ꯃꯌꯥꯝ, ꯑꯩꯈꯣꯏ ꯁꯤꯡꯖꯃꯩ 3ꯁꯤꯒꯤ ꯑꯣꯐꯤꯁꯇ ꯂꯥꯛꯄꯤꯔꯤꯕꯁꯤ ꯑꯩꯈꯣꯏꯅ ꯆꯍꯤ 2ꯒꯤ ꯃꯃꯥꯡꯗ ꯎꯅꯈꯤꯕ ꯑꯩꯈꯣꯏ ꯊꯤꯅꯨꯡꯒꯩꯗꯒꯤ ꯏꯌꯥꯝꯕ ꯑꯣꯏꯅꯥꯝ ꯕꯣꯕꯣꯅꯤ꯫ ꯁꯤꯡꯖꯃꯩ 3ꯁꯤꯒꯤꯗ ꯉꯁꯤꯁꯦ ꯁꯤꯡꯖꯃꯩ 3ꯁꯤꯒꯤ ꯈꯨꯗꯣꯜ ꯑꯃ ꯇꯧꯕꯤꯅꯤ ꯍꯥꯏꯅ ꯂꯥꯛꯄꯤꯕꯅꯤꯀꯣ꯫ ꯈꯨꯗꯣꯜꯁꯤ ꯏꯌꯥꯝꯕꯅ ꯁꯤꯡꯖꯃꯩ 3ꯁꯤꯒꯤꯗꯃꯛꯇ ꯃꯇꯝ ꯆꯪꯅ ꯁꯦꯝꯕꯤꯕ ꯈꯨꯗꯣꯜꯅꯤ꯫ ꯑꯍꯥꯟꯕꯃꯛꯇꯗ ꯈꯨꯗꯣꯜꯁꯦ ꯑꯝꯇꯪ ꯌꯦꯡꯃꯤꯟꯅꯁꯦ꯫ ꯑꯗꯣ ꯏꯌꯥꯝꯕ, ꯑꯝꯇꯪ ꯃꯌꯥꯝꯗ ꯎꯠꯄꯤꯌꯨꯅꯦ, ꯁꯤꯡꯖꯃꯩ 3ꯁꯤꯒꯤꯗꯃꯛꯇ ꯁꯦꯝꯕꯤꯔꯤꯕ ꯈꯨꯗꯣꯜꯗꯣ ꯀꯔꯝꯕꯅꯣ? ꯁꯤꯁꯤꯅꯤ꯫ ꯌꯥꯝ ꯄꯣꯁ ꯇꯥꯔꯦ꯫ ꯁꯤꯁꯦ ꯏꯌꯥꯝꯕ, ꯃꯅꯤꯡ ꯃꯃꯥꯡ ꯌꯦꯡꯍꯟꯕꯤꯔꯛꯑꯣ꯫ ꯁꯤꯡꯖꯃꯩ 3ꯁꯤ ꯊꯥꯔꯦꯀꯣ꯫ ꯑꯗꯨꯒ ꯁꯣꯝ ꯅꯥꯀꯟꯗꯁꯨ ꯑꯍꯣꯕ ꯑꯃ꯫ ꯀꯃꯥꯏꯅ ꯇꯧꯕꯅꯣ ꯏꯌꯥꯝꯕ? ꯑꯍꯣꯕ ꯑꯃꯁꯨ ꯌꯥꯎꯋꯦ, ꯍꯣꯗꯕ ꯑꯃꯁꯨ ꯌꯥꯎꯋꯦ꯫ ꯀꯃꯥꯏꯅ ꯇꯧꯕꯅꯣ? ꯑꯩꯈꯣꯏꯒꯤ ꯁꯤꯒꯤ ꯂꯩꯔꯤꯕ ꯃꯌꯦꯛ ꯑꯆꯧꯕꯁꯦ, ꯃꯁꯤ ꯑꯁꯤꯗꯒꯤ ꯂꯧꯊꯣꯛꯄꯅꯤ꯫ ꯑꯣ, ꯆꯞ ꯆꯥꯅ? ꯆꯞ ꯆꯥꯅ꯫ ꯍꯥꯏꯔꯤꯕ ꯑꯁꯤ ꯃꯩꯇꯩ ꯃꯌꯦꯛꯇꯁꯨ ꯂꯩꯔꯤꯕ ꯃꯌꯦꯛ꯫ ꯃꯩꯇꯩ ꯃꯌꯦꯛꯁꯦ ꯌꯥꯝ ꯀꯨꯞꯄꯦ ꯍꯥꯏꯕ꯫ ꯀꯨꯞꯄꯤꯕ ꯃꯌꯦꯛꯁꯤꯁꯨ ꯑꯗꯨꯝ ꯀꯣꯠꯄ ꯉꯝꯃꯤꯅꯦꯕ, ꯅꯠꯇ꯭ꯔꯥ? ꯍꯣꯏ, ꯍꯣꯏ꯫ ꯑꯁꯤꯒꯤ ꯃꯌꯦꯛꯁꯤꯡꯁꯦ ꯍꯥꯏꯔꯤꯕ ꯑꯁꯤꯗꯩꯗ ꯅꯥꯀꯟꯁꯤꯗ ꯂꯩꯔꯤꯁꯤꯗꯒꯤ ꯂꯣꯏꯅ ꯂꯧꯊꯣꯛꯑꯕ ꯃꯇꯨꯡꯗ ꯑꯅꯤ ꯊꯣꯛꯅ ꯑꯩꯅ ꯁꯦꯝꯖꯕꯅꯦ꯫ ꯍꯣꯏ꯫ ꯌꯥꯝ ꯄꯣꯁ ꯇꯥꯅ, ꯃꯑꯣꯡ ꯇꯥꯅ ꯁꯦꯝꯃꯦ꯫ ꯑꯗꯣ ꯑꯇꯣꯞꯄ ꯍꯥꯏꯗꯤ ꯀꯝꯄꯅꯤꯒꯤ ꯂꯣꯒꯣ ꯀꯣ, ꯗꯨꯀꯥꯟꯒꯤ ꯂꯣꯒꯣꯒꯨꯝꯕ, ꯑꯗꯩꯗꯤ ꯃꯤ ꯃꯃꯤꯡꯒꯨꯝꯕ ꯍꯛꯄ ꯈꯣꯠꯄꯒꯁꯦ ꯌꯥꯝ ꯂꯥꯏꯅ ꯌꯥꯔꯦꯅꯦ ꯍꯧꯖꯤꯛꯇꯤ꯫ ꯌꯥꯔꯦ꯫ ꯀꯅꯥꯒꯨꯝꯕꯒꯤ ꯑꯗꯨꯝ ꯑꯣꯔꯗꯔ ꯇꯧꯕꯤꯔꯛꯄ ꯌꯥꯎꯋꯦ, ꯑꯩꯈꯣꯏꯒꯤ ꯂꯨꯍꯣꯡꯕꯒꯨꯝꯕꯗꯀꯣ꯫ ꯑꯩꯒꯤ ꯁꯨꯃꯥꯏꯅ ꯇꯧꯅ ꯕꯣꯔ ꯃꯃꯤꯡꯒ ꯍꯛꯄꯒꯁꯨ ꯌꯥꯔꯦꯗꯅ? ꯂꯣꯏꯅ ꯍꯛꯏ꯫ ꯕꯣꯔ ꯀꯩꯅꯥꯒꯤ ꯃꯃꯤꯡ ꯊꯥꯕꯤꯌꯨ, ꯑꯗꯨꯒ ꯂꯩꯁꯤꯃ ꯅꯥꯀꯟꯗ ꯁꯨꯃꯥꯏꯅ ꯍꯥꯞꯄꯤꯌꯨ ꯀꯥꯏꯅ ꯑꯗꯨꯝ ꯍꯥꯏꯔꯛꯄ, ꯃꯈꯣꯏꯒꯤ ꯑꯄꯥꯝꯕꯗꯣ ꯑꯗꯨꯝ ꯍꯛꯄ ꯈꯣꯠꯄ ꯂꯣꯏꯅ ꯑꯗꯨꯝ ꯌꯥꯔꯦ꯫ ꯍꯣꯏ꯫ ꯑꯗꯣ ꯏꯌꯥꯝꯕ, ꯁꯤꯒꯤ ꯂꯣꯒꯣꯁꯦ, ꯁꯝꯅ ꯍꯥꯏꯔꯕꯗ ꯁꯤꯡꯖꯃꯩ 360ꯒꯤꯁꯦ, ꯁꯤꯁꯤꯃꯁꯨ ꯂꯩꯔꯦ, ꯍꯛꯄ ꯈꯣꯠꯄꯁꯦ ꯌꯥꯝ ꯀꯨꯞꯅ ꯇꯧꯋꯦ, ꯑꯗꯨꯒ ꯁꯤꯡꯖꯃꯩꯁꯤꯁꯨ ꯄꯤꯛꯄꯅꯦꯕ꯫ ꯁꯤꯗꯒꯤ ꯍꯦꯟꯅ ꯈꯔ ꯀꯨꯞꯄꯁꯦ ꯃꯩꯇꯩ ꯃꯌꯦꯛꯁꯤꯅꯦꯕ꯫ ꯁꯤ ꯃꯌꯥꯝꯁꯦ ꯀꯨꯞꯄꯁꯦ ꯍꯛꯅꯕ ꯍꯣꯠꯅꯕ ꯃꯇꯝꯗ ꯈꯨꯠꯂꯥꯏꯒꯤ ꯃꯇꯦꯡꯕꯨꯗꯤ ꯂꯧꯔꯤꯅꯤꯀꯣ꯫ ꯑꯗꯣ ꯀꯌꯥꯝ ꯀꯨꯏꯅꯒꯗꯤ ꯆꯪꯒꯦ? ꯏꯌꯥꯝꯕꯗꯤ ꯈꯨꯠꯁꯥ ꯍꯩꯕꯅꯤꯅ ꯊꯨꯅꯕꯨꯗꯤ ꯂꯣꯏꯔꯝꯗꯧꯗꯤ ꯃꯥꯜꯂꯦ꯫ ꯀꯌꯥꯝ ꯀꯨꯏ ꯆꯪꯉꯤ? ꯍꯧꯖꯤꯛꯁꯦ, ꯄꯨꯔꯥ ꯁꯦꯝꯕꯗꯒꯤ ꯍꯧꯔꯒ ꯐꯤꯅꯤꯁꯤꯡ ꯄꯤꯕ ꯐꯥꯎꯕꯒꯤ ꯍꯥꯏꯇꯥꯔꯦ꯫ ꯐꯤꯅꯤꯁꯤꯡ ꯐꯥꯎꯕꯗ ꯑꯗꯨꯝ ꯅꯣꯡꯃꯒꯤ ꯃꯇꯝꯗꯤ ꯑꯗꯨꯝ ꯆꯪꯉꯦ꯫ ꯑꯗꯨꯕꯨ ꯃꯌꯦꯛ ꯌꯥꯝꯕꯒꯤ ꯃꯈꯥ ꯈꯔꯗꯤ ꯄꯣꯜꯂꯦ꯫ ꯍꯣꯏ꯫ ꯃꯌꯦꯛ ꯌꯥꯝꯃꯤꯕꯩ ꯃꯇꯝ ꯌꯥꯝ ꯆꯪꯕ ꯍꯦꯜꯂꯤ꯫ ꯑꯗꯨꯒ ꯃꯌꯦꯛꯁꯤꯅ ꯌꯥꯝꯗꯕ, ꯌꯥꯝ ꯆꯥꯎꯅ ꯆꯥꯎꯅ ꯊꯥꯒꯗꯕ ꯋꯥꯔꯗ ꯑꯣꯏꯔꯒꯗꯤ ꯌꯥꯝꯅ ꯆꯪꯗꯦ꯫ ꯑꯗꯣ ꯏꯌꯥꯝꯕꯅ ꯁꯤꯡꯖꯃꯩ 360ꯒꯤꯗꯃꯛꯇ ꯁꯤꯒꯤ ꯑꯩꯈꯣꯏꯒꯤ ꯀꯩ ꯍꯥꯏꯅꯤ, ꯈꯨꯗꯣꯜꯁꯦ ꯄꯤꯅꯤ ꯍꯥꯏꯗꯅ ꯁꯤꯡꯖꯃꯩ 360 ꯂꯥꯛꯄꯤꯔꯤꯁꯦ, ꯀꯔꯤꯒꯤꯗꯃꯛꯇꯅꯣ ꯑꯩꯈꯣꯏꯗꯤ ꯃꯇꯝ ꯁꯥꯡꯅ ꯏꯌꯥꯝꯕꯁꯦ ꯊꯤꯅꯨꯡꯒꯩꯗ ꯏꯌꯥꯝꯕꯁꯦ ꯅꯝꯕꯔ ꯃꯥꯡꯈ꯭ꯔꯦ ꯍꯥꯏꯗꯅ ꯑꯩꯅꯁꯨ ꯈꯟꯖꯔ ꯂꯩꯔꯝꯃꯤꯅꯦꯕ꯫ ꯉꯁꯤꯁꯦ ꯌꯥꯝ ꯊꯥꯖꯗꯅ 683ꯗ ꯈꯨꯗꯣꯜꯄꯣꯠ ꯑꯃ ꯄꯤꯅꯤ ꯍꯥꯏꯅ ꯁꯤꯗ ꯂꯩꯔꯤꯕ ꯄꯣꯠ ꯃꯌꯥꯝꯁꯤꯗꯤ ꯏꯌꯥꯝꯕꯅꯁꯨ ꯍꯥꯟꯅ ꯍꯥꯏꯗꯤ ꯑꯩꯉꯣꯟꯗ ꯁꯤ ꯄꯣꯠꯈꯩꯁꯦ ꯎꯠꯂꯔꯕ ꯅꯠꯇꯦꯕꯀꯣ꯫ ꯏꯌꯥꯝꯕꯒꯤ ꯒꯥꯔꯤꯗ ꯌꯥꯎ ꯂꯩꯔꯝꯕꯗꯨꯗ ꯑꯦ ꯁꯤꯗꯤ ꯄꯨꯔꯛꯑꯕꯅꯤꯅ ꯃꯌꯥꯝꯗ ꯎꯠꯂꯁꯤ ꯍꯥꯏꯅ ꯑꯩꯅ ꯏꯌꯥꯝꯕꯗꯩ ꯆꯤꯡꯊꯣꯛꯑꯒ ꯎꯠꯄꯅꯦꯕ ꯉꯁꯤꯒꯤ ꯅꯨꯃꯤꯠꯁꯤꯃꯗꯤ꯫ ꯀꯔꯤ ꯋꯥꯈꯜꯂꯣꯟꯗꯒꯤꯅꯣ ꯏꯌꯥꯝꯕ 683ꯗ ꯑꯁꯨꯝꯅ ꯈꯨꯗꯣꯜꯄꯣꯠ ꯄꯤꯒꯦ ꯍꯥꯏꯅ ꯈꯟꯕꯤꯗꯨꯅ ꯂꯥꯛꯄꯤꯔꯤꯁꯦ ꯈꯤꯇꯪ ꯊꯝꯕꯤꯌꯨ꯫ ꯆꯍꯤ 2ꯃꯨꯛꯀꯤ ꯃꯃꯥꯡꯗ ꯑꯩꯈꯣꯏ ꯁꯤꯡꯖꯃꯩ 360ꯗ ꯀꯟꯇꯦꯛ ꯇꯧꯖꯔꯒ ꯑꯩꯒꯤ ꯕꯨꯀꯨꯜ ꯙꯨꯞ ꯃꯆꯩ ꯈꯥꯏꯅꯅꯕ ꯑꯒꯔꯕꯇꯤ ꯀꯇꯤꯡ ꯃꯦꯆꯤꯟ ꯑꯃꯈꯛꯀꯤ ꯃꯇꯥꯡꯗ ꯑꯩꯈꯣꯏ ꯀꯩꯅꯣꯗ ꯂꯥꯏꯚ ꯊꯥꯕꯤꯈꯤꯕ ꯍꯥꯏꯇꯥꯔꯦꯀꯣ꯫ ꯍꯣꯏ꯫ ꯃꯗꯨꯅ ꯑꯩꯅ ꯇꯧꯕꯤꯔꯝꯕꯗꯨꯒꯤ ꯇꯧꯕꯤꯃꯟ ꯑꯣꯏꯅ ꯑꯩ ꯑꯃꯨꯛꯇꯪꯗꯤ ꯀꯔꯤꯒꯨꯝꯕ ꯈꯨꯗꯣꯜ ꯑꯃꯇꯪꯗꯤ ꯑꯩ ꯇꯝꯒꯦ ꯍꯥꯏꯕꯒꯤ ꯋꯥꯈꯜꯁꯤ ꯃꯇꯝꯗꯨꯗꯒꯤ ꯍꯧꯅ ꯁꯨꯝ ꯈꯜꯂꯒ ꯂꯩꯈꯤꯕ꯫ ꯑꯗꯨꯅ ꯃꯔꯝ ꯑꯣꯏꯔꯒ ꯍꯟꯗꯛ ꯑꯩꯅ ꯆꯪꯁꯤꯟꯖꯔꯤꯕ ꯑꯩꯈꯣꯏꯒꯤ ꯋꯨꯗꯦꯟ ꯀ꯭ꯔꯥꯐ ꯑꯃꯗꯤ ꯑꯩꯈꯣꯏꯒꯤ ꯕꯝꯕꯨ ꯀ꯭ꯔꯥꯐꯀꯤ ꯁꯤꯒꯤ ꯊꯕꯛꯁꯤ ꯄꯥꯏꯔꯛꯄ ꯀꯥꯟꯗ ꯑꯩ ꯑꯃꯨꯛꯇꯪꯗꯤ ꯀꯔꯤꯒꯨꯝꯕ ꯑꯃꯇꯪꯗꯤ ꯑꯩ ꯄꯤꯗꯕ ꯌꯥꯗꯦ ꯍꯥꯏꯗꯅ ꯋꯥꯈꯜꯁꯤꯗ ꯃꯨꯟꯅ ꯈꯜꯂ ꯀꯥꯟꯗ ꯀꯔꯤ ꯄꯤꯕ ꯌꯥꯒꯗꯒꯦ ꯈꯟꯕꯗ ꯂꯣꯒꯣꯁꯤ ꯑꯣꯏꯅ ꯑꯩ ꯁꯦꯂꯦꯛꯁꯟ ꯇꯧꯔ ꯀꯥꯟꯗ ꯂꯣꯒꯣꯁꯤ ꯑꯣꯏꯅ ꯁꯦꯝꯖꯕꯅꯤ꯫ ꯃꯅꯤꯄꯨꯔꯗ ꯂꯩꯔꯤꯕ ꯃꯌꯥꯝꯁꯤꯒꯤ ꯑꯗꯨꯝ ꯎꯅ ꯁꯥꯕ ꯂꯣꯒꯣꯁꯦ ꯑꯗꯨꯝ ꯏꯔꯥꯏ ꯂꯥꯏꯅ ꯑꯗꯨꯝ ꯍꯛꯄ ꯌꯥꯔꯦ ꯅꯠꯇ꯭ꯔꯅꯦ? ꯌꯥꯔꯦ꯫ ꯏꯌꯥꯝꯕ ꯐꯔꯦ, ꯀꯅꯥꯒꯨꯝꯕ ꯑꯃꯅ ꯁꯤꯒꯤ ꯁꯤꯡꯖꯃꯩ 360ꯒꯤ ꯂꯣꯒꯣ ꯁꯤꯒꯨꯝꯕ ꯍꯥꯏꯇꯥꯔꯦ, ꯃꯥꯒꯤ ꯗꯨꯀꯥꯟꯒꯤ ꯅꯠꯇ꯭ꯔꯒ ꯀꯝꯄꯅꯤꯒꯤ ꯂꯣꯒꯣꯗꯣ ꯅꯠꯇ꯭ꯔꯒ ꯃꯃꯤꯡ ꯍꯛꯄ ꯈꯣꯠꯄ ꯇꯧꯕꯁꯦ, ꯁꯤꯒꯤ ꯑꯣꯏꯇꯥꯔꯗꯤ ꯃꯃꯜꯁꯦ ꯀꯌꯥꯗꯒꯤ ꯍꯧꯔꯒ ꯀꯌꯥ ꯐꯥꯎꯕꯒꯗꯒꯤ ꯑꯣꯏꯕ ꯌꯥꯏ? ꯍꯥꯏꯗꯤ ꯀꯥꯞꯃꯨꯛꯀꯤ ꯃꯌꯥꯒꯤ ꯑꯄꯥꯛꯄꯅꯤꯀꯣ ꯑꯣꯏꯔꯤꯁꯦ꯫ ꯍꯣꯏ, ꯍꯣꯏ꯫ ꯃꯃꯜꯁꯦ ꯀꯌꯥꯗꯒꯤ ꯀꯌꯥꯐꯥꯎ ꯑꯣꯏꯕꯒꯗꯤ ꯌꯥꯏ? ꯆꯥꯎꯔꯥꯛꯄ꯫ ꯇꯧꯕꯇꯕꯨ ꯃꯁꯤꯗꯩꯗ ꯃꯃꯜꯁꯤ ꯑꯔꯦꯞꯄ ꯑꯃꯗꯤ ꯁꯤꯅꯤ ꯍꯥꯏꯕꯗꯤ ꯂꯩꯔꯔꯣꯏ꯫ ꯆꯥꯎꯔꯥꯛꯄ ꯑꯃꯇꯪꯗꯤ ꯑꯩ ꯍꯥꯏꯖꯒꯦ꯫ 1600, 1700 ꯁ꯭ꯋꯥꯏꯋꯥꯏꯁꯤꯗꯒꯤ ꯑꯗꯨꯝ ꯂꯩꯒꯅꯤ꯫ ꯍꯥꯏꯗꯤ ꯐꯤꯅꯤꯁꯤꯡ ꯌꯥꯎꯕꯒꯤ ꯄꯨꯂꯞ? ꯄꯨꯂꯞ ꯀꯝꯄ꯭ꯂꯤꯠ ꯑꯣꯏꯔꯀꯥꯟꯗ ꯑꯩꯈꯣꯏꯅ ꯃꯣꯏꯗ ꯌꯥꯔꯦ ꯍꯦꯟꯅ ꯁꯨꯃꯥꯏꯅ ꯑꯩꯅ ꯉꯁꯤ ꯊꯤꯟꯖꯔꯛꯏꯕ ꯁꯨꯃꯥꯏꯅ ꯁꯦꯝꯕ ꯂꯣꯏꯔꯕ ꯃꯇꯨꯡ ꯐꯥꯎꯕ ꯀꯣ ꯄꯤꯕ ꯌꯥꯕꯗ꯫ ꯑꯗꯨꯒ ꯁꯤꯕꯨ ꯃꯌꯦꯛ ꯈꯔ ꯆꯪꯕꯒꯤ ꯃꯈꯥꯁꯨ ꯈꯔ ꯄꯣꯜꯂꯦ ꯍꯥꯏꯇꯥꯔꯦ꯫ ꯍꯣꯏ, ꯍꯣꯏ, ꯍꯣꯏ꯫ ꯃꯥꯅ ꯆꯪꯉꯛꯄꯗꯨꯒꯤ ꯃꯇꯨꯡ ꯏꯟꯅ ꯃꯥꯅ ꯗꯤꯖꯥꯏꯟ ꯍꯥꯞꯅꯤꯡꯕ ꯀꯩꯗꯧꯅꯤꯡꯕ ꯂꯥꯛꯇꯥꯔꯒꯗꯤ ꯈꯔ ꯈꯖꯤꯛ ꯍꯦꯟꯗꯣꯛ ꯍꯦꯟꯖꯤꯟ ꯈꯔꯗꯤ ꯑꯗꯨꯝ ꯂꯩꯒꯅꯤ꯫ ꯃꯥꯒꯤ ꯑꯗꯣ ꯌꯥꯝ ꯅꯨꯡꯉꯥꯏꯖꯔꯦ ꯏꯌꯥꯝꯕꯅ ꯄꯤꯕꯤꯔꯤꯕ ꯈꯨꯗꯣꯜꯁꯦ ꯃꯌꯥꯝ ꯃꯃꯥꯡꯗ ꯑꯩ ꯍꯔꯥꯎ ꯇꯌꯥꯝꯅ ꯂꯧꯁꯤꯟꯖꯒꯦ꯫ ꯈꯨꯠ ꯑꯃꯗꯤ ꯐꯣꯟ ꯄꯥꯏꯕꯅꯤꯅ ꯅꯨꯡꯉꯥꯏꯇ꯭ꯔꯦ꯫ ꯍꯣꯏ, ꯍꯣꯏ꯫ ꯁꯤꯁꯤꯃ ꯃꯌꯥꯝ ꯁꯤꯡꯖꯃꯩ 360ꯅ ꯃꯌꯥꯝꯒꯤꯗꯃꯛ ꯑꯩꯈꯣꯏ ꯃꯇꯦꯡ ꯄꯥꯡꯖꯕ, ꯑꯗꯨꯒ ꯏꯌꯥꯝꯕ ꯍꯣꯏꯒꯨꯝꯕ ꯀꯌꯥ ꯑꯃ ꯄ꯭ꯔꯣꯃꯣꯠ ꯇꯧꯕꯤꯕꯒꯤ, ꯀꯩ ꯍꯥꯏꯅꯤ, ꯈꯨꯗꯣꯜꯄꯣꯠ ꯍꯥꯏꯇꯥꯔꯦ꯫ ꯑꯩꯅ ꯏꯌꯥꯝꯕꯗꯗꯤ ꯀꯩꯁꯨ ꯍꯥꯏꯈꯤꯕꯗꯤ ꯂꯩꯇꯦ, ꯑꯗꯣ ꯌꯥꯝ ꯃꯇꯝ ꯆꯪꯅ ꯌꯥꯝ ꯐꯖꯅ ꯁꯦꯝꯕꯤꯔꯛꯄꯒꯤ ꯑꯗꯨꯃꯛ ꯁꯤꯡꯖꯃꯩ 360 ꯃꯥꯏꯀꯩꯗꯒꯤ ꯍꯔꯥꯎ ꯇꯌꯥꯝꯅ ꯏꯌꯥꯝꯕꯅ ꯄꯤꯕꯤꯔꯤꯕ ꯈꯨꯗꯣꯜꯄꯣꯠ ꯑꯁꯤꯕꯨ ꯂꯧꯁꯤꯟꯖꯔꯤ꯫ ꯏꯌꯥꯝꯕ, ꯁꯤ ꯉꯥꯏꯍꯥꯛꯇꯪ ꯊꯝꯖꯒꯦꯀꯣ꯫ ꯑꯗꯣ ꯏꯌꯥꯝꯕ, ꯂꯥꯛꯄꯤꯔꯤꯉꯩ ꯃꯅꯨꯡꯁꯤꯗ ꯑꯩꯈꯣꯏꯅꯁꯨ ꯍꯥꯏꯖꯕꯒꯤ ꯃꯇꯨꯡ ꯏꯟꯅ ꯏꯌꯥꯝꯕꯒꯤ ꯒꯥꯔꯤꯗꯁꯨ ꯁꯤꯗ ꯂꯩꯔꯤꯕ ꯁꯟꯗꯣꯛꯂꯤꯕ ꯄꯣꯠ ꯆꯩꯁꯤꯡꯁꯤ ꯄꯤꯛ ꯊꯟꯅ ꯌꯥꯎꯗꯨꯅ ꯂꯩꯕ ꯊꯦꯡꯅꯖꯕꯁꯤꯗ, ꯂꯥꯛꯏꯉꯩ ꯃꯅꯨꯡꯁꯤꯗ ꯃꯌꯥꯝꯗ ꯑꯝꯇꯪ ꯎꯍꯟꯁꯤ ꯍꯥꯏꯗꯅ ꯏꯌꯥꯝꯕꯅꯁꯨ, ꯑꯩꯈꯣꯏꯅꯁꯨ ꯍꯥꯏꯖꯔꯨꯕꯗ ꯏꯌꯥꯝꯕꯅꯁꯨ ꯍꯔꯥꯎ ꯍꯔꯥꯎꯅ ꯃꯊꯛ ꯐꯥꯎꯕ ꯄꯣꯠꯁꯦ ꯄꯨꯈꯠꯄꯤꯔꯛꯑꯒ, ꯃꯌꯥꯝꯗ ꯎꯠꯃꯤꯟꯅꯁꯤ ꯍꯥꯏꯅ ꯌꯥꯕꯤꯔꯛꯑꯦ꯫ ꯑꯗꯣ ꯏꯌꯥꯝꯕ, ꯈꯤꯇꯪ ꯎꯠꯃꯤꯟꯅꯁꯤꯅꯦ ꯃꯌꯥꯝꯅ꯫ ꯁꯝꯅ ꯍꯥꯏꯔꯕꯗ ꯇ꯭ꯔꯦꯒꯁꯦ ꯂꯨꯄꯥ ꯀꯌꯥ ꯄꯤꯕꯅꯣ, ꯈꯥꯕꯩꯒꯁꯦ ꯀꯌꯥ ꯄꯤꯕꯅꯣ, ꯑꯗꯩꯗꯤ ꯇꯦꯕꯜ ꯂꯦꯝꯒꯁꯦ ꯀꯌꯥ ꯄꯤꯕꯅꯣ ꯀꯥꯏ ꯁꯨꯝ ꯍꯪꯅꯔꯛꯑꯦꯕꯀꯣ ꯃꯊꯪ ꯃꯊꯪ꯫ ꯍꯣꯏ, ꯍꯣꯏ꯫ ꯁꯤꯒꯤ ꯃꯇꯥꯡꯗ ꯃꯃꯜ ꯁꯨꯝ ꯍꯥꯏꯔ ꯍꯥꯏꯔ ꯁꯨꯝ ꯃꯊꯪ ꯃꯊꯪ ꯁꯨꯝ ꯂꯥꯛꯁꯤꯅꯦ꯫ ꯍꯣꯏ꯫ ꯍꯧꯖꯤꯛ ꯑꯁꯣꯝꯗꯒꯤ ꯁꯨꯝ ꯍꯧꯔꯛꯑꯁꯤꯔ, ꯂꯥꯏꯠꯁꯤꯗꯒꯤ ꯌꯥꯏ, ꯌꯥꯏ, ꯍꯧꯔꯛꯑꯁꯤꯀꯣ꯫ ꯂꯥꯏꯠꯁꯤꯗꯒꯤ ꯍꯧꯔꯁꯦ꯫ ꯑꯩꯈꯣꯏꯒꯤ ꯕꯝꯕꯨ ꯂꯥꯏꯠ ꯑꯍꯥꯟꯕꯒꯤꯁꯦ, ꯁꯤꯁꯦ ꯂꯨꯄꯥ 700ꯃꯨꯛ ꯑꯗꯨꯃꯥꯏꯅ ꯂꯩꯒꯅꯤ꯫ Bamboo light. ꯑꯗꯣ ꯃꯃꯤꯡꯒ ꯍꯥꯞꯄꯒ ꯑꯗꯨꯝ ꯍꯛꯄ ꯌꯥꯗꯣꯏꯅꯤꯀꯣ? ꯁꯤꯒꯤꯗꯤ ꯁꯤꯔꯣꯏ ꯂꯤꯂꯤ ꯏꯟ ꯃꯅꯤꯄꯨꯔ꯫ ꯃꯅꯤꯄꯨꯔ꯫ ꯁꯤꯔꯣꯏ ꯂꯤꯂꯤꯒꯤ ꯊꯤꯝꯗ ꯁꯥꯖꯕ꯫ ꯍꯣꯏ꯫ ꯇꯧꯕꯗ, ꯑꯗꯒꯤ ꯑꯃꯨꯛ ꯃꯊꯪꯁꯦ ꯑꯃꯨꯛ ꯂꯨꯄꯥ 550, 600ꯀꯨꯝꯕꯀꯤ ꯑꯗꯨꯃꯥꯏꯅ ꯂꯩꯒꯅꯤ꯫ ꯍꯣꯏ, ꯑꯗꯣ ꯁꯤ ꯑꯣꯐꯔ ꯔꯦꯠꯇ ꯂꯥꯛꯑꯦ, 850 ꯍꯥꯟꯅ ꯊꯥꯔꯝꯕ꯫ ꯃꯁꯤꯅ ꯃꯇꯝꯗꯨꯒꯤ ꯑꯣꯏꯕ ꯀꯩꯅꯣ ꯃꯇꯝꯗꯨꯒꯤ ꯑꯣꯏꯔꯦꯀꯣ꯫ ꯑꯣꯐꯔꯗꯣ ꯂꯩꯔꯦ꯫ ꯍꯧꯖꯤꯛ ꯑꯣꯐꯔꯒ ꯂꯣꯏꯅꯅ ꯑꯃꯨꯛ ꯄꯤꯔꯛꯏꯅꯦꯕꯀꯣ꯫ ꯂꯥꯛꯄ꯫ ꯀꯩꯒꯤꯅꯣꯗ ꯍꯧꯖꯤꯛꯀꯤ ꯃꯌꯥꯝꯁꯦ ꯂꯣꯏ ꯋꯥꯅꯩꯗꯅꯀꯣ꯫ ꯂꯣꯏ ꯋꯥꯅꯕꯒꯤ ꯑꯣꯐꯔ꯫ ꯑꯗꯒꯤ ꯃꯣꯏꯁꯦ 1100, 1200 ꯑꯗꯨꯃꯥꯏꯅ ꯌꯧꯋꯦ꯫ ꯑꯣꯀꯦ꯫ ꯃꯣꯏꯁꯤꯅ꯫ ꯑꯗꯣ ꯐꯃꯨꯡꯒꯤ ꯅꯥꯀꯟꯗꯒ ꯈꯤꯟꯕ, ꯑꯗꯩ ꯇꯦꯕꯜ ꯇꯣꯞꯀꯤ ꯅꯥꯀꯟꯗꯒ ꯈꯤꯜꯂꯒ ꯌꯥꯝ ꯐꯖꯕ, ꯌꯥꯝ ꯏꯪꯕ ꯂꯥꯏꯠ ꯑꯃ, ꯏꯃꯨꯡ ꯃꯅꯨꯡꯗ ꯑꯦꯝꯕꯤꯌꯟꯁ ꯌꯥꯝ ꯐꯖꯕ ꯑꯃ꯫ ꯀꯂꯔꯗꯨꯗꯤ ꯕꯜꯕ ꯍꯥꯞꯄꯗꯨꯒꯤ ꯃꯇꯨꯡ ꯏꯜꯂꯦ꯫ ꯁꯤꯗ ꯕ꯭ꯂꯨ, ꯑꯩꯈꯣꯏꯒꯤ ꯑꯣꯔꯦꯟꯖ ꯀꯂꯔ ꯊꯣꯛꯏꯕ ꯕꯜꯕꯁꯦ ꯀꯔꯤꯒꯨꯝꯕ ꯔꯦꯗ ꯍꯥꯞꯇꯥꯔꯦ, ꯔꯦꯗ ꯀꯂꯔ ꯊꯣꯛꯑꯅꯤ꯫ ꯃꯥꯅꯦ, ꯃꯥꯅꯦ꯫ ꯍꯧꯖꯤꯛꯀꯥꯟꯗꯤ ꯏꯌꯥꯝꯕ ꯕꯜꯕꯁꯤꯗꯤ ꯃꯄꯥꯟ ꯅꯥꯏꯗ꯭ꯔꯦ꯫ ꯅꯥꯏꯗ꯭ꯔꯦ꯫ RGB colour ꯍꯥꯏꯔꯦ, ꯒ꯭ꯔꯤꯟ, ꯆꯨꯝꯃꯦ, ꯕ꯭ꯂꯨ, ꯆꯨꯝꯃꯦ꯫ ꯃꯈꯜ ꯃꯈꯜ ꯊꯣꯛꯄ ꯃꯌꯥꯝꯁꯨ ꯂꯩꯔꯦ꯫ ꯑꯗꯨ ꯍꯥꯞꯄꯤꯈꯩ ꯂꯣꯏ ꯐꯖꯕꯅꯦꯕ꯫ ꯍꯣꯏ꯫ ꯇꯧꯕꯇꯕꯨ ꯀꯁꯇꯃꯥꯏꯁ ꯑꯣꯏꯕ, ꯃꯥꯏ ꯃꯥꯏ ꯃꯤꯡꯗ ꯍꯥꯞꯆꯤꯜꯂꯒ ꯍꯛꯑꯒ ꯂꯩꯔꯣꯡꯒ ꯌꯦꯛꯇꯅ ꯈꯣꯠꯇꯅ ꯐꯖ ꯐꯖꯕ ꯗꯤꯖꯥꯏꯟꯁꯤꯡꯗꯣ ꯂꯣꯏꯅꯃꯛ ꯏꯌꯥꯝꯕꯒꯤ ꯈꯨꯠꯁꯤꯗꯗꯤ ꯂꯣꯏꯅꯃꯛ, ꯍꯥꯏꯗꯤ, ꯁꯦꯝꯕ ꯁꯥꯕ ꯂꯣꯏ ꯍꯩꯔꯦ꯫ ꯑꯥꯏꯗꯤꯌꯥꯗꯨꯗꯪ ꯄꯤꯔꯛꯑꯣ, ꯁꯦꯝꯃꯒꯦ, ꯁꯥꯔꯒꯦ ꯍꯥꯏꯕꯅꯤ꯫ ꯃꯥꯅꯦ, ꯃꯥꯅꯦ, ꯃꯥꯅꯦ꯫ ꯏꯌꯥꯝꯕ, ꯈꯨꯠ ꯁꯥ ꯁꯦꯝꯕ ꯁꯥꯕꯒꯤ ꯊꯕꯛꯁꯦ ꯁꯝꯅ ꯍꯥꯏꯔꯕꯗ ꯏꯌꯥꯝꯕꯅ ꯄꯥꯏꯕꯤꯔꯤꯕ ꯃꯌꯥꯝꯁꯦ, ꯑꯩꯈꯣꯏ ꯃꯃꯜꯁꯨ ꯁꯨꯝ ꯂꯥꯛꯆꯒꯦꯀꯣ꯫ ꯑꯗꯣ ꯃꯌꯥꯝꯅ ꯌꯥꯝ ꯇꯣꯏꯅ ꯍꯪꯕ ꯇ꯭ꯔꯦꯁꯦ ꯌꯥꯝ ꯍꯪꯉꯦ꯫ ꯇ꯭ꯔꯦꯁꯤꯒꯤ ꯃꯃꯜꯁꯤꯡꯁꯦ ꯍꯥꯟꯅ ꯑꯝꯇ ꯍꯥꯏꯁꯦ꯫ ꯇ꯭ꯔꯦꯁꯦ ꯁꯤꯗꯒꯤ ꯍꯥꯟꯅ ꯍꯧꯁꯦ꯫ ꯐꯨꯜ ꯇ꯭ꯔꯦ ꯁꯤꯁꯦ, ꯑꯁꯤꯁꯤꯃ ꯑꯩꯈꯣꯏ ꯀꯩꯅꯣꯒꯨꯝꯕꯗ ꯂꯩꯒꯅꯤ, ꯂꯨꯄꯥ 650ꯒꯨꯝꯕ ꯑꯗꯨꯃꯥꯏꯅ ꯂꯩꯒꯅꯤ꯫ 650꯫ ꯑꯗꯣ ꯀꯔꯤ ꯀꯔꯤꯅꯅꯣ ꯁꯤꯒꯤ ꯄꯣꯠ ꯁꯥꯏꯁꯦ? ꯎꯅꯔꯥ, ꯕꯦꯝꯕꯨ ꯑꯌꯥꯝꯕꯅ ꯑꯣꯏꯕ꯭ꯔꯥ? ꯕꯦꯝꯕꯨ ꯉꯥꯛꯇꯅꯤ꯫ ꯑꯗꯨꯗꯨꯃ ꯋꯥꯅꯅ ꯉꯥꯛꯇꯅꯤ꯫ ꯋꯥꯅ ꯉꯥꯛꯇꯅꯦꯕ꯫ ꯎ ꯑꯃ ꯌꯥꯎꯗ꯭ꯔꯦ꯫ ꯏꯁꯤꯡ ꯆꯣꯠꯄ ꯈꯣꯠꯄ ꯀꯩꯝ ꯇꯧꯔꯣꯏꯗ꯭ꯔꯥ? ꯀꯔꯤꯝ ꯇꯧꯔꯔꯣꯏ꯫ ꯍꯥꯏꯗꯤ ꯄꯠꯄ ꯄꯨꯝꯕ ꯇꯧꯔꯔꯣꯏ, ꯔꯪ ꯐꯖꯅ ꯍꯥꯏꯖꯤꯜꯂꯒ ꯋꯥꯇꯔ ꯄ꯭ꯔꯨꯐ ꯑꯣꯏꯅꯕ ꯁꯦꯝꯃꯕꯅꯦꯕ꯫ ꯍꯣꯏ, ꯍꯣꯏ꯫ ꯑꯗꯨꯒ ꯁꯣꯝ ꯅꯥꯀꯟꯗ ꯇ꯭ꯔꯦ ꯈꯔꯁꯨ ꯂꯩ, ꯇ꯭ꯔꯦ ꯇ꯭ꯔꯦꯁꯦ ꯁꯤꯗꯩꯗ ꯂꯩꯔꯤ꯫ ꯃꯣꯏꯁꯤ ꯑꯗꯨꯝ ꯀꯩꯅꯣꯒꯨꯝꯕꯗ ꯂꯩꯒꯅꯤ, ꯂꯨꯄꯥ 400ꯃꯨꯛ ꯂꯩꯒꯅꯤ꯫ 400, 400꯫ ꯁꯤ ꯐꯛꯂꯣꯡꯒꯤ ꯂꯣꯟꯕꯒꯤ ꯇꯥꯏꯞꯅꯦ, ꯑꯅꯧꯕꯅꯦ, ꯑꯍꯥꯟꯕꯅꯦ ꯑꯩꯈꯣꯏꯅ ꯎꯖꯔꯤꯁꯦ꯫ ꯍꯣꯏ, ꯍꯣꯏ꯫ ꯑꯗꯒꯤ ꯑꯁꯤꯅ ꯂꯨꯄꯥ 600 ꯃꯌꯥ ꯂꯥꯛꯀꯅꯤ꯫ ꯍꯥꯏꯗꯤ ꯃꯥꯅ ꯃꯌꯦꯛ 600꯫ ꯀꯩꯅꯣꯁꯤ ꯈꯤꯇꯪꯁꯨ ꯀꯨꯞꯅ ꯀꯩꯅꯣ ꯑꯣꯏꯕ꯫ ꯃꯁꯥꯁꯨ ꯅꯥꯜꯂꯦ꯫ ꯑꯧ, ꯑꯧ꯫ ꯃꯥꯏ ꯇꯦꯛꯁꯆꯔꯁꯦ ꯃꯁꯥꯁꯨ ꯅꯥꯜꯂꯦ, ꯑꯗꯨꯒ ꯌꯦꯡꯕꯗ ꯂꯨꯝ ꯂꯨꯝ ꯂꯥꯎꯕꯁꯨ ꯁꯤꯅꯁꯨ ꯑꯗꯨꯝ ꯍꯦꯜꯂꯦ ꯈꯔꯁꯨ꯫ ꯍꯣꯏ꯫ ꯁꯤ ꯀꯩꯅꯣ ꯉꯥꯛꯇꯔꯣ? ꯋꯥ ꯉꯥꯛꯇꯔꯣ? ꯋꯥ ꯉꯥꯛꯇꯅꯤ꯫ ꯋꯥꯒꯤ ꯄꯣꯠꯁꯤꯅ ꯋꯥꯒ ꯑꯗꯨꯝ ꯑꯣꯏꯍꯟꯕ ꯍꯥꯏꯇꯥꯔꯦꯀꯣ꯫ ꯁꯤꯁꯨ ꯂꯩꯔꯦ꯫ ꯏꯌꯥꯝꯕ, ꯁꯤꯒꯤ ꯋꯥꯁꯤꯡꯁꯤꯗꯤ ꯀꯗꯥꯏꯗꯒꯤ ꯀꯛꯏ? ꯌꯨꯝꯗ ꯑꯗꯨꯝ ꯍꯧꯕ ꯋꯥꯅ ꯑꯗꯨꯝ ꯇꯧꯕ꯭ꯔꯥ? ꯀꯗꯥꯏꯗꯒꯤ ꯂꯧꯏ? ꯍꯧꯖꯤꯛꯁꯦ ꯍꯥꯟꯅ ꯑꯩꯈꯣꯏꯒꯤ ꯃꯅꯤꯄꯨꯔꯒꯤ ꯆꯥꯎꯅ ꯊꯣꯛꯏꯕ ꯏꯔꯥꯡ, ꯑꯩꯈꯣꯏ ꯍꯧꯖꯤꯛ ꯍꯧꯖꯤꯛ ꯅꯥꯀꯜ ꯑꯅꯤꯒꯤ ꯀꯣ, ꯃꯩꯇꯩ ꯑꯃꯁꯨꯡ ꯀꯨꯀꯤ ꯑꯅꯤꯁꯤꯒꯤ ꯑꯣꯏꯔꯤꯕ ꯏꯔꯥꯡꯁꯤ ꯂꯩꯇ꯭ꯔꯤꯉꯩꯒꯤ ꯃꯃꯥꯡꯗꯗꯤ ꯆꯤꯡꯗꯒꯤ ꯀꯔꯤꯗꯒꯤ ꯑꯩꯈꯣꯏ ꯂꯧꯔꯒ ꯁꯤꯖꯤꯟꯅꯔꯝꯃꯤ꯫ ꯑꯩꯒꯤ ꯑꯅꯛꯄ ꯃꯅꯤꯡ ꯆꯤꯡꯗꯒꯤ꯫ ꯌꯥꯟꯕ ꯆꯠꯄ ꯍꯥꯏꯇꯥꯔꯦ꯫ ꯑꯧ, ꯑꯩꯈꯣꯏꯅ ꯆꯠꯂꯒꯁꯨ ꯁꯨꯝ ꯌꯥꯜꯂꯒ ꯄꯨꯔꯛꯏ꯫ ꯑꯗꯨꯒ ꯍꯧꯖꯤꯛꯁꯤꯅ ꯑꯇꯣꯞꯄ ꯃꯤꯑꯣꯏꯁꯤꯡꯅ ꯑꯩꯈꯣꯏꯒꯤ ꯕꯖꯥꯔꯗꯁꯨ ꯋꯥ ꯅꯨꯡ ꯊꯥꯗꯅ ꯈꯣꯠꯇꯅ ꯑꯗꯨꯝ ꯌꯣꯟꯕ ꯂꯥꯛꯏꯗꯅꯀꯣ, ꯒꯥꯔꯤꯗ꯫ ꯑꯗꯨꯃꯥꯏꯅ ꯇꯧꯕ ꯃꯐꯝꯁꯤꯡ ꯊꯤꯔꯒ ꯋꯥꯁꯤ ꯌꯥꯝ ꯋꯥꯅ ꯑꯃꯨꯛ ꯂꯧꯔꯦ꯫ ꯂꯧꯔꯕ ꯃꯇꯨꯡꯗ ꯋꯥꯁꯤꯁꯨ ꯑꯃꯨꯛ ꯁꯨꯝ ꯆꯥꯗꯅꯕ, ꯇꯤꯟ ꯆꯪꯗꯅꯕ ꯍꯥꯏꯗꯨꯅꯁꯨ ꯌꯥꯝ ꯃꯉꯣꯟꯗ ꯈꯤꯇꯪ ꯖꯣꯇꯣꯟ ꯇꯧꯕ ꯑꯃꯁꯨ ꯆꯪꯉꯦ꯫ ꯃꯇꯝ ꯆꯥꯗꯅ ꯌꯥꯟꯕ ꯋꯥꯁꯨ ꯑꯃꯨꯛ ꯁꯤꯖꯤꯟꯅꯕ ꯌꯥꯝ ꯅꯨꯡꯉꯥꯏꯇꯕ ꯍꯥꯏꯇꯥꯔꯦꯀꯣ꯫ ꯑꯗꯨꯃꯥꯏꯅ ꯋꯥꯁꯤ ꯂꯧꯕꯁꯤ ꯑꯗꯨꯃꯥꯏꯅ ꯃꯤꯒꯤ ꯈꯨꯠꯊꯥꯡꯗꯒꯤ ꯂꯩꯕ ꯑꯣꯏꯅ ꯑꯩꯈꯣꯏꯅ ꯂꯩꯔꯦ, ꯏꯁꯥꯅ ꯆꯠꯂꯒ ꯌꯥꯟꯕ, ꯍꯥꯟꯅꯒꯤ ꯐ꯭ꯔꯤ ꯑꯣꯏꯔꯤꯉꯩꯒꯤ ꯍꯥꯟꯅꯒꯤ ꯐ꯭ꯔꯤ ꯑꯣꯏꯔꯤꯉꯩ ꯃꯇꯝꯗ ꯑꯣꯏꯗ꯭ꯔꯦ꯫ ꯑꯗꯨꯃꯛꯇꯤ ꯑꯣꯏꯗ꯭ꯔꯦ ꯍꯧꯖꯤꯛ꯫ ꯂꯥꯟ ꯂꯣꯏꯔꯒꯗꯤ ꯏꯌꯥꯝꯕ ꯇꯁꯦꯡꯅ ꯂꯣꯏꯅꯃꯛ ꯅꯨꯡꯉꯥꯏꯃꯤꯟꯅꯕꯅꯤ꯫ ꯍꯧꯖꯤꯛꯇꯤ ꯄꯨꯂꯞ ꯋꯥꯃꯤꯟꯅꯔꯤꯅꯤꯀꯣ, ꯇꯁꯦꯡꯅ꯫ ꯑꯗꯣ ꯏꯌꯥꯝꯕ, ꯁꯤꯗ ꯂꯩꯔꯤꯕ ꯑꯥꯏꯇꯦꯝꯁꯤꯡꯁꯤ ꯑꯌꯥꯝꯕꯅꯁꯨ, ꯏꯌꯥꯝꯕꯅꯁꯨ ꯉꯁꯥꯏ ꯋꯥꯁꯦ ꯇꯤꯟꯅ ꯆꯥꯗꯅꯕ ꯈꯣꯠꯇꯅꯕ ꯍꯥꯏ, ꯁꯨꯝꯒꯨꯝꯕ ꯆꯥꯕ ꯈꯣꯠꯄꯒꯗꯤ ꯌꯥꯎꯒꯗ꯭ꯔꯥ? ꯑꯔꯤꯕ ꯄꯣꯠꯁꯨ ꯑꯗꯨꯝ ꯌꯥꯎꯕ ꯃꯥꯜꯂꯦ, ꯁꯨꯝ ꯆꯥꯕꯗꯤ ꯎꯗꯦꯕꯀꯣ꯫ ꯑꯗꯣ ꯁꯨꯝꯅꯒꯗꯤ ꯆꯥꯔꯣꯏꯗ꯭ꯔꯥ? ꯏꯌꯥꯝꯕꯅ ꯁꯤꯖꯤꯟꯅꯔꯤꯕ ꯍꯤꯗꯥꯛ ꯂꯥꯡꯊꯛꯁꯤꯡ, ꯍꯥꯏꯗꯤ ꯄ꯭ꯔꯤꯖꯔꯚ ꯇꯧꯅꯕ ꯍꯣꯠꯅꯕꯗ ꯁꯨꯝ ꯁꯤꯖꯤꯟꯅꯔꯝꯒꯅꯤ ꯍꯥꯏꯇꯥꯔꯦ, ꯃꯈꯜ ꯃꯈꯜꯒꯤ ꯀꯦꯃꯤꯀꯦꯜ꯫ ꯑꯗꯣ ꯁꯨꯝꯅ ꯆꯥꯕ, ꯇꯤꯟꯅ ꯆꯥꯕꯁꯦ ꯇꯧꯒꯗ꯭ꯔꯥ? ꯃꯁꯤ ꯍꯧꯖꯤꯛꯐꯥꯎꯀꯤ ꯂꯩꯔꯤꯕ ꯀꯩꯅꯣꯁꯤꯗꯩꯗ, ꯁꯤꯗ ꯄꯣꯔꯛꯏꯕꯁꯤꯗꯀꯣ, ꯁꯨꯝꯅ ꯆꯥꯕꯁꯤ ꯀꯌꯥ ꯌꯥꯎꯔꯔꯣꯏ꯫ ꯆꯥꯔꯝꯃꯒꯁꯨ, ꯆꯥꯔꯝꯕ ꯍꯥꯏꯕꯗꯤ ꯎꯒꯨꯝꯕꯗꯅꯤꯀꯣ, ꯋꯥꯗꯗꯤ ꯀꯌꯥ ꯆꯥꯔꯔꯣꯏ꯫ ꯃꯔꯝꯗꯤ ꯀꯩꯅꯣꯗ ꯋꯥꯁꯦ ꯑꯅꯧꯕ ꯑꯩ ꯁꯤꯖꯤꯟꯅꯗꯦꯕ꯫ ꯎꯒꯨꯝꯕꯗꯗꯤ ꯈꯔ ꯌꯥꯎꯔꯝꯕ ꯌꯥꯏ, ꯌꯥꯎꯔꯤꯕꯁꯤꯁꯨ ꯑꯩ ꯃꯐꯝ ꯑꯃꯅꯤꯒꯨꯝꯕ ꯑꯗꯨꯝ ꯊꯦꯡꯅꯔꯛꯄ ꯀꯩꯒꯨꯝꯕ ꯀꯥꯟꯗꯗꯤ ꯌꯥꯎꯏ꯫ ꯑꯗꯨꯃꯛꯄꯨ ꯑꯩꯈꯣꯏꯅ ꯌꯥꯔꯤꯕ ꯃꯈꯩ ꯃꯥꯁꯤ ꯃꯅꯨꯡꯗ ꯂꯩꯔꯒꯁꯨ ꯑꯃꯨꯛ ꯍꯟꯅ ꯆꯥꯔꯛꯇꯅꯕ, ꯍꯥꯠꯄ ꯅꯅꯕꯒꯤ ꯍꯤꯗꯥꯛ ꯑꯗꯨꯝ ꯑꯩꯈꯣꯏꯅ ꯃꯊꯛꯇ ꯑꯗꯨꯝ ꯇꯩꯕ ꯍꯥꯏꯇꯥꯔꯦ꯫ ꯍꯣꯏ, ꯍꯥꯏꯗꯤ ꯀꯨꯏꯅ ꯆꯠꯅꯕ, ꯁꯨꯝ ꯆꯥꯕ ꯍꯥꯏꯕꯁꯤꯗ ꯄꯨꯟꯁꯤ ꯇꯦꯟꯁꯤꯟꯒꯗꯣꯏꯅꯦꯕ꯫ ꯍꯣꯏ꯫ ꯀꯨꯏꯅ ꯆꯠꯅꯕꯒꯤ ꯑꯗꯨꯒꯨꯝꯕ ꯇꯉꯥꯏ ꯐꯗꯕ ꯑꯩꯈꯣꯏꯒꯤ ꯄ꯭ꯔꯤꯄꯦꯔꯦꯁꯟꯗꯨꯃꯗꯤ ꯇꯧꯕꯤꯅ ꯍꯥꯏꯕꯤꯕꯅꯦꯕ꯫ ꯍꯣꯏ꯫ ꯑꯗꯨ ꯃꯊꯪꯗ ꯑꯩꯈꯣꯏꯅ ꯂꯥꯛꯆꯅꯤꯡꯉꯤꯁꯦ, ꯃꯌꯥꯝ ꯈꯔ ꯍꯦꯟꯅ ꯑꯦꯇ꯭ꯔꯦꯛꯇꯤꯞ ꯑꯣꯏꯕ ꯃꯐꯝ ꯍꯥꯏꯔꯒꯗꯤ ꯁꯣꯝ ꯅꯥꯀꯟꯗ ꯀꯩꯔꯥꯛ ꯑꯃ ꯊꯥꯔꯒꯁꯨ ꯂꯩꯔꯦ, ꯌꯨꯝ ꯑꯃ ꯀꯣ꯫ ꯀꯩꯔꯥꯛ ꯊꯥꯕ ꯌꯨꯝ ꯃꯆꯥꯁꯦ, ꯍꯣꯏ꯫ ꯀꯩꯔꯥꯛ ꯑꯃ ꯂꯩ, ꯌꯨꯝꯁꯦ ꯑꯩꯈꯣꯏꯒꯤ ꯀꯩ ꯍꯥꯏꯅꯤ? ꯏꯒꯤ ꯌꯨꯝꯅꯤꯀꯣ ꯁꯤꯗ ꯎꯔꯤꯁꯦ꯫ ꯖꯤꯡꯒꯒꯤ ꯌꯨꯝꯗꯤ ꯅꯠꯇ꯭ꯔꯦ, ꯏꯒꯤ ꯌꯨꯝꯅꯤ꯫ ꯃꯥꯅꯦ, ꯃꯥꯅꯦ꯫ ꯏꯒꯤ ꯌꯨꯝ ꯁꯦꯝꯃꯨꯕꯒꯤ ꯇꯥꯏꯞꯅꯦ, ꯀꯩꯔꯥꯛꯁꯤꯅ ꯀꯥꯈꯠꯂꯒ꯫ ꯑꯗꯣ ꯁꯤꯗ ꯂꯩꯔꯤꯕ ꯊꯤꯝꯁꯦ ꯑꯩꯈꯣꯏ ꯇꯨꯂꯨꯁꯤꯕꯣꯡ ꯂꯩꯔꯦꯀꯣ꯫ ꯍꯣꯏ꯫ ꯑꯗꯨꯒ ꯉꯁꯥꯏꯒꯤ ꯈꯣꯡꯅꯥꯡ ꯍꯥꯏꯒꯗ꯭ꯔꯥ, ꯕꯤꯅꯥ ꯗꯦꯕꯤ ꯍꯥꯏꯒꯗ꯭ꯔꯥ, ꯍꯣꯏ꯫ ꯄꯥꯝꯕꯤ ꯑꯃꯗꯤ ꯍꯧꯔꯦ꯫ ꯁꯤꯔꯤ ꯀꯥꯈꯠꯐꯝ ꯁꯤꯗ ꯂꯩ, ꯊꯥꯛ ꯑꯃ, ꯑꯅꯤ, ꯑꯍꯨꯝ, ꯃꯔꯤ꯫ ꯊꯥꯛ ꯃꯔꯤ ꯀꯥꯈꯠꯂꯀꯥꯟꯗ ꯃꯥꯡꯒꯣꯟꯁꯦ ꯂꯩꯔꯦ꯫ ꯃꯩꯇꯩꯒꯤ ꯌꯨꯝ ꯁꯥꯔꯣꯜꯗꯨꯅꯤꯀꯣ꯫ ꯍꯣꯏ꯫ ꯁꯤꯗ ꯎꯔꯤꯁꯦ ꯃꯩꯇꯩꯒꯤ ꯑꯔꯤꯕ ꯌꯨꯝꯖꯥꯎ꯫ ꯑꯔꯤꯕ ꯌꯨꯝꯖꯥꯎ ꯍꯥꯏꯇꯥꯔꯦ꯫ ꯁꯪꯒꯥꯏ ꯌꯥꯝ ꯊꯥꯒꯠꯄꯤꯔꯧꯅꯦ ꯃꯊꯛꯇ ꯑꯝꯇ꯫ ꯈꯪꯅꯕ ꯃꯩꯇꯩꯒꯤ ꯁꯪꯒꯥꯏ ꯌꯨꯝꯁꯥ, ꯌꯨꯝꯖꯥꯎ꯫ ꯁꯤꯗ ꯂꯩꯔꯤꯕ ꯄꯥꯔꯠꯁꯤꯡꯁꯦ ꯌꯥꯝꯅ ꯑꯃꯃꯝ ꯋꯥꯟ ꯕꯥꯏ ꯋꯥꯟ ꯍꯦꯟꯅ ꯈꯥ ꯇꯞꯄꯦ꯫ ꯍꯥꯏꯕꯤꯔꯣ꯫ ꯌꯥꯅꯤꯀꯣ? ꯑꯩꯈꯣꯏ ꯌꯨꯝ ꯑꯃ, ꯑꯩꯈꯣꯏꯒꯤ ꯃꯩꯇꯩꯒꯤ ꯉꯥꯏꯈꯣ, ꯍꯥꯏꯕꯤꯔꯣ, ꯃꯀꯣꯛꯇꯩ ꯍꯥꯏꯕꯤꯔꯣ꯫ ꯃꯩꯇꯩꯒꯤ ꯌꯨꯝꯁꯥ ꯑꯃ ꯍꯥꯏꯕ, ꯑꯗꯒꯤ ꯑꯩꯈꯣꯏ ꯁꯪꯒꯥꯏ ꯌꯨꯝꯁꯥ, ꯌꯨꯝꯖꯥꯎ ꯍꯥꯏꯔꯒꯁꯨ ꯑꯩꯈꯣꯏ ꯑꯗꯨꯝ ꯈꯪꯅꯔꯤꯀꯣ꯫ ꯑꯁꯤꯁꯤꯃ ꯑꯩꯈꯣꯏ ꯑꯍꯜ ꯂꯃꯟꯁꯤꯡ, ꯏꯄꯥ ꯏꯄꯨꯁꯤꯡꯅ ꯍꯥꯟꯅ ꯃꯃꯥꯡꯗ ꯂꯩꯔꯝꯕ, ꯑꯩ ꯏꯁꯥꯃꯛꯀꯤ ꯌꯨꯝꯐꯧꯁꯨ ꯁꯨꯃꯥꯏꯅ ꯁꯥꯔꯒ ꯂꯩꯕ ꯑꯩꯈꯣꯏ ꯑꯗꯨꯝ ꯈꯪꯖꯍꯧꯋꯦꯕꯀꯣ꯫ ꯑꯁꯤꯃ ꯁꯥꯕꯗ ꯑꯍꯟꯁꯤꯡꯅ ꯍꯥꯏ, "ꯏꯕꯨꯡꯉꯣ, ꯈꯤꯇꯪ ꯋꯥꯡ ꯊꯥꯡꯒꯠꯄꯤꯌꯨ꯫ ꯌꯨꯝꯁꯦ ꯑꯩꯒꯤ ꯌꯨꯝꯒꯤ ꯑꯀꯣꯏꯕ, ꯑꯗꯒꯤ ꯌꯨꯝꯁꯦ ꯐꯍꯟꯒꯦ ꯍꯥꯏꯔꯒꯗꯤ ꯑꯩꯒꯤ ꯑꯀꯣꯏꯕ ꯍꯤꯡꯒꯣꯜ ꯃꯇꯣꯟꯁꯦ ꯁꯝꯕꯟ ꯈꯥꯒꯗꯕꯅꯤ꯫ ꯑꯗꯨꯒ ꯑꯩꯈꯣꯏ ꯍꯥꯏꯔꯤꯕ ꯌꯨꯝꯁꯤꯒꯤ ꯑꯩꯈꯣꯏꯒꯤ ꯃꯥꯡꯒꯣꯟꯒꯤ ꯁꯔꯨꯛ ꯍꯥꯏꯇꯥꯔꯦꯀꯣ, ꯃꯅꯨꯡ ꯊꯪꯕꯗ ꯂꯩꯔꯤꯕꯁꯤ ꯑꯩꯈꯣꯏꯒꯤ ꯐꯛ ꯑꯃ, ꯐꯝꯃꯦꯟ ꯊꯪꯕ, ꯑꯍꯟꯅ ꯐꯝꯒꯗꯕ ꯂꯥꯏ ꯂꯩꯕ ꯃꯐꯝꯁꯤꯗ ꯐꯝꯃꯦꯟ ꯊꯪꯕ ꯁꯔꯨꯛꯁꯤꯗꯩꯗ ꯑꯩꯈꯣꯏ ꯑꯃ ꯊꯥꯔꯒ ꯂꯩꯔꯦ꯫ ꯑꯗꯨꯒ ꯍꯥꯏꯔꯤꯕ ꯌꯨꯝꯖꯥꯎ ꯑꯁꯤꯒꯤ ꯃꯅꯨꯡ ꯊꯪꯕꯗ ꯑꯩꯈꯣꯏꯒꯤ ꯂꯩꯔꯤꯕ ꯊꯣꯡꯁꯦ, ꯌꯨꯝꯁꯤꯒꯤ ꯌꯨꯝꯖꯥꯏꯗ ꯄꯥꯟꯗꯤ ꯄꯥꯟꯕ ꯎꯔꯝꯃꯔꯣꯏꯀꯣ꯫ ꯃꯁꯤꯁꯤꯃ ꯃꯇꯥꯏꯗ ꯂꯩꯒꯅꯤ꯫ ꯌꯨꯝꯖꯥꯎ ꯃꯌꯥꯏꯗ ꯄꯥꯟꯕꯁꯤ ꯑꯩꯈꯣꯏꯒꯤ ꯃꯅꯨꯡ ꯌꯧꯅ ꯆꯪꯉꯛꯄ ꯀꯥꯟꯗ ꯌꯨꯝꯗꯨꯒꯤ ꯃꯌꯥꯏꯗ ꯐꯥꯎꯔꯒ ꯆꯠꯈꯤꯕ ꯑꯣꯏꯅ ꯎꯗꯣꯏꯅꯦꯕ꯫ ꯑꯗꯨꯅ ꯃꯇꯥꯏ ꯊꯪꯕ ꯁꯔꯨꯛꯇ ꯑꯩꯈꯣꯏ ꯌꯨꯝꯁꯤꯃ ꯂꯩꯒꯅꯤ꯫ ꯑꯗꯨꯃꯥꯏꯅ ꯑꯩꯈꯣꯏꯒꯤ ꯃꯥꯒꯤ ꯃꯥꯡꯒꯣꯟꯒꯤ ꯁꯔꯨꯛꯁꯤꯗ ꯌꯨꯝꯕꯤ ꯑꯅꯤ, ꯃꯔꯤ ꯍꯥꯏꯇꯥꯔꯦ, ꯃꯇꯥꯏ ꯐꯂꯥꯡꯒꯤꯁꯤꯒ ꯁꯤꯁꯤꯃ ꯂꯩꯔꯦ꯫ ꯑꯗꯨꯒ ꯃꯊꯛ ꯊꯪꯕꯁꯤ ꯏꯄꯥ ꯏꯄꯨꯁꯤꯡꯅ ꯍꯥꯟꯅ ꯑꯩꯈꯣꯏꯅ ꯈꯪꯖꯍꯧꯕꯗ ꯏ ꯍꯥꯏꯗꯅ ꯏ, ꯑꯩꯈꯣꯏ ꯇꯨꯝꯅꯧ ꯅꯥꯀꯨꯞꯄꯤ ꯍꯥꯏꯕꯗꯨꯅꯦ ꯑꯩꯅ ꯁꯤꯗꯩꯗ ꯗꯥꯏꯔꯦꯛ ꯀꯨꯞꯆꯔꯤꯁꯦ꯫ ꯋꯥꯅ ꯁꯥꯕ ꯅꯠꯇꯦ, ꯗꯥꯏꯔꯦꯛ ꯑꯁꯦꯡꯕꯅꯤ꯫ ꯑꯗꯨꯅ ꯄꯣꯂꯥꯡꯈꯣꯛ ꯌꯨꯝ ꯑꯃ ꯄꯥꯜꯂꯕꯗꯤ ꯑꯩꯈꯣꯏ ꯄꯣꯂꯥꯡꯈꯣꯛ ꯍꯥꯏꯕꯁꯤ ꯐꯤꯔꯣꯟ ꯐꯧꯅꯅꯕ ꯑꯗꯨꯝ ꯂꯩꯒꯅꯤ꯫ ꯑꯗꯨꯅ ꯑꯣ, ꯄꯣꯂꯥꯡꯈꯣꯛꯅꯦꯕ꯫ ꯄꯣꯂꯥꯡꯈꯣꯛꯅꯤ꯫ ꯑꯗꯨꯒ ꯑꯅꯤ, ꯀꯩꯅꯣꯗ ꯑꯩꯈꯣꯏ ꯀꯣꯟꯊꯣꯡ ꯊꯝꯒꯅꯤ, ꯃꯔꯝꯗꯤ ꯀꯩꯅꯣꯗ ꯑꯃꯝ ꯑꯊꯦꯡꯕꯗ ꯑꯩꯒꯤ ꯖꯒꯥꯁꯤ ꯊꯣꯡ ꯂꯣꯟꯕ ꯍꯥꯏꯗꯤ ꯃꯇꯝꯗꯨꯒꯤ ꯆꯠꯅꯔꯝꯕꯗꯨꯅꯤꯀꯣ꯫ ꯁꯥ ꯁꯟ ꯆꯪꯗꯅꯕ꯫ ꯑꯗꯨꯃꯥꯏꯅ ꯇꯧꯔꯒ ꯁꯦꯝꯖꯕꯅꯦ ꯍꯥꯏꯇꯥꯔꯦꯀꯣ꯫ ꯑꯗꯨꯒꯤ ꯁꯤꯗ ꯈꯥꯔꯤꯕꯁꯤꯡꯁꯤꯗ ꯃꯥꯒꯤ ꯁꯝꯕꯜꯒꯤ ꯁꯔꯨꯛꯁꯤꯅ ꯑꯀꯣꯏꯕꯗ ꯑꯗꯨꯝ ꯑꯣꯏꯍꯟꯕ꯫ ꯑꯗꯨꯒ ꯍꯣꯏ, ꯁꯦꯝꯅꯤꯡꯕꯕꯨꯗꯤ ꯃꯌꯥꯝ ꯂꯩꯔꯝꯒꯅꯤ꯫ ꯃꯌꯥꯝꯅ ꯁꯝꯅ ꯍꯥꯏꯔꯕꯗ ꯃꯩꯇꯩ ꯌꯨꯝ ꯑꯃ ꯎꯠꯄ ꯃꯇꯝꯗ ꯁꯦ ꯃꯅꯥꯇꯣꯟ ꯍꯥꯏꯔ ꯈꯪꯅꯕ ꯁꯪꯒꯣꯏ ꯀꯥꯏ, ꯁꯪꯒꯣꯏ ꯍꯥꯞꯄꯛ ꯇꯥꯔꯗꯤ ꯑꯗꯨꯝ ꯑꯃꯨꯛ ꯍꯦꯟꯅ ꯆꯥꯎꯔꯅꯤ꯫ ꯆꯥꯎꯗꯣꯏꯅꯤ꯫ ꯍꯥꯞꯄ ꯉꯝꯗꯕꯗꯤ ꯅꯠꯇꯦ, ꯍꯥꯞꯄꯗꯤ ꯉꯝꯃꯤ, ꯇꯧꯕꯇꯕꯨ ꯈꯨꯠ ꯍꯦꯟꯅ ꯆꯪꯒꯅꯤ, ꯈꯔ ꯍꯦꯟꯅ ꯇꯥꯡꯒꯅꯤ, ꯅꯠꯇ꯭ꯔꯅꯦ? ꯍꯣꯏ, ꯍꯣꯏ꯫ ꯃꯅꯥꯇꯣꯟ ꯍꯥꯞꯄꯛꯄ ꯍꯥꯏꯁꯦ꯫ ꯃꯥꯅꯦ, ꯃꯥꯅꯦ, ꯃꯥꯅꯦ꯫ ꯑꯗꯨꯅ ꯃꯌꯥꯝꯅ ꯍꯪꯕꯤꯔꯛꯏꯁꯦ ꯑꯌꯥꯝꯕ ꯁꯤꯒꯤ ꯃꯩꯇꯩꯒꯤ ꯌꯨꯝꯁꯥꯔꯣꯜꯗ ꯕꯦꯁ ꯇꯧꯕ ꯑꯔꯤꯕ ꯌꯨꯝꯒꯤ ꯗꯤꯖꯥꯏꯟ ꯍꯥꯏꯇꯥꯔꯦ꯫ ꯃꯩꯇꯩ ꯑꯩꯈꯣꯏꯒꯤ ꯏꯌꯥꯝꯕꯅ ꯈꯨꯠ ꯆꯪꯅ, ꯃꯇꯝ ꯆꯪꯅ ꯁꯦꯝꯕꯤꯔꯤꯕ, ꯅꯨꯃꯤꯠ ꯀꯌꯥꯅꯤ ꯆꯪꯉꯤ? ꯑꯁꯤꯁꯦ ꯅꯨꯃꯤꯠ ꯑꯃꯒ, ꯅꯨꯃꯤꯠ ꯅꯤꯅꯤꯒꯨꯝꯕꯒꯤ ꯆꯥꯡꯗꯤ ꯑꯣꯏ꯫ ꯅꯨꯃꯤꯠ ꯅꯤꯅꯤ ꯆꯪꯅ ꯁꯦꯝꯕꯤꯔꯤꯕ ꯌꯨꯝꯁꯦ, ꯁꯤꯒꯤꯁꯦ ꯂꯨꯄꯥ ꯀꯌꯥꯗꯅꯣ ꯃꯌꯥꯝꯗ ꯐꯪꯍꯟꯕꯤꯒꯗꯧꯔꯤꯕꯁꯦ? ꯈꯤꯇꯪ ꯊꯝꯕꯤꯌꯨ꯫ ꯑꯃꯒ 700, 800 ꯑꯗꯨꯃꯥꯏꯅ ꯆꯥꯡ ꯂꯥꯛꯑꯅꯤ꯫ ꯌꯥꯝꯅ ꯋꯥꯡꯃꯜꯂꯨꯔꯁꯨ ꯍꯧꯖꯤꯛꯁꯦ ꯑꯋꯥꯕ ꯃꯇꯝꯅꯤꯅꯀꯣ꯫ ꯍꯣꯏ꯫ ꯃꯤꯁꯤꯡꯁꯦ ꯑꯗꯨꯝ ꯃꯃꯜ ꯍꯪꯉꯝꯃꯒ ꯑꯗꯨꯝ ꯂꯣꯏꯅ ꯋꯥꯈꯜꯁꯤꯗꯩꯗ "ꯑꯁ, ꯇꯥꯡꯉꯤꯗ, ꯇꯥꯡꯉꯤꯗ" ꯍꯥꯏꯕ ꯑꯃꯁꯨ ꯂꯩ꯫ ꯇꯧꯕꯇꯕꯨ ꯁꯤꯒꯨꯝꯕꯒꯤ ꯄꯣꯠꯁꯤ ꯑꯩꯅ ꯇꯥꯡꯍꯟꯒꯦꯅ ꯇꯥꯡꯕ ꯅꯠꯇꯦ, ꯃꯇꯝ ꯆꯪꯈꯤꯕꯗꯨꯅ ꯃꯔꯝ ꯑꯣꯏꯔꯒ ꯃꯥꯒꯤ ꯃꯇꯝ ꯈꯨꯠꯁꯦ ꯃꯆꯥ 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 ꯃꯌꯥꯝ ꯆꯪꯗꯣꯏꯅꯦꯕ꯫ ꯌꯥꯝ ꯆꯪꯉꯦ, ꯌꯥꯝ ꯆꯪꯉꯦ꯫ ꯍꯥꯏꯗꯤ ꯊꯣꯡꯅꯥꯎꯁꯤꯗ ꯍꯥꯞꯅꯅꯕꯒꯤ ꯊꯣꯡꯅꯥꯎꯁꯤꯒꯤ ꯃꯥꯒꯤ ꯐ꯭ꯔꯦꯝ ꯍꯥꯏꯇꯥꯔꯦ꯫ ꯍꯣꯏ꯫ ꯑꯗꯒꯤ ꯊꯣꯡꯁꯤꯒꯤ ꯐ꯭ꯔꯦꯝꯒ ꯍꯥꯄꯛꯄꯁꯤ ꯌꯥꯝꯅ ꯄꯤꯛꯄ, ꯐꯣꯔꯁꯦꯞꯀꯨꯝꯅ ꯆꯞꯄꯒ ꯑꯃꯨꯛ ꯍꯥꯞꯅꯤ, ꯑꯗꯒꯤ ꯒꯝꯁꯦ ꯅꯞꯄꯨꯅꯦꯅ ꯑꯃꯨꯛ ꯅꯞꯈꯠꯂꯛꯀꯅꯤ꯫ ꯑꯁꯨꯝꯕ ꯄ꯭ꯔꯣꯕ꯭ꯂꯦꯝ ꯈꯔ ꯂꯩ꯫ ꯑꯆꯧꯕꯗꯗꯤ ꯅꯨꯡꯉꯥꯏꯕꯀꯣ꯫ ꯏꯌꯥꯝꯕ, ꯈꯨꯠꯇ ꯒꯝꯅ ꯅꯞꯄ ꯃꯇꯝꯗꯅꯦ, ꯍꯥꯏꯗꯤ ꯍꯧꯖꯤꯛꯇꯤ ꯒꯝ ꯃꯈꯜ ꯃꯈꯜ ꯑꯀꯟ ꯑꯀꯟ ꯃꯌꯥꯝ ꯊꯣꯛꯑꯦꯗꯅ, ꯍꯣꯏ꯫ ꯑꯀꯟꯕ ꯒꯝꯁꯤꯡꯗꯣ ꯑꯗꯨꯝ ꯁꯤꯖꯤꯟꯅꯕꯤꯔꯝꯒꯅꯤ ꯍꯥꯏꯅ ꯈꯜꯂꯦ꯫ ꯍꯥꯏꯗꯤ ꯍꯣꯏ꯫ ꯃꯃꯥꯡꯉꯩꯒꯤ ꯐꯦꯕꯤꯀꯣꯜꯅꯒꯗꯤ ꯑꯗꯨꯝ ꯁꯤꯒꯨꯝꯕꯁꯤꯗꯤ ꯌꯨꯁ ꯇꯧꯕ ꯌꯥꯔꯝꯃꯣꯏ ꯍꯥꯏꯅ ꯈꯜꯂꯦ꯫ ꯑꯀꯟ ꯑꯀꯟꯕ ꯈꯨꯠꯇꯒ ꯇꯥꯞ ꯇꯥꯞ ꯂꯥꯛꯄꯤꯁꯦ ꯌꯥꯝ ꯁꯤꯖꯤꯟꯅꯔꯝꯒꯅꯤ ꯍꯥꯏꯅ ꯈꯜꯂꯦ꯫ ꯍꯣꯏ꯫ ꯈꯨꯠꯇꯒ ꯅꯞꯄ ꯈꯣꯠꯄꯒ ꯁꯝꯇꯥꯏꯝꯁ ꯊꯣꯛꯄ꯭ꯔꯥ? ꯑꯋꯥꯕ ꯈꯨꯗꯣꯡꯊꯤꯕ, ꯈꯨꯗꯣꯡꯆꯥꯗꯕ ꯊꯣꯛꯈꯤꯕꯁꯤꯡꯗꯣ ꯃꯌꯥꯝꯗ ꯀꯔꯤ ꯀꯔꯤ ꯁꯤꯌꯔ ꯇꯧꯕꯒꯗꯤ ꯌꯥꯏ? ꯁꯤꯒꯨꯝꯕ ꯁ꯭ꯇ꯭ꯔꯛꯆꯔ ꯑꯃ ꯁꯦꯝꯒꯠꯂꯛꯄ ꯃꯇꯝꯗ ꯑꯋꯥꯕ, ꯅꯨꯡꯉꯥꯏꯕ ꯉꯥꯛꯇ ꯎꯕꯁꯨ ꯌꯥꯗꯦ, ꯑꯋꯥꯕ ꯃꯌꯥꯝ ꯊꯦꯡꯅꯕꯤꯔꯝꯒꯅꯤ ꯍꯥꯏꯇꯥꯔꯦ꯫ ꯍꯣꯏ, ꯍꯣꯏ꯫ ꯀꯔꯤ ꯀꯔꯤ ꯑꯋꯥꯕꯒꯗꯤ ꯂꯩ, ꯃꯌꯥꯝꯗ ꯁꯤꯌꯔ ꯇꯧꯕꯤꯕ ꯌꯥꯕ? ꯑꯩꯈꯣꯏꯒꯤ ꯒꯝꯁꯤꯅ ꯊꯥꯗꯔꯒ ꯅꯞꯀꯗꯧꯕ ꯃꯐꯝꯁꯤꯗ ꯅꯞꯍꯧꯗꯅ ꯃꯉꯣꯟꯗꯒꯤ ꯆꯦꯟꯊꯔꯛꯀꯥꯟꯗ ꯑꯩ ꯈꯨꯠ ꯌꯧꯔꯛꯈꯤꯕ ꯍꯦꯛ ꯄꯥꯏꯔꯤꯉꯩꯗꯀꯣ꯫ ꯑꯗꯨꯗꯩꯗ ꯌꯥꯝꯅ ꯁꯠꯇꯣꯛꯄ ꯉꯝꯗꯕ ꯍꯥꯏꯇꯥꯔꯦꯀꯣ꯫ ꯈꯨꯠꯁꯦ ꯅꯞꯁꯜꯂ ꯂꯩꯗꯣꯏꯅꯦꯕ꯫ ꯅꯞꯁꯜꯂꯒ ꯁꯨꯝ ꯂꯩꯗꯣꯏꯅꯦꯕ ꯃꯥꯁꯦ꯫ ꯑꯗꯨꯒ ꯍꯥꯏꯔꯤꯕ ꯒꯝꯁꯤꯒꯤ ꯃꯃꯤꯡꯁꯤꯁꯨ ꯑꯩꯈꯣꯏꯅ ꯍꯦꯛ ꯁꯤꯖꯤꯟꯅꯖꯔꯤꯁꯦ ꯐ꯭ꯂꯤꯛꯁ ꯀ꯭ꯋꯤꯛ ꯍꯥꯏꯅ ꯂꯩꯕ ꯀꯩꯅꯣꯗꯣ ꯑꯝꯇ ꯄꯤꯔꯛꯑꯣ꯫ ꯌꯥꯝ ꯀꯟꯅ ꯂꯥꯛꯁꯟꯕꯗꯣ꯫ ꯄꯤꯔꯛꯑꯣ꯫ ꯒꯝꯗꯣ ꯂꯩ꯫ ꯑꯁꯤ ꯃꯌꯥꯝꯗꯁꯨ ꯑꯗꯨꯝ ꯎꯠꯊꯣꯛꯄꯗ ꯀꯩꯁꯨ ꯊꯣꯏꯗꯣꯛꯅ ꯀꯥꯏꯕ ꯅꯠꯇꯦ꯫ ꯍꯥꯏꯔꯤꯕ ꯒꯝꯁꯤ, ꯑꯁꯤꯁꯤ ꯑꯌꯥꯝꯕ ꯃꯇꯝꯗ ꯑꯩ ꯁꯤꯁꯤꯅ ꯑꯣꯏꯅ ꯂꯣꯏ ꯁꯤꯖꯤꯟꯅꯖꯩ꯫ ꯌꯥꯝ ꯀꯟꯕꯅꯦ, ꯈꯨꯠꯁꯨ ꯑꯗꯨꯝ ꯇꯞ ꯇꯞ ꯅꯞꯄꯅꯦ꯫ ꯍꯣꯏ, ꯍꯣꯏ꯫ ꯑꯗꯨꯒ ꯋꯥꯟꯁ ꯃꯥꯅꯒ ꯅꯞꯈꯤꯕꯁꯦ, ꯃꯤꯅꯤꯠ 10ꯃꯨꯛ, ꯑꯗꯩ ꯃꯤꯅꯤꯠ 5ꯃꯨꯛꯀꯤ ꯆꯥꯡ ꯏꯁꯤꯡꯗꯒ ꯇꯤꯡꯉꯒ ꯇꯞꯅ ꯄꯣꯞꯍꯜꯂꯒ ꯈꯨꯠꯁꯦ ꯁꯠꯄ ꯅꯠꯇ꯭ꯔꯒꯗꯤ, ꯊꯨꯅ ꯀꯥꯛꯇꯤ ꯁꯠꯂꯨꯔꯒꯗꯤ ꯎꯟꯁꯥꯁꯦ ꯁꯦꯒꯥꯏꯔꯒ ꯌꯥꯎꯔꯛꯀꯦ ꯍꯥꯏ꯫ ꯏ ꯊꯣꯛꯇꯣꯏꯅꯦꯕ꯫ ꯑꯗꯨꯅ ꯑꯦꯛꯁꯄꯤꯔꯤꯌꯦꯟꯁ ꯂꯩꯇꯕ ꯃꯤꯅꯗꯤ ꯅꯝꯗꯅ ꯁꯠꯅꯕ ꯍꯣꯠꯅꯕꯗ ꯎꯟꯁꯥ ꯈꯣꯛꯄ ꯈꯣꯠꯄ ꯈꯨꯗꯣꯡ ꯆꯥꯗꯕꯁꯦ ꯊꯣꯛꯀꯗꯣꯏꯅꯦꯕ꯫ ꯍꯣꯏ꯫ ꯏꯌꯥꯝꯕꯒꯤ ꯑꯣꯏꯅꯗꯤ ꯑꯦꯛꯁꯄꯤꯔꯤꯌꯦꯟꯁ ꯈꯤꯇꯪ ꯂꯩꯕꯤꯕꯅꯤꯅ ꯅꯞꯄꯒ ꯂꯥꯛꯄ ꯃꯇꯝꯗ ꯏꯌꯥꯝꯕꯒꯤꯅ ꯍꯥꯏꯕꯤꯕꯒꯤ ꯃꯇꯨꯡ ꯏꯟꯅ ꯁꯤꯒꯨꯝꯕ ꯁꯦ ꯐ꯭ꯂꯦꯛꯁ ꯀ꯭ꯋꯤꯛꯁꯦ ꯌꯨꯝꯗꯁꯨ ꯑꯗꯨꯝ ꯑꯌꯥꯝꯕꯅ ꯂꯩꯗꯤ ꯂꯩꯅꯕꯅꯦ ꯍꯧꯖꯤꯛꯁꯦꯀꯣ꯫ ꯑꯗꯣ ꯁꯤꯒꯨꯝꯕ ꯁꯤꯖꯤꯟꯅꯕꯤ ꯇꯥꯔꯗꯤ ꯈꯨꯠꯇ ꯅꯞꯈꯤꯕ ꯈꯣꯠꯈꯤꯕ ꯂꯩ ꯇꯥꯔꯒꯗꯤ, ꯍꯣꯏ, ꯏꯁꯤꯡ ꯈꯨꯗꯛꯀꯤ ꯑꯣꯏꯅ ꯆꯤꯡꯊꯣꯛꯅꯕ ꯍꯣꯠꯅꯕꯤꯒꯅꯨ, ꯃꯇꯝ ꯆꯪꯅ ꯏꯁꯤꯡꯗ ꯇꯤꯡꯉꯒ ꯂꯧꯊꯣꯛꯄꯤꯌꯨ ꯍꯥꯏꯕꯒꯤ꯫ ꯉꯥꯛꯇꯪ ꯇꯤꯡꯊꯣꯛꯄꯤꯔꯣ, ꯑꯗꯨꯒ ꯇꯞꯅ ꯃꯥꯁꯤ, ꯌꯥꯝ ꯊꯨꯅꯁꯨ ꯆꯤꯡꯊꯣꯛꯄꯤꯔꯅꯨ, ꯈꯨꯠꯁꯦ ꯍꯦꯛ ꯆꯤꯡꯊꯣꯛꯎꯕꯗꯅꯦ ꯎꯟꯁꯥꯁꯦ ꯁꯦꯒꯥꯏꯔꯛꯀꯗꯣꯏꯅꯦ꯫ ꯑꯗꯣ ꯇꯞꯅ ꯇꯞꯅ ꯁꯨꯝ ꯏꯟꯊꯣꯔꯛꯄ ꯀꯥꯟꯗ ꯑꯃ ꯊꯥꯗꯣꯔꯛꯀꯅꯤ꯫ ꯑꯗꯨ ꯌꯥꯝ ꯅꯨꯡꯉꯥꯏ꯫ ꯏꯌꯥꯝꯕꯅꯁꯨ ꯁꯤꯒꯤ ꯃꯩꯇꯩꯒꯤ ꯌꯨꯝꯁꯥꯔꯣꯜꯗ ꯕꯦꯁ ꯇꯧꯕ ꯌꯨꯝ ꯃꯆꯥ ꯑꯃ ꯍꯥꯏꯇꯥꯔꯦ, ꯇꯤꯄꯤꯀꯦꯜ ꯑꯣꯏꯕ ꯌꯨꯝ ꯃꯆꯥꯁꯦ, ꯁꯤꯁꯤꯃꯁꯨ ꯃꯌꯥꯝꯗ ꯐꯪꯍꯜꯂꯅꯤ ꯍꯥꯏꯕꯒꯤ ꯅꯨꯡꯉꯥꯏꯕ ꯄꯥꯎꯁꯤꯃꯁꯨ ꯂꯩꯔꯦ꯫ ꯀꯩꯔꯥꯛꯁꯤꯁꯨ ꯌꯣꯟꯕꯗ ꯑꯗꯨꯝ ꯌꯥꯎꯔꯦ꯫ ꯀꯩꯔꯥꯛꯁꯤ ꯇꯣꯉꯥꯟꯅ ꯁꯦꯜ ꯇꯧꯔ ꯀꯃꯥꯏꯅ ꯇꯧꯋꯤ? ꯇꯣꯉꯥꯟꯅꯅꯤ꯫ ꯀꯩꯔꯥꯛꯁꯤ ꯂꯨꯄꯥ ꯀꯌꯥ ꯄꯤ? ꯌꯥꯝ ꯅꯨꯡꯁꯤꯌꯦ꯫ ꯂꯨꯄꯥ 50ꯃꯨꯛꯇꯒ ꯑꯗꯨꯝ ꯌꯣꯟꯊꯣꯛꯏꯗ꯫ ꯍꯣꯏ, ꯃꯌꯥꯝꯁꯦ ꯀꯩꯔꯥꯛ ꯊꯝꯕ ꯍꯥꯏꯁꯦ, ꯁꯦ ꯁꯝꯅ ꯍꯥꯏꯔꯕꯗ ꯑꯩꯈꯣꯏꯒꯤ, ꯀꯩꯑꯕ, ꯑꯔꯪ ꯑꯔꯥꯛ ꯂꯦꯞꯁꯟꯅꯕ ꯃꯇꯝꯗꯣ ꯌꯥꯝ ꯀꯩꯕ, ꯑꯗꯨꯗꯒ ꯁꯅꯥꯒꯤ ꯀꯩꯔꯥꯛꯀ ꯌꯥꯝ ꯂꯧꯁꯟꯅꯩꯗꯅ꯫ ꯍꯣꯏ, ꯍꯣꯏ꯫ ꯁꯅꯥꯒꯤ ꯀꯩꯔꯥꯛ ꯂꯧꯁꯟꯕ ꯍꯥꯏꯁꯦ ꯃꯌꯥꯝ ꯑꯐꯕ, ꯑꯆꯨꯝꯕ, ꯑꯋꯥꯡꯕ, ꯆꯥꯎꯈꯠꯄ, ꯑꯐ ꯅꯨꯡꯉꯥꯏ ꯂꯥꯝꯒꯦ ꯍꯥꯏꯕꯅꯦꯕ꯫ ꯑꯗꯣꯝꯒꯤ ꯌꯨꯝꯗꯨꯗ, ꯑꯗꯣꯝꯒꯤ ꯇꯦꯕꯜꯗꯨꯗ ꯁꯤꯒꯨꯝꯕ ꯑꯃ ꯉꯥꯊꯔ ꯊꯝ ꯇꯥꯔꯗꯤ ꯑꯐꯕ ꯅꯨꯡꯉꯥꯏꯕ ꯂꯥꯝꯒꯦ ꯍꯥꯏꯕ ꯋꯥꯈꯜꯂꯣꯟꯁꯤꯒ ꯂꯣꯏꯅꯅ ꯉꯥꯊꯔ ꯊꯝꯕꯤꯒꯦ ꯍꯥꯏ ꯇꯥꯔꯗꯤ ꯖꯁ ꯂꯨꯄꯥ ꯀꯌꯥꯅꯦꯕ? ꯂꯨꯄꯥ 50ꯃꯨꯛꯇ ꯂꯨꯄꯥ 50 ꯈꯛꯇꯅꯅꯦ ꯁꯤꯒꯤ ꯋꯥꯈꯜꯂꯣꯟꯁꯦ ꯂꯥꯝ ꯐꯪꯗꯣꯏꯁꯦꯀꯣ꯫ ꯍꯣꯏ꯫ ꯌꯥꯝ ꯆꯝꯅ ꯁꯦꯝꯖꯕꯅꯤ, ꯑꯗꯣ ꯑꯩꯈꯣꯏꯅꯒ ꯁꯤꯒꯤ ꯄꯣꯠꯁꯦ ꯁꯥꯎ ꯀꯥꯏ ꯍꯥꯏ ꯇꯥꯔꯒꯗꯤ ꯌꯥꯝꯁꯨ ꯂꯤꯡꯉꯦ ꯄꯥꯏꯕ ꯃꯇꯝꯗꯀꯣ꯫ ꯂꯨꯄꯥ 50 ꯈꯛꯇꯅꯦ, ꯑꯗꯣ ꯏꯌꯥꯝꯕꯒꯤ ꯃꯥꯏꯀꯩꯔꯣꯝꯗ ꯍꯥꯏꯇꯥꯔꯦ, ꯍꯣꯏ, ꯍꯣꯏ꯫ ꯊꯤꯅꯨꯡꯒꯩ ꯃꯥꯏꯀꯩꯔꯣꯝꯗ ꯀꯔꯤꯒꯨꯝꯕ ꯑꯗꯣꯝꯅ ꯆꯠꯄꯤ ꯇꯥꯔꯒꯗꯤ, ꯁꯤꯒꯨꯝꯕ ꯂꯨꯄꯥ 50 ꯄꯤꯕ ꯀꯩꯔꯥꯛꯁꯦ, ꯌꯥꯝ ꯃꯔꯥꯡ ꯀꯥꯏꯅ ꯐꯪꯗ꯭ꯔꯒꯁꯨ ꯍꯧꯖꯤꯛ ꯑꯩꯈꯣꯏꯅ ꯄꯤꯖꯔꯤꯕ ꯃꯣꯕꯥꯏꯜ ꯅꯝꯕꯔ ꯑꯃ ꯌꯥꯎꯕꯅꯤ ꯀꯦꯞꯁꯟꯁꯤꯗ, ꯅꯝꯕꯔꯁꯤꯗ ꯀꯣꯜ ꯇꯧꯕꯤꯔꯛꯑꯒ ꯍꯥꯟꯅ ꯕꯨꯛ ꯇꯧꯁꯟꯕꯤꯔꯒ ꯂꯧꯕꯤꯕ ꯌꯥꯒꯅꯤꯀꯣ꯫ ꯌꯥꯅꯤ, ꯅꯠꯇꯗꯤ ꯁꯤꯗꯤ ꯌꯥꯝ ꯂꯤꯃꯤꯇꯦꯠ ꯄꯤꯁ ꯑꯣꯏꯔꯝꯒꯅꯤ ꯍꯥꯏꯅ ꯈꯜꯂꯦ ꯑꯩꯅ ꯁꯨꯝ ꯈꯟꯕꯗ꯫ ꯌꯥꯝ ꯇꯣꯏꯅꯁꯨ ꯁꯨꯝ ꯁꯤ ꯐꯥꯎꯕ ꯁꯥꯕ ꯌꯥꯏ ꯍꯥꯏꯅ ꯁꯨꯝ ꯎꯠꯄꯗꯣ ꯃꯥꯜꯂꯦꯕꯀꯣ꯫ ꯍꯣꯏ, ꯍꯣꯏ꯫ ꯏꯌꯥꯝꯕꯁꯨ ꯃꯊꯪ ꯃꯊꯪ ꯂꯩꯔꯤꯕꯁꯤꯡꯁꯦ ꯍꯥꯏꯐꯦꯠ ꯁꯨꯝ ꯎꯠꯁꯦ, ꯁꯣꯝ ꯅꯥꯀꯟꯗꯩ ꯑꯃꯨꯛ ꯍꯧꯔꯛꯑꯁꯤ꯫ ꯍꯣꯏ, ꯍꯣꯏ꯫ ꯑꯩꯈꯣꯏ ꯁꯤꯒꯤꯁꯦ, ꯑꯩꯈꯣꯏꯒꯤ ꯄꯦꯟꯁꯤꯜ ꯍꯣꯜꯗꯔꯒꯨꯝꯕꯅꯤꯀꯣ꯫ Pencil holder. ꯍꯥꯏꯕꯗꯤ ꯃꯥꯁꯦ ꯃꯈꯨꯝ ꯄꯥꯜꯂ ꯀꯥꯟꯗ ꯍꯥꯞꯄꯒ ꯊꯝꯕ ꯌꯥꯕ꯫ ꯑꯗꯣ ꯃꯥ ꯄꯦꯟꯁꯤꯜꯃꯛ ꯀꯣꯂꯣꯝꯃꯛ ꯍꯥꯞꯇ꯭ꯔꯒꯁꯨ ꯑꯇꯣꯞꯄ ꯑꯅꯗꯔ ꯀꯩ ꯄꯣꯠ ꯑꯃ ꯑꯩꯈꯣꯏꯅ ꯃꯆꯥ ꯃꯁꯨ ꯑꯗꯨꯝ ꯍꯥꯞꯀꯦ ꯍꯥꯏꯔꯁꯨ ꯑꯗꯨꯝ ꯌꯥꯗꯣꯏꯅꯤꯀꯣ꯫ ꯍꯣꯏ, ꯍꯣꯏ꯫ ꯑꯗꯣ ꯁꯤꯗꯩꯗ ꯑꯃꯨꯛ ꯀꯩꯅꯣꯁꯦ ꯃꯅꯤꯡꯒꯁꯦ ꯌꯣꯠ ꯀꯩ ꯅꯠꯇꯦꯀꯣ, ꯃꯁꯥꯒꯤ ꯋꯥꯅ ꯑꯗꯨꯝ ꯍꯨꯠꯂꯒ ꯂꯣꯏ ꯇꯧꯕ꯫ ꯌꯥꯝ ꯑꯦꯟꯚꯥꯏꯔꯟꯃꯦꯟ ꯐ꯭ꯔꯦꯟꯂꯤ ꯑꯣꯏꯕ ꯃꯑꯣꯡꯗ ꯁꯥꯕꯤꯕꯅꯤꯅꯦ꯫ ꯍꯣꯏ꯫ ꯍꯥꯏꯗꯤ ꯌꯣꯠ ꯍꯥꯞꯄ ꯈꯣꯠꯄ ꯑꯝꯇ ꯌꯥꯎꯗꯦ ꯁꯤꯗꯩꯁꯤꯗ꯫ ꯌꯥꯝꯅ ꯑꯩꯈꯣꯏꯒꯤ ꯋꯥꯒ ꯎꯒ꯫ ꯋꯥꯒ ꯎꯒ ꯃꯤꯛꯁ ꯇꯧꯁꯟꯅꯔꯒ ꯁꯦꯝꯕ꯫ ꯑꯗꯨꯒ ꯃꯥ ꯎꯁꯦ ꯁꯤꯗꯗꯤ ꯌꯥꯎꯗ꯭ꯔꯦ꯫ ꯑꯩꯅ ꯑꯌꯥꯝꯕ ꯁꯥꯔꯤꯁꯤ ꯋꯥꯒ ꯎꯒ ꯑꯅꯤꯁꯤ ꯈꯔ ꯈꯔ ꯄꯨꯟꯕꯒꯤ ꯋꯥꯅꯤ꯫ ꯎꯒꯤꯅ ꯎꯒꯤ ꯇꯣꯉꯥꯟꯅꯕꯨꯗꯤ ꯊꯝꯅꯕꯗꯤ ꯍꯣꯠꯅꯩ꯫ ꯑꯗꯨꯃꯛꯄꯨ ꯃꯄꯥꯟꯒꯨꯝꯕ ꯐ꯭ꯔꯦꯝ ꯆꯜꯂꯛꯄꯗꯀꯣ, ꯑꯩ ꯁꯤꯁꯤꯝꯇ ꯊꯥꯡꯒꯠꯆꯔꯛꯀꯦ꯫ ꯁꯤꯗ ꯑꯣꯏꯅ ꯊꯥꯡꯒꯠꯂꯛꯀꯦꯁꯦ꯫ ꯑꯩꯈꯣꯏꯒꯤ ꯃꯩꯇꯩꯒꯤ ꯑꯩꯈꯣꯏꯒꯤ ꯄꯦꯅꯥ, ꯁꯤꯒꯤ ꯂꯣꯒꯣꯁꯤꯒꯤ ꯃꯄꯥꯟꯗ ꯐ꯭ꯔꯦꯝꯗ ꯆꯠꯂꯤꯕ ꯁꯤ ꯋꯥꯅꯤ꯫ ꯃꯥꯅ ꯃꯌꯦꯛꯁꯤ ꯈꯤꯇꯪ ꯐꯖꯕ, ꯇꯣꯉꯥꯟꯕ ꯑꯃ, ꯐꯖꯕ ꯃꯑꯣꯡ ꯑꯃ ꯊꯣꯛꯄꯗꯒꯤ ꯋꯥꯁꯦ ꯁꯤꯒꯨꯝꯕꯗ ꯈꯤꯇꯪ ꯍꯦꯛ ꯄꯨꯟꯕ ꯈꯣꯠꯄ꯫ ꯌꯥꯟꯕ ꯌꯥꯗꯣꯏꯅꯤꯀꯣ, ꯐꯂꯥꯡꯗ ꯋꯥꯜ ꯍꯦꯡꯒꯤꯡ ꯑꯣꯏꯅ ꯌꯥꯟ ꯌꯥꯗꯣꯏꯅꯤ꯫ ꯋꯥꯜ ꯍꯦꯡꯒꯤꯡ ꯑꯣꯏꯅ ꯁꯨꯃꯥꯏꯅ ꯌꯥꯟ ꯌꯥꯗꯣꯏꯅꯤ꯫ ꯃꯃꯜꯗꯤ ꯏꯌꯥꯝꯕ ꯀꯌꯥꯝꯒꯗꯤ ꯍꯥꯏ? ꯂꯨꯄꯥ 700, 800 ꯑꯗꯨꯃꯥꯏꯅ ꯌꯣꯟꯒꯅꯤ꯫ ꯑꯩ 700, 800꯫ ꯑꯗꯨꯃꯥꯏꯅ꯫ ꯑꯗꯣ ꯃꯄꯥꯟꯗꯒꯤ ꯂꯥꯛꯄ ꯃꯤ ꯑꯃꯗ ꯒꯤꯐ ꯇꯧꯒꯦ ꯈꯣꯠꯀꯦ ꯍꯥꯏꯔꯒꯁꯨ, ꯑꯣꯔ ꯀꯅꯥꯒꯨꯝꯕ ꯑꯃꯒꯤ, ꯁꯦ ꯕꯥꯔꯗꯦ ꯇꯥꯔꯦ ꯅꯠꯇ꯭ꯔꯒ ꯀꯔꯤꯒꯨꯝꯕ ꯑꯃ ꯊꯣꯛꯑꯦ ꯍꯥꯏꯕ ꯃꯇꯝꯗ, ꯌꯥꯝ ꯐꯖꯅ ꯄꯦꯛ ꯇꯧꯔꯒ ꯄꯤꯕꯤꯕ ꯃꯇꯝꯗ ꯌꯥꯝ ꯍꯔꯥꯎꯒꯗꯕ ꯍꯥꯏꯇꯥꯔꯦ꯫ ꯃꯃꯜꯁꯨ ꯌꯥꯝ ꯀꯥ ꯍꯦꯟꯅ ꯇꯥꯡꯕ ꯅꯠꯇꯕ, ꯂꯨꯄꯥ 700, 800 ꯈꯛꯇꯅꯤꯀꯣ꯫ ꯑꯗꯩꯗ ꯃꯌꯥꯝꯅꯁꯨ ꯑꯗꯨꯝ ꯁꯤꯒꯤ ꯑꯥꯏꯇꯦꯝꯁꯤꯃ ꯑꯗꯣꯝꯒꯤ ꯅꯛꯅꯕ ꯃꯤ ꯑꯃꯗ ꯄꯤꯕ ꯃꯇꯝꯗ ꯑꯗꯨꯝ ꯍꯔꯥꯎꯔꯅꯤ꯫ ꯀꯃꯟ ꯑꯣꯏꯕꯁꯨ ꯑꯣꯏꯗꯦ ꯃꯥꯔꯀꯦꯠꯇ꯫ ꯃꯥꯅꯦ, ꯃꯥꯅꯦ꯫ ꯑꯦꯃꯥꯖꯣꯟꯗ ꯐꯪꯕ ꯅꯠꯇꯦ, ꯃꯥꯔꯀꯦꯠꯇ ꯐꯪꯕ ꯅꯠꯇꯦ꯫ ꯁꯤꯗꯤ ꯏꯌꯥꯝꯕꯒꯤ ꯃꯅꯥꯛꯇꯗꯅꯦ ꯐꯪꯗꯣꯏꯁꯦ꯫ ꯌꯥꯝ ꯇꯥꯡꯕ, ꯌꯥꯝ ꯌꯨꯅꯤꯛ ꯑꯣꯏꯕ ꯄꯤꯁꯅꯤꯀꯣ꯫ ꯑꯗꯣ ꯃꯌꯥꯝ ꯁꯤ ꯄꯥꯝꯕꯤ ꯍꯥꯏꯇꯥꯔꯒꯗꯤ ꯑꯗꯨꯝ ꯏꯌꯥꯝꯕꯗꯒꯤ ꯑꯗꯨꯝ ꯀꯟꯇꯦꯛ ꯇꯧꯔꯒ ꯑꯣꯔꯗꯔ ꯇꯧꯔꯒ ꯂꯧꯁꯤꯟꯕꯤꯕꯁꯨ ꯌꯥꯔꯦ꯫ ꯂꯨꯄꯥ 700, 800 ꯈꯛꯇꯅꯤ ꯍꯥꯏꯔꯦ꯫ ꯑꯇꯣꯞꯄ ꯑꯥꯏꯇꯦꯝꯁ ꯈꯔꯁꯨ ꯂꯩꯔꯤ꯫ ꯏꯌꯥꯝꯕ ꯊꯥꯡꯒꯠꯄꯤꯔꯛꯑꯣ꯫ ꯑꯗꯒꯤ ꯃꯊꯪꯗ ꯑꯩꯈꯣꯏꯒꯤ ꯁꯖꯤ꯫ ꯁꯖꯤꯁꯤꯃꯁꯨ ꯑꯗꯨꯝ ꯃꯥꯒꯤ ꯀꯩꯅꯣ ꯗꯤꯖꯥꯏꯟꯁꯦ ꯁꯨꯃꯥꯏꯅ ꯂꯩꯒꯅꯤ꯫ ꯑꯗꯒꯤ ꯑꯩꯈꯣꯏꯒꯤ ꯁꯒꯣꯜ꯫ ꯁꯒꯣꯜ꯫ ꯑꯗꯒꯤ ꯑꯗꯨꯝ ꯃꯃꯜꯁꯦ ꯑꯗꯨꯝ 700, 800 ꯁꯨꯃꯥꯏꯅ ꯑꯗꯨꯋꯥꯏꯗ ꯂꯣꯏ ꯑꯣꯏꯗꯣꯏꯔꯥ? ꯁ꯭ꯋꯥꯏꯋꯥꯏꯁꯤꯗ ꯑꯗꯨꯝ ꯈꯔ ꯑꯗꯨꯝ, ꯑꯗꯣ 1000 ꯍꯦꯟꯕꯁꯨ ꯑꯗꯨꯝ ꯂꯥꯛꯀꯅꯤ꯫ ꯃꯥꯏ ꯗꯤꯖꯥꯏꯟꯗꯨꯒꯤ ꯃꯇꯨꯡ ꯏꯟꯅ꯫ ꯗꯤꯖꯥꯏꯟꯗꯨꯒꯤ ꯃꯇꯨꯡ ꯈꯨꯠ ꯌꯥꯝ ꯆꯪꯕꯒꯤ ꯃꯇꯨꯡ ꯏꯟꯅꯀꯣ꯫ ꯍꯣꯏ, ꯍꯣꯏ꯫ ꯑꯗꯣ ꯃꯥꯏ ꯃꯥꯏ ꯑꯄꯥꯝꯕ ꯃꯑꯣꯡꯗ ꯍꯛꯄ ꯈꯣꯠꯄ ꯂꯣꯏ ꯌꯥꯗꯣꯏꯅꯦꯕ, ꯌꯥꯏ꯫ ꯃꯤꯡꯒ ꯍꯛꯄ ꯈꯣꯠꯄ꯫ ꯑꯗꯨꯒ ꯑꯁꯤꯒꯤ ꯑꯩꯈꯣꯏꯒꯤ ꯃꯥꯗꯔ ꯑꯦꯟ ꯁꯟꯁꯤ ꯑꯩꯈꯣꯏꯒꯤ ꯀꯩꯅꯣꯒꯨꯝꯕꯗ, ꯃꯥꯗꯔ ꯗꯦꯒꯨꯝꯕ ꯁ꯭ꯄꯦꯁꯦꯜꯂꯤ ꯄꯤꯕ ꯁꯨꯝ ꯌꯥꯕ ꯄꯣꯠ ꯑꯣꯏꯅ ꯁꯨꯝ ꯑꯣꯏꯌꯦꯕꯀꯣ꯫ ꯑꯗꯨꯅ ꯃꯥꯁꯤꯗꯤ ꯑꯩꯈꯣꯏꯒꯤ ꯕꯦꯛꯇ ꯀꯔꯤꯒꯨꯝꯕ ꯄꯣꯠ ꯑꯃꯠꯇ ꯍꯥꯞꯄꯔꯣꯏ꯫ ꯍꯥꯞꯄꯔꯣꯏ ꯍꯥꯏꯕꯗꯤ ꯑꯁꯤꯗꯩꯗ ꯍꯥꯞꯄꯤꯕꯁꯤ ꯌꯦꯡꯕ ꯅꯨꯡꯉꯥꯏꯅꯕ ꯍꯥꯏꯅ ꯑꯩꯈꯣꯏꯒꯤ ꯄꯦꯄꯔꯁꯤꯃ ꯊꯥꯕꯅꯦ꯫ ꯑꯁꯦꯡꯕꯒꯤꯗꯤ ꯃꯥꯁꯦ ꯊꯥꯐꯝ ꯊꯣꯛꯇꯦꯕ꯫ ꯍꯣꯏ꯫ ꯍꯣꯍꯜꯂꯣ ꯍꯥꯏꯕꯅꯦ꯫ ꯍꯣꯍꯜꯂꯒꯅ ꯃꯥꯒꯤ ꯂꯣꯒꯣꯁꯤ ꯈꯤꯇꯪꯈꯛ ꯃꯥꯒꯤ ꯊꯝꯃꯨ ꯊꯝꯃꯨꯕ ꯑꯩꯈꯣꯏꯒꯤ ꯖꯒꯥꯗꯨꯅ ꯑꯣꯏꯅ ꯃꯥꯒꯤ ꯀꯩꯅꯣ ꯁꯦꯗꯣꯁꯤ ꯕ꯭ꯂꯦꯛ ꯍꯥꯏꯗꯤ ꯔꯦꯗ ꯀꯂꯔ ꯑꯣꯏꯔꯒꯅ ꯔꯦꯗ ꯀꯂꯔ ꯊꯣꯛꯆꯕ, ꯕ꯭ꯂꯦꯛ ꯑꯣꯏꯔꯒ ꯕ꯭ꯂꯦꯛ ꯊꯣꯛꯄ, ꯋꯥꯏꯠ ꯑꯣꯏꯔꯒ ꯋꯥꯏꯠ ꯊꯣꯛꯄ꯫ ꯍꯣꯏ, ꯑꯗꯨꯃꯥꯏꯅ ꯑꯣꯏꯒꯗꯕꯅꯦꯕ꯫ ꯑꯗꯣ ꯁꯤꯗꯗꯤ ꯊꯣꯛꯑꯅꯤ꯫ ꯍꯥꯏꯗꯤ ꯁꯤꯁꯦ ꯁꯝꯅ ꯍꯥꯏꯔꯕꯗ ꯏꯌꯥꯝꯕ ꯁꯤ ꯋꯥꯜꯁꯦ ꯑꯝꯇ ꯉꯥꯟꯊꯕꯤꯌꯨꯅꯦ, ꯋꯥꯏꯠ ꯀꯂꯔꯅꯤ꯫ ꯁꯤꯗꯩꯁꯤꯗ ꯋꯥꯏꯠ ꯆꯣꯡꯊꯣꯔꯛꯑꯅꯤ꯫ ꯍꯥꯏꯐꯦꯠ ꯎꯕꯤꯕ꯭ꯔꯥ? ꯁꯤꯗ ꯋꯥꯏꯠ ꯆꯣꯡꯊꯣꯛꯑꯦ꯫ ꯑꯗꯨꯒ ꯁꯤ ꯃꯈꯥꯁꯤꯗ ꯀꯔꯤꯒꯨꯝꯕ ꯉꯥꯟꯊꯔ ꯊꯝꯃꯒꯅ ꯕ꯭ꯂꯦꯛ ꯑꯣꯏꯗꯣꯏꯅꯦꯕ꯫ ꯁꯨꯃꯥꯏꯅ ꯃꯥꯅ ꯃꯥꯏ ꯂꯩꯔꯨ ꯂꯩꯔꯨꯕ ꯃꯐꯝꯗꯨꯒꯤ ꯃꯇꯨꯡ ꯏꯟꯅ ꯀꯂꯔꯗꯣ ꯂꯧꯕ ꯍꯥꯏꯇꯥꯔꯦ꯫ ꯍꯣꯏ, ꯍꯣꯏ꯫ ꯁꯤꯗꯁꯨ ꯌꯥꯝ ꯐꯖꯕ ꯑꯃ ꯂꯩꯔꯦ꯫ ꯁꯝꯅ ꯍꯥꯏꯔꯕꯗ ꯔꯣꯁ ꯑꯃꯀꯣ꯫ ꯁꯤꯁꯨ ꯏꯌꯥꯝꯕꯒꯤ ꯑꯗꯨꯒꯤ ꯍꯧꯖꯤꯛꯀꯤ ꯊꯤꯝꯗꯨꯗ ꯑꯗꯨꯝ ꯁꯦꯝꯕꯤꯕ ꯑꯣꯏꯗꯣꯏꯅꯤꯀꯣ꯫ ꯃꯈꯜ ꯃꯈꯜꯒꯤ ꯗꯤꯖꯥꯏꯟꯗ ꯁꯦꯝꯕꯤꯕ ꯃꯈꯜ ꯃꯈꯜ ꯃꯌꯥꯝꯁꯨ ꯂꯩꯔꯝꯃꯅꯤ ꯍꯥꯏꯅ ꯈꯜꯂꯦ꯫ ꯁꯤ ꯅꯠꯇꯕ ꯌꯨꯝꯗꯁꯨ ꯃꯌꯥꯝ ꯂꯩꯔꯝꯒꯅꯤ꯫ ꯁꯤꯗꯤ ꯒꯥꯔꯤꯗ ꯆꯟꯕ ꯈꯔ ꯍꯥꯄꯛꯄꯅꯦ ꯇꯥꯔꯦ꯫ ꯁꯤꯅ ꯀꯩ ꯑꯣꯏꯗꯣꯏꯅꯣ? ꯑꯁꯤ ꯁꯉꯥꯏꯒꯤ ꯗꯤꯖꯥꯏꯟ ꯑꯃꯅꯤ, ꯁꯖꯤꯒꯤ꯫ ꯑꯩꯈꯣꯏ ꯁꯣꯝꯗꯗꯤ ꯀꯥ ꯍꯦꯟꯅ ꯁꯤꯒꯤ ꯁꯖꯤ ꯃꯆꯤ ꯑꯃꯈꯛ ꯄꯥꯟꯕꯁꯤ ꯀꯌꯥꯁꯨ ꯂꯩꯇꯦ꯫ ꯃꯁꯤ ꯑꯇꯣꯞꯄ ꯀꯟꯇ꯭ꯔꯤꯁꯤꯡꯗ, ꯐꯤꯂꯝꯗ ꯈꯛꯇ ꯑꯗꯨꯝ ꯌꯥꯎꯕꯅꯦ꯫ ꯃꯥꯁꯤ ꯆꯣꯡꯉꯒ ꯆꯦꯟꯕꯒꯤ ꯁꯛꯇꯝ꯫ ꯑꯣꯀꯦ꯫ ꯎꯔꯦ, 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 ꯆꯣꯡꯉ ꯆꯦꯟꯕ꯫ ꯍꯧꯖꯤꯛꯇ ꯚꯥꯞ ꯂꯥꯛꯑꯦ, ꯏꯌꯥꯝꯕꯅ ꯍꯥꯏꯔꯛꯑꯀꯥꯟꯗ꯫ ꯑꯩ ꯉꯁꯥꯏꯗꯩ ꯚꯥꯞ ꯂꯥꯛꯑꯝꯗꯦ ꯍꯥꯏꯕ꯫ ꯌꯦꯡꯕꯗ ꯃꯥꯒꯤ ꯀꯩꯅꯣꯁꯦ ꯍꯦꯛ ꯇꯥꯗ꯭ꯔꯤꯐꯥꯎꯗꯤꯀꯣ, ꯄꯣꯠꯁꯦ ꯀꯔꯤꯅꯣ ꯈꯪꯗꯕ ꯑꯗꯨꯝ ꯑꯩꯗꯤ ꯈꯪꯗꯦ ꯁꯤ ꯀꯩꯒ ꯃꯥꯜꯂꯨꯔꯦ ꯍꯥꯏꯕ꯫ ꯀꯣꯟꯅꯕꯨꯗꯤ ꯂꯥꯛꯑꯦ, ꯁꯖꯤ ꯆꯦꯜꯂꯒ ꯆꯣꯡꯉ ꯆꯦꯟꯕꯩ ꯇꯥꯏꯞꯇ ꯃꯀꯣꯛꯁꯦ ꯁꯨꯃꯥꯏꯅ ꯊꯦꯛꯇꯣꯛꯑꯒ, ꯃꯆꯤꯁꯤꯅ ꯊꯦꯛꯇꯣꯛꯑꯒ, ꯃꯌꯥꯝ ꯎꯕ꯭ꯔꯥ ꯑꯝꯇꯪ ꯍꯥꯏꯕꯤꯔꯛꯑꯣꯅꯦ꯫ ꯃꯆꯤꯁꯤꯅ ꯁꯥꯡꯅ ꯃꯅꯤꯡꯂꯣꯝ ꯊꯦꯛꯇꯣꯔꯛꯑꯒ ꯃꯥꯅ ꯀꯟꯅ ꯌꯥꯡꯅ ꯆꯦꯟꯕꯒꯤ ꯃꯃꯤꯗꯨꯅꯤꯀꯣ꯫ ꯁꯤꯗꯤ ꯇ꯭ꯔꯨ ꯑꯥꯔꯇꯤꯁꯀꯤ ꯚꯦꯂꯨ ꯈꯪꯕ ꯃꯤꯈꯛꯅ ꯂꯩꯕꯤꯒꯗꯕꯅꯤ꯫ ꯑꯥꯔꯇꯤꯁꯀꯤ ꯚꯦꯂꯨ ꯈꯪꯗꯕ ꯃꯤꯅꯗꯤ ꯁꯤꯗꯤ ꯀꯩꯁꯨ ꯄꯥꯝꯃꯣꯏ ꯍꯥꯏꯇꯥꯔꯦ꯫ ꯑꯥꯔꯇꯤꯁꯀꯤ ꯚꯦꯂꯨ ꯈꯪꯕ, ꯑꯗꯨꯒ ꯁꯤꯒꯤ ꯄꯤꯛꯆꯔꯁꯤꯒꯤ ꯁꯤꯗ ꯎꯠꯂꯤꯕ ꯑꯩꯈꯣꯏꯒꯤ, ꯀꯩ ꯍꯥꯏꯅꯤ, ꯊꯤꯝ ꯍꯥꯏꯇꯥꯔꯦꯀꯣ꯫ ꯊꯤꯝꯁꯤꯒꯤ ꯃꯥꯒꯤ ꯃꯤꯅꯤꯡ ꯈꯪꯕ ꯃꯤꯗꯨꯅ ꯈꯛꯅꯅꯦꯕ ꯁꯤꯁꯦ ꯂꯧꯒꯦ ꯍꯥꯏꯔꯛꯀꯗꯣꯏꯁꯦ꯫ ꯑꯗꯣ ꯃꯤꯅꯤꯡ ꯈꯪꯕꯤꯔꯕꯅꯤꯅ ꯃꯌꯥꯝ ꯑꯗꯨꯝ ꯂꯧꯁꯤꯟꯕꯤꯌꯨꯀꯣ꯫ ꯑꯗꯨꯒ ꯁꯦ, ꯁꯤꯗ ꯑꯃꯁꯨ ꯂꯩꯔꯦ꯫ ꯍꯥꯔꯠ ꯑꯣꯐ ꯕꯤꯠ꯫ ꯍꯥꯔꯠ ꯕꯤꯠꯀꯤ ꯑꯣꯏꯕ ꯃꯌꯥꯝ ꯀꯣ, ꯁꯤꯁꯨ ꯑꯗꯨꯝ ꯇꯦꯕꯜ ꯇꯣꯞ ꯑꯣꯏꯅ ꯊꯝꯕ ꯑꯗꯨꯝ ꯀꯥꯟꯅꯒꯗꯕ ꯄꯣꯠꯅꯤ꯫ ꯁꯤꯗꯁꯨ ꯑꯃ ꯂꯩꯔꯦ, ꯁꯤꯅ ꯀꯩꯒꯤ ꯑꯣꯏꯕ ꯊꯤꯝꯗꯅꯤꯅꯦ꯫ ꯁꯤꯁꯨ ꯉꯁꯥꯏ ꯃꯆꯨ ꯃꯆꯨꯒꯤ ꯌꯦꯂꯣ ꯀꯂꯔꯗ ꯊꯝꯒꯦ ꯍꯥꯏ, ꯌꯦꯂꯣ ꯀꯂꯔ ꯀꯩ ꯑꯣꯟꯈ꯭ꯔꯦ ꯃꯌꯥꯝ ꯌꯦꯡꯕꯤꯌꯨꯀꯣ꯫ ꯐꯨꯔꯤꯠꯁꯤꯗꯒꯤ ꯇꯣ, ꯌꯦꯂꯣ ꯀꯂꯔ ꯀꯩ ꯑꯣꯟꯈ꯭ꯔꯦ? ꯕ꯭ꯂꯦꯛ ꯀꯂꯔ ꯀꯩ ꯑꯣꯟꯒꯦ ꯍꯥꯏꯔꯒꯅ ꯃꯌꯥꯝꯁꯤꯗ ꯕ꯭ꯂꯦꯛ ꯀꯂꯔ ꯀꯩ ꯑꯣꯟꯈ꯭ꯔꯦ? ꯇꯣ, ꯕ꯭ꯂꯦꯛ ꯀꯂꯔ ꯀꯣ꯫ ꯑꯗꯩꯗꯤ ꯋꯥꯏꯠ ꯀꯂꯔꯒꯤ ꯀꯩ ꯑꯣꯜꯍꯜꯂꯁꯤ? ꯇꯥꯔꯗꯤ ꯋꯥꯏꯠ ꯀꯂꯔ ꯀꯩ ꯑꯣꯟꯈ꯭ꯔꯦ꯫ ꯁꯨꯃꯥꯏꯅ ꯃꯥꯏ ꯃꯥꯒꯤ ꯊꯝꯐꯝ ꯊꯝꯐꯝꯗꯨꯒꯤ ꯃꯇꯨꯡ ꯏꯟꯅ ꯃꯆꯨ ꯆꯦꯟꯖ ꯇꯧꯕ ꯍꯥꯏꯇꯥꯔꯦ꯫ ꯁꯤꯅ ꯄꯨꯔꯥ ꯇꯣꯇꯦꯂꯤ ꯑꯩꯈꯣꯏꯒꯤ ꯍꯥꯟꯅ ꯂꯩꯔꯝꯃꯤꯕ ꯗꯤꯖꯥꯏꯟꯁꯤꯡ ꯍꯥꯏꯇꯥꯔꯦ, ꯃꯥꯔꯀꯦꯠꯇ ꯂꯩꯕ ꯗꯤꯖꯥꯏꯟꯁꯤꯡꯁꯦ ꯄꯨꯔꯥ ꯑꯅꯧꯕ ꯋꯥꯈꯜꯂꯣꯟ ꯑꯃ ꯎꯠꯄ ꯗꯤꯖꯥꯏꯟ ꯑꯃꯅꯦ꯫ ꯑꯗꯣ ꯈꯔ ꯍꯦꯟꯅ ꯏꯟꯇꯔꯦꯁ ꯂꯩꯕ ꯍꯥꯏꯇꯥꯔꯒꯗꯤ, ꯏꯌꯥꯝꯕ ꯈꯝꯕ ꯊꯣꯏꯕꯤꯒ, ꯑꯁꯣꯝ ꯅꯥꯀꯟꯗ ꯊꯣꯏꯕꯤ ꯑꯃ ꯂꯩꯔꯦ, ꯁꯤꯗ ꯈꯝꯕ ꯑꯃ ꯂꯩꯔꯦ, ꯑꯝꯇ ꯄꯨꯟꯁꯤꯟꯕꯤꯌꯨ꯫ ꯑꯁꯣꯝ ꯅꯥꯀꯟ ꯊꯣꯏꯕꯤ, ꯃꯣꯏꯅꯤ ꯁꯥꯎꯅꯕ꯭ꯔꯥ ꯈꯪꯗꯦ, ꯉꯁꯤꯗꯤ ꯂꯥꯞꯅ ꯂꯩꯔꯝꯃꯤ꯫ ꯃꯣꯏꯔꯥꯡꯒꯤ ꯒꯦꯠꯇꯁꯨ ꯃꯣꯏꯁꯦ ꯂꯥꯞꯅ ꯂꯥꯞꯅ ꯂꯩꯕꯅꯦ ꯍꯥꯏꯕ, ꯑꯗꯨꯃꯥꯏꯅ ꯉꯁꯤꯁꯨ ꯂꯥꯞꯅ ꯂꯩꯔꯝꯃꯤ꯫ ꯅꯛꯅꯍꯜꯂꯦ ꯉꯁꯤꯗꯤ꯫ ꯑꯗꯣ ꯌꯥꯝ ꯅꯨꯡꯉꯥꯏꯖꯔꯤꯕꯗꯤ ꯁꯣꯝ ꯅꯥꯀꯟꯗꯁꯨ ꯈꯝꯕ ꯊꯣꯏꯕꯤ ꯅꯛꯅꯔ ꯂꯩꯀꯣ꯫ ꯁꯨꯝ ꯉꯁꯥꯏꯒꯤꯗꯣ ꯁꯨꯝ ꯉꯥꯏꯍꯥꯛꯇꯪ ꯃꯣꯏꯅꯤ ꯁꯥꯎꯅꯕꯒꯤ ꯃꯑꯣꯡꯗꯅꯦ ꯁꯨꯝ ꯂꯥꯞꯅꯔ ꯂꯩꯍꯟꯕꯗꯣ꯫ ꯑꯗꯣ ꯁꯤꯗ ꯈꯝꯕ ꯊꯣꯏꯕꯤ ꯂꯩꯔꯦ꯫ ꯏꯌꯥꯝꯕ ꯌꯦꯠ ꯑꯣꯏ ꯑꯝꯇ ꯄꯥꯏꯕꯤꯌꯨ꯫ ꯈꯝꯕ ꯊꯣꯏꯕꯤꯁꯦ ꯑꯩꯈꯣꯏ ꯃꯅꯤꯄꯨꯔꯒꯤ ꯑꯣꯏꯕ ꯀꯜꯆꯔꯒꯤ ꯋꯥꯔꯤ ꯁꯥꯔꯛꯄ ꯃꯇꯝꯗ, ꯈꯝꯕ ꯊꯣꯏꯕꯤꯒꯤ ꯐꯣꯛ ꯁ꯭ꯇꯣꯔꯤ, ꯐꯣꯛ ꯇꯦꯜ ꯃꯌꯥꯝ ꯑꯗꯨꯝ ꯍꯧꯖꯤꯛꯐꯥꯎ ꯂꯤꯅꯔꯤ꯫ ꯃꯩꯇꯩ ꯍꯥꯏꯔꯤꯕ ꯑꯩꯈꯣꯏꯒꯤ ꯐꯨꯔꯨꯞ ꯑꯁꯤꯕꯨ ꯁꯛ ꯇꯥꯛꯅꯕ ꯍꯣꯠꯅꯕ ꯃꯇꯝꯗ ꯈꯝꯕ ꯊꯣꯏꯕꯤꯒꯤ ꯔꯣꯜ ꯌꯥꯝ ꯆꯥꯎꯏ꯫ ꯃꯣꯏꯔꯥꯡ ꯀꯪꯂꯩꯔꯣꯜꯗ ꯈꯝꯕ ꯊꯣꯏꯕꯤ ꯌꯥꯎꯗꯕ ꯋꯥꯔꯤ ꯂꯩꯇꯦ꯫ ꯃꯥꯅꯦ, ꯃꯥꯅꯦ꯫ ꯈꯝꯕ ꯊꯣꯏꯕꯤꯅ ꯂꯤꯗ ꯔꯣꯜ ꯂꯧꯔꯒꯅꯤ ꯍꯥꯏꯇꯥꯔꯦ꯫ ꯑꯗꯨꯅ ꯃꯅꯤꯄꯨꯔꯗ ꯂꯥꯛꯇꯥꯔꯒꯗꯤ ꯈꯝꯕ ꯊꯣꯏꯕꯤꯒꯤ ꯁꯤꯒꯨꯝꯕ ꯂꯣꯒꯣ ꯁꯦꯝꯕꯁꯦ꯫ ꯁꯤꯒꯨꯝꯕ ꯑꯩꯈꯣꯏ ꯀꯩ ꯍꯥꯏꯅꯤ, ꯃꯨꯔꯇꯤ ꯑꯃ ꯄꯤꯕꯤꯕꯁꯦ ꯌꯥꯝꯅ ꯆꯥꯎꯕ ꯒꯤꯐ ꯑꯃ ꯑꯣꯏꯒꯗꯣꯏꯅꯦ꯫ ꯄꯦꯇꯔꯟ ꯍꯥꯏ ꯃꯥꯁꯦ꯫ ꯀ꯭ꯔꯣꯁ ꯍꯣꯜꯗ ꯀꯛꯄ ꯄꯦꯇꯔꯟ ꯂꯣꯒꯣ ꯍꯥꯏꯅ ꯍꯥꯏꯔꯒ ꯈꯪꯉꯦ ꯃꯥꯒꯤ ꯏꯪꯂꯤꯁꯀꯤ ꯂꯣꯟꯗ꯫ ꯃꯔꯣꯟꯒꯗꯤ ꯈꯪꯗ꯭ꯔꯦꯗ, ꯄꯦꯇꯔꯟ ꯂꯣꯒꯣꯒ ꯍꯥꯏꯁꯦ ꯃꯌꯥꯝ ꯑꯩꯈꯣꯏ ꯇꯥꯗꯦꯀꯣ, ꯉꯁꯤꯅ ꯑꯍꯥꯟꯕꯅꯦ꯫ ꯑꯗꯨꯒ ꯑꯩꯈꯣꯏꯒꯤꯗꯤ ꯁꯤꯁꯦ ꯈꯝꯕ ꯊꯣꯏꯕꯤꯒꯤ ꯁꯛꯇꯝ ꯍꯥꯏꯗꯣꯏꯅꯦ꯫ ꯍꯣꯏ꯫ ꯈꯝꯕ ꯊꯣꯏꯕꯒꯤ ꯃꯤꯠꯅ ꯎꯕ ꯃꯤꯇꯝ꯫ ꯃꯤꯠꯅ ꯎꯕ, ꯈꯨꯠꯅ ꯍꯛꯄ ꯃꯤꯇꯝ ꯍꯥꯏꯇꯥꯕꯅꯤꯅꯦ꯫ ꯌꯥꯝ ꯐꯖꯔꯦ꯫ ꯑꯗꯣ ꯆꯠꯄꯗꯤ ꯑꯩ ꯈꯝꯕ ꯈꯛꯇꯪ ꯂꯩꯒꯦꯁꯨ ꯍꯥꯏꯔꯣꯏ, ꯊꯣꯏꯕꯤ ꯈꯛꯇꯪ ꯂꯩꯒꯦꯁꯨ ꯍꯥꯏ, ꯂꯩ ꯇꯥꯔꯗꯤ ꯄꯦꯔ ꯄꯦꯔ ꯆꯠꯂꯒꯅꯤ ꯍꯥꯏꯅ ꯈꯜꯂꯤꯀꯣ꯫ ꯍꯣꯏ, ꯍꯣꯏ꯫ ꯑꯗꯣ ꯏꯌꯥꯝꯕ, ꯄꯨꯟꯅ ꯁꯥꯕꯤꯗ꯭ꯔꯤꯁꯤꯒꯤ ꯃꯔꯝꯁꯦ ꯑꯝꯇ ꯈꯪꯖꯅꯤꯡꯉꯦ꯫ ꯇꯣꯉꯥꯟ ꯇꯣꯉꯥꯟꯅ ꯁꯥꯕꯤꯔꯤꯁꯦ ꯀꯩꯒꯤꯅꯣ? ꯈꯝꯕ ꯈꯛꯇꯪ ꯇꯣꯉꯥꯟꯅ ꯂꯩꯕꯁꯤ ꯀꯌꯥꯁꯨ ꯂꯩꯒꯟꯗꯦ꯫ ꯋꯥꯔꯤꯗ ꯑꯗꯨꯝ ꯊꯣꯏꯕꯤꯁꯤ ꯌꯥꯎꯔꯒ ꯃꯈꯣꯏ ꯑꯅꯤꯒꯤ ꯋꯥꯔꯤꯁꯨ ꯂꯩꯕꯅꯤ꯫ ꯑꯩꯅ ꯁꯥꯕ ꯃꯇꯝꯗꯁꯨ ꯑꯅꯤꯁꯤ ꯄꯨꯟꯅ ꯑꯗꯨꯝ ꯁꯥꯏ꯫ ꯑꯗꯨꯒ ꯂꯩꯕ ꯂꯥꯛꯄ ꯃꯇꯝꯗ ꯑꯃꯈꯛ ꯂꯧꯒꯦ ꯍꯥꯏꯔꯛꯄ ꯌꯥꯎꯔꯛꯑꯦ꯫ ꯑꯩꯅ ꯃꯣꯏꯗꯁꯨ ꯑꯗꯨꯝ ꯍꯥꯏꯖꯩ, ꯁꯤ ꯈꯝꯕ ꯈꯛꯇꯪ ꯂꯧꯒꯦ ꯍꯥꯏꯕꯗꯨꯒ ꯊꯣꯏꯕꯤꯁꯤꯒ ꯑꯅꯤꯁꯦ ꯈꯥꯏꯗꯣꯛꯅꯕꯗ ꯅꯪ ꯋꯥꯈꯟꯗ ꯀꯔꯤ ꯈꯟꯕ ꯂꯩ? ꯑꯩ ꯑꯗꯨꯝ ꯍꯪꯖꯩ꯫ ꯈꯨꯅꯨ ꯃꯄꯥꯟ ꯀꯥꯏꯅꯕꯩ ꯇꯥꯏꯞꯇ ꯐꯥꯎꯒꯦ ꯑꯗꯨꯃꯥꯏꯅ ꯇꯧꯋꯤ꯫ ꯃꯣꯏꯗ ꯑꯩ ꯍꯥꯏ, ꯂꯧꯒꯦ ꯍꯥꯏꯔꯗꯤ ꯂꯧ, ꯑꯃꯗ ꯂꯨꯄꯥ 500, 600 ꯑꯗꯨꯝ ꯂꯥꯛꯀꯅꯤ꯫ ꯑꯅꯤ ꯂꯧꯔꯒꯅꯦ ꯂꯨꯄꯥ 700, 800꯫ ꯑꯣ, ꯍꯣꯡꯊꯕꯅꯦ꯫ ꯍꯣꯡꯊꯕꯩ ꯋꯥꯅꯦꯕ, ꯍꯥꯏꯗꯤ ꯃꯣꯏꯗ ꯀꯩꯅꯣ ꯈꯔ ꯄꯤꯕ ꯍꯥꯏꯇꯥꯔꯦ, ꯈꯨꯗꯣꯡꯆꯥꯕ꯫ ꯂꯨꯄꯥ 200ꯒꯨꯝꯕꯒ ꯄꯤꯔꯒ ꯂꯨꯄꯥ 800ꯗꯀꯣ, ꯑꯗꯨꯃꯥꯏꯅ ꯑꯗꯨꯝ ꯌꯣꯜꯂꯦꯕ꯫ ꯍꯣꯏ꯫ ꯑꯗꯨꯅ ꯑꯅꯤꯁꯤ ꯀꯥꯏꯅꯍꯟꯕꯤꯒꯅꯨ, ꯑꯩ ꯑꯗꯨꯝ ꯍꯥꯏꯖꯩ꯫ ꯀꯥꯏꯅꯍꯟꯕꯤꯒꯅꯨ, ꯃꯔꯝꯗꯤ ꯀꯩꯅꯣꯗ ꯇꯣꯉꯥꯟ ꯇꯣꯉꯥꯟ ꯁꯥꯔꯒꯁꯨ ꯀꯥꯏꯅꯍꯟꯕꯤꯒꯅꯨ, ꯄꯨꯟ ꯄꯨꯟ ꯑꯗꯨꯝ ꯊꯝꯕꯤꯌꯨ꯫ ꯑꯧ, ꯊꯝꯕꯤꯌꯨ꯫ ꯌꯨꯝ ꯑꯃꯗ ꯃꯥꯒꯤ ꯌꯨꯝ ꯄꯥꯟꯅꯔꯤꯁꯤ ꯅꯨꯄꯥ ꯑꯃ ꯅꯨꯄꯤ ꯑꯃ ꯂꯩꯕꯒꯨꯝ, ꯆꯐꯨ ꯎꯌꯥꯟ ꯂꯩꯕꯒꯨꯝ, ꯃꯥꯒꯤꯁꯨ ꯃꯄꯥꯡ ꯍꯥꯏꯕꯁꯤ ꯀꯥꯏꯅꯗꯅ ꯊꯝꯕꯗꯣ, ꯃꯗꯨ ꯌꯥꯝ ꯐꯒꯅꯤ ꯀꯥꯏꯅ ꯑꯩꯅꯁꯨ ꯃꯣꯏꯗꯁꯨ ꯑꯗꯨꯝ ꯍꯥꯏꯖꯩꯌꯦꯕꯀꯣ꯫ ꯁꯨꯃꯥꯏꯅ ꯂꯩꯌꯦ꯫ ꯌꯥꯝ ꯅꯨꯡꯁꯤꯕ ꯋꯥꯔꯤꯅꯤ꯫ ꯑꯗꯣ ꯑꯩꯗꯤ ꯋꯥꯈꯜꯕꯨ ꯅꯨꯡꯕꯨ ꯅꯨꯡꯉꯥꯏꯇꯦ, ꯏꯌꯥꯝꯕ꯫ ꯃꯣꯏꯔꯥꯡꯗ ꯆꯠꯄ ꯃꯇꯝꯗ ꯑꯩꯈꯣꯏꯒꯤ ꯌꯦꯠꯇ ꯑꯣꯏꯗꯅ ꯈꯝꯕ ꯂꯩꯔꯦ, ꯌꯦꯠꯇꯅ ꯑꯩꯈꯣꯏ ꯊꯣꯏꯕꯤ ꯂꯩꯔꯦ ꯍꯥꯏꯅꯕ ꯁꯨꯝ ꯂꯩꯗꯅ, ꯑꯩꯈꯣꯏꯒꯤ ꯅꯛꯅꯕ ꯃꯤ ꯂꯣꯏꯅꯔꯒ ꯆꯠꯄ ꯃꯔꯛꯁꯤꯗ, ꯆꯠꯂꯤꯉꯩ ꯃꯔꯛꯁꯤꯗ ꯃꯤ ꯑꯃꯅ ꯃꯔꯛꯇ ꯈꯥꯏꯔꯒ ꯆꯠꯄ ꯐꯠꯇꯦꯁꯦ ꯍꯥꯏꯅꯩꯀꯣ꯫ ꯑꯩ ꯁꯨꯝ ꯐꯤꯜ ꯇꯧꯔꯛꯄꯅꯦ꯫ ꯑꯣꯏꯗꯅ ꯈꯝꯕ ꯂꯩꯔꯦ, ꯌꯦꯠꯇꯅ ꯊꯣꯏꯕꯤ ꯂꯩꯔꯦ, ꯃꯔꯛꯇ ꯃꯌꯥꯝ ꯈꯥꯏꯔ ꯈꯥꯏꯔ ꯆꯠꯂꯦ꯫ ꯇꯧꯏ, ꯇꯧꯏ, ꯇꯧꯏ꯫ ꯈꯤꯇꯪ ꯅꯨꯡꯉꯥꯏꯇꯕꯗꯣ ꯁꯨꯝ ꯐꯥꯎꯔꯛꯄ, ꯍꯥꯟꯅ ꯀꯥ ꯍꯦꯟꯅ ꯈꯟꯖꯜꯂꯨꯗꯦ꯫ ꯉꯁꯤꯈꯛ ꯈꯟꯖꯜꯂꯛꯑꯦ꯫ ꯀꯩꯅꯣꯗ, ꯁꯤꯗ ꯁꯣꯝ ꯅꯥꯀꯟꯗ ꯊꯣꯏꯕꯤ, ꯁꯣꯝ ꯅꯥꯀꯟꯗ ꯄꯩ ꯂꯩꯔꯝꯃꯦ, ꯈꯝꯕꯅ ꯁꯣꯝ ꯅꯥꯀꯟꯗ ꯊꯝ ꯂꯩꯔꯝꯃꯦ꯫ ꯃꯇꯝꯗꯨꯗ ꯂꯥꯞꯅꯕꯒꯤ ꯅꯨꯡꯉꯥꯏꯇꯕꯗꯨ ꯂꯩꯔꯤꯉꯩ ꯃꯔꯛꯁꯤꯗ ꯃꯣꯏꯔꯥꯡ ꯃꯥꯏꯀꯩꯗ ꯌꯦꯠ ꯑꯣꯏ ꯂꯥꯞ ꯂꯥꯞ ꯂꯩꯅꯔꯝꯕꯗꯣ ꯈꯥꯏꯅꯕꯕꯨꯗꯤ ꯅꯠꯇꯦ, ꯃꯌꯥꯝꯒꯤ ꯁꯨꯝ ꯆꯠꯅꯕꯤꯅꯤ꯫ ꯆꯠꯅꯕꯤ ꯍꯥꯏꯕꯗꯤ ꯁꯨꯝ welcome ꯑꯣꯏꯕꯒꯤ ꯁꯨꯝ ꯀꯩ ꯍꯥꯏꯅꯤ, ꯎꯠꯄ ꯈꯣꯠꯄ ꯑꯣꯏꯇꯥꯔꯒꯁꯨ ꯈꯤꯇꯪ ꯋꯥꯈꯜꯗ ꯅꯨꯡꯉꯥꯏꯇꯕ꯫ ꯑꯩꯈꯣꯏꯒꯤ ꯃꯩꯇꯩꯒꯤꯗꯗꯤ ꯑꯃ ꯂꯩꯗ, ꯃꯔꯛ ꯊꯠꯂ ꯈꯥꯏꯔ ꯆꯠꯄꯁꯦ ꯐꯠꯇꯦ, ꯍꯟꯗꯣꯛꯅꯔꯤꯅꯦꯕ ꯁꯦꯡꯅ ꯍꯥꯏꯔꯕꯗ꯫ ꯑꯗꯨꯒꯤ ꯁꯨꯝ ꯈꯟꯕꯅꯤ, ꯀꯩꯁꯨ ꯃꯌꯥꯝꯅ ꯀꯥ ꯍꯦꯟꯅ ꯈꯟꯖꯟꯕꯤꯒꯅꯨ, ꯁꯨꯝ ꯋꯥꯈꯜ ꯂꯥꯛꯄ ꯑꯃ ꯑꯩꯅ ꯁꯨꯝ ꯁꯤꯌꯔ ꯇꯧꯖꯕꯅꯤ꯫ ꯁꯤꯒꯤꯁꯤꯃ ꯀꯔꯤ? ꯇꯣꯅꯤ ꯁ꯭ꯇꯥꯔꯛ ꯍꯥꯏꯅ ꯑꯩꯈꯣꯏꯒꯤ ꯑꯥꯏꯔꯟ ꯃꯦꯟꯒꯤ ꯍꯦꯔꯣꯗꯣ꯫ ꯑꯥꯏꯔꯟ ꯃꯦꯟꯒꯤ ꯍꯦꯔꯣ ꯁꯤꯗ ꯂꯩꯔꯦ꯫ ꯃꯌꯥꯝ ꯕꯦꯛꯒ꯭ꯔꯥꯎꯟꯁꯦ ꯁꯤꯒꯤ ꯒ꯭ꯔꯦ ꯀꯂꯔꯁꯤ ꯌꯥꯎꯖꯔꯒꯁꯨꯀꯣ, ꯑꯗꯨꯝ ꯍꯣꯡꯗꯣꯛꯄ ꯌꯥꯏ꯫ ꯈꯨꯗꯛꯀꯤ ꯑꯣꯏꯅ ꯁꯨꯝ ꯑꯃ ꯗꯛ ꯂꯥꯎ ꯍꯥꯞꯆꯤꯟ ꯇꯥꯔꯒꯁꯨ, ꯃꯌꯥꯝ ꯔꯦꯗ ꯀꯂꯔ ꯑꯣꯏꯍꯟꯒꯦ ꯍꯥꯏ, ꯔꯦꯗ ꯀꯂꯔꯒꯤ ꯆꯦ ꯑꯃ ꯗꯛ ꯍꯥꯞꯆꯤꯟꯕꯤꯔ ꯂꯣꯏꯔꯦ, ꯅꯠꯇ꯭ꯔꯥ? ꯑꯗꯒꯤ ꯍꯦꯡꯒꯤꯡ, ꯃꯃꯜ ꯀꯌꯥ ꯍꯥꯏ ꯏꯌꯥꯝꯕꯁꯦ? ꯑꯗꯨꯝ ꯉꯁꯥꯏꯒꯤ ꯀꯩꯅꯣꯗꯨꯗ ꯑꯗꯨꯝ ꯂꯣꯏ ꯂꯥꯛꯑꯅꯤ꯫ ꯃꯃꯜ 700, 800ꯁꯦ꯫ ꯑꯣ, ꯑꯗꯨꯋꯥꯏꯗꯨꯗ ꯂꯣꯏ ꯂꯥꯛꯑꯅꯤ꯫ ꯁꯨꯃꯥꯏꯅ ꯂꯥꯛꯀꯅꯤ꯫ ꯃꯊꯪ ꯃꯊꯪ ꯍꯥꯏꯕꯤꯔꯛꯑꯣ꯫ ꯑꯩꯈꯣꯏ ꯁꯤꯁꯤ, ꯑꯩꯈꯣꯏ ꯀꯩꯅꯣꯅꯦ, ꯑꯩꯈꯣꯏ ꯒꯝꯂꯥ ꯄꯣꯠ ꯍꯥꯏꯗ꯭ꯔꯥ? ꯔꯤꯁꯇꯦꯜ ꯂꯩ ꯍꯥꯏꯒꯗ꯭ꯔꯥ? ꯍꯥꯞꯄ ꯌꯥꯕ ꯒꯝꯂꯥ꯫ ꯂꯩ ꯍꯥꯞꯄ ꯌꯥꯔꯦ, ꯑꯗꯨꯒ ꯐ꯭ꯂꯥꯋꯔ ꯚꯦꯁ ꯀꯣ꯫ ꯑꯣ, ꯑꯣ꯫ ꯈꯤꯇꯪ ꯅꯦꯝꯕꯁꯤꯅ ꯑꯩꯈꯣꯏꯒꯤ ꯄꯦꯟꯁꯤꯜ ꯍꯣꯜꯗꯔ ꯑꯗꯨꯝ ꯑꯣꯏꯕ ꯌꯥꯏ꯫ ꯄꯦꯟ ꯁ꯭ꯇꯦꯟ ꯑꯣꯏꯕ ꯌꯥꯔꯦ꯫ ꯂꯣꯏ ꯑꯣꯏꯕ ꯌꯥꯔꯦꯀꯣ꯫ ꯑꯅꯤꯁꯤꯃ ꯁꯨꯃꯥꯏꯅ ꯂꯩꯔꯦ꯫ ꯑꯗꯨꯒ ꯁꯤꯗ ꯃꯌꯥꯝ ꯀꯣ, ꯗꯥꯏꯅꯤꯡ ꯇꯦꯕꯜ ꯂꯩꯇꯕꯁꯤꯡꯗꯨꯁꯨ ꯑꯗꯨꯝ ꯗꯥꯏꯅꯤꯡ ꯇꯦꯕꯜ ꯂꯧꯁꯤꯟꯕꯤꯕ ꯌꯥꯔꯦ꯫ ꯃꯆꯥꯅꯤꯀꯣ, ꯇꯧꯕꯇꯕꯨ ꯆꯥꯛ ꯃꯆꯥ ꯃꯆꯥ ꯆꯥ ꯇꯥꯕ, ꯄꯨꯈꯝ ꯃꯆꯥ ꯃꯆꯥ ꯊꯥꯡꯒꯠ ꯇꯥꯕ, ꯒ꯭ꯂꯥꯁ ꯃꯆꯥ ꯃꯆꯥ ꯊꯥꯡꯒꯠ ꯇꯥꯕ, ꯁꯤꯗꯤ ꯑꯆꯧꯕ ꯅꯠꯇꯦꯀꯣ꯫ ꯁꯨꯝ ꯀꯩꯅꯣꯅꯦ, ꯗꯥꯏꯅꯤꯡ ꯇꯦꯕꯜ ꯑꯣꯏꯅ ꯁꯨꯝ ꯊꯝꯕꯅꯤꯀꯣ, ꯁꯦꯠ ꯑꯣꯏꯅ꯫ ꯑꯗꯨꯒ ꯁꯤꯁꯤꯅ ꯑꯩꯈꯣꯏꯒꯤ ꯏꯆꯝ ꯆꯝꯅ ꯇꯦꯕꯜ ꯃꯊꯛꯇꯒ ꯌꯥꯝ ꯆꯝꯅꯒ ꯈꯤꯟꯅꯤꯡꯕ ꯂꯩꯗꯅ, ꯁꯨꯝ ꯑꯩꯅ ꯁꯦꯠ ꯁꯥꯕꯩ ꯋꯥꯅꯤ, ꯑꯁꯦꯡꯕꯩꯗꯤ ꯁꯤ ꯌꯥꯝ ꯁꯦꯄꯔꯦꯠ ꯑꯣꯏꯅ, ꯍꯥꯏꯗꯤ ꯄꯣꯠ ꯑꯃ ꯁꯨꯃꯥꯏꯅ ꯌꯥꯝ ꯇꯣꯉꯥꯟꯅ ꯂꯩꯒꯗꯕ ꯄꯣꯠꯅꯤ꯫ ꯇꯣꯉꯥꯟꯅ ꯂꯩꯕ ꯃꯇꯝꯗ ꯌꯥꯝ ꯐꯖꯕ ꯄꯣꯠꯇꯨꯅꯤꯀꯣ꯫ ꯀꯔꯤꯒꯨꯝꯕ ꯃꯆꯥ ꯑꯃ ꯇꯛꯀ ꯊꯥꯡꯒꯠꯂ ꯊꯝꯕ ꯃꯇꯝꯗ ꯇꯦꯕꯜ ꯇꯣꯞ ꯑꯣꯔꯅꯥꯃꯦꯟ ꯑꯣꯏꯕ ꯌꯥꯕ ꯄꯣꯠꯅꯤ, ꯌꯥꯝ ꯆꯝꯅ ꯍꯥꯏꯇꯥꯔꯦ꯫ ꯑꯗꯨꯒ ꯁꯤꯗꯁꯨ ꯀꯔꯤ ꯀꯔꯤ ꯊꯤꯝꯗꯅꯣ ꯈꯪꯗꯦ, ꯏꯌꯥꯝꯕꯅ ꯁꯥꯔꯤ ꯃꯌꯥꯝꯁꯦ ꯋꯥꯈꯜꯗ ꯊꯣꯛꯂꯛꯄꯈꯩ ꯄꯪꯁꯥ ꯁꯥꯕꯤꯅꯦ ꯏꯌꯥꯝꯕꯅ ꯇꯧꯔꯤꯁꯦ꯫ ꯃꯥꯅꯦ, ꯃꯥꯅꯦ꯫ ꯁꯤꯁꯨ ꯌꯥꯝ ꯐꯖꯩ꯫ ꯁꯤꯅꯤ ꯍꯥꯏꯕꯗꯤ ꯂꯩꯇ꯭ꯔꯦ꯫ ꯆꯨꯝꯅ ꯗꯦꯀꯣꯔꯦꯁꯟ ꯑꯣꯏꯕꯒꯤ ꯑꯥꯏꯇꯦꯝꯁꯤꯡꯗ ꯆꯜꯍꯜꯂꯦ ꯃꯣꯏꯁꯤꯁꯨ꯫ ꯈꯨꯠ ꯆꯪꯅ ꯁꯥꯕ ꯉꯥꯛꯇꯅꯤꯗꯅ ꯁꯦ꯫ ꯁꯤꯁꯨ ꯌꯦꯡꯉꯨꯅꯦ꯫ ꯄꯣꯠꯁꯦ ꯃꯆꯤꯠ ꯂꯩꯕ, ꯃꯀꯥꯛ ꯂꯩꯕꯁꯤꯡꯁꯦ ꯑꯩꯈꯣꯏꯒꯤ ꯑꯃꯠꯇ ꯂꯦꯝꯍꯟꯗꯕꯤꯗ ꯑꯣꯔꯅꯥꯃꯦꯟꯇꯦꯜ ꯑꯣꯏꯕ ꯑꯃꯃꯝ ꯑꯣꯟꯊꯣꯛꯑꯒ ꯑꯩꯈꯣꯏ ꯇꯦꯕꯜ ꯇꯣꯞ, ꯇꯦꯕꯜ ꯄꯤꯁ ꯑꯃꯃꯝ ꯑꯣꯏꯅꯕꯒꯤ ꯋꯥꯈꯜꯂꯣꯟꯗꯨꯅꯤ꯫ ꯌꯥꯝ ꯀ꯭ꯔꯤꯌꯦꯇꯤꯞ ꯑꯣꯏꯕꯅꯤ ꯏꯌꯥꯝꯕꯁꯦꯀꯣ꯫ ꯑꯗꯨꯒ ꯃꯥꯗꯔꯁ ꯂꯞꯇꯣ ꯄꯥꯝꯃꯦ ꯍꯥꯏꯅ ꯍꯥꯏꯕꯤꯔꯛꯄ ꯌꯥꯎꯋꯤ, ꯃꯌꯥꯝ ꯂꯧꯁꯤꯟꯕꯤꯌꯨꯀꯣ꯫ ꯂꯨꯄꯥ 700, 800 ꯈꯛꯇꯅꯤ ꯏꯌꯥꯝꯕꯁꯤꯗꯒꯤ, ꯏꯌꯥꯝꯕꯒꯤ ꯃꯇꯦꯡꯁꯨꯅꯤ, ꯂꯥꯟꯅ ꯑꯋꯥꯕ ꯅꯪꯂꯕ ꯉꯥꯛꯇꯅꯤ, ꯄꯨꯝꯅꯃꯛꯁꯦ ꯂꯣꯏ ꯋꯥꯃꯤꯟꯅꯔꯤꯅꯤ꯫ ꯑꯗꯨꯅ ꯈꯨꯠꯅ ꯃꯇꯝ ꯆꯪꯅ ꯁꯦꯝꯖꯔꯤꯕ, ꯁꯥꯖꯔꯤꯕ ꯑꯥꯏꯇꯦꯝꯁꯤꯡꯁꯤ ꯇꯁꯦꯡꯅ ꯍꯧꯖꯤꯛ ꯃꯇꯝꯁꯤꯗꯗꯤ ꯂꯩꯕꯤꯅꯕ ꯃꯤꯁꯨ ꯏꯔꯩ ꯂꯩꯇꯕꯗꯣ, ꯏꯌꯥꯝꯕꯅꯁꯨ ꯊꯤꯅꯨꯡꯒꯩ ꯃꯥꯏꯀꯩꯁꯤꯗ ꯈꯤꯇꯪ ꯏꯝꯐꯥꯜꯗꯩ ꯈꯤꯇꯪ ꯇꯥꯝꯅ ꯂꯩꯈꯤꯕꯅꯤꯅ, ꯇꯁꯦꯡꯅ ꯃꯥꯔꯀꯦꯠ ꯑꯦꯛꯁꯄꯣꯖꯔꯗꯨꯁꯨ ꯂꯩꯇꯕ ꯃꯔꯝꯅ ꯑꯩꯈꯣꯏ ꯇꯁꯦꯡꯅ ꯁꯦꯜ ꯇꯧꯕ ꯋꯥꯕ ꯍꯥꯏꯇꯥꯔꯦ꯫ ꯏꯚꯟ ꯏꯌꯥꯝꯕꯒꯤ ꯌꯨꯇ꯭ꯌꯨꯕ ꯆꯦꯅꯦꯜ ꯑꯃ ꯂꯩ ꯍꯥꯏ, ꯀꯅꯥꯝꯇꯅ ꯌꯦꯡꯕꯤꯔꯛꯇꯦ ꯍꯥꯏ, ꯀꯟꯇꯦꯟꯠꯇꯤ ꯂꯣꯏ ꯊꯥꯒꯠꯄ꯫ ꯌꯨꯇ꯭ꯌꯨꯕ ꯆꯦꯅꯦꯜ ꯃꯃꯤꯡꯗꯣ ꯑꯝꯇꯪ ꯍꯥꯏꯕꯤꯌꯨ ꯏꯌꯥꯝꯕ꯫ ꯕꯣꯕꯣ ꯈꯨꯃꯟ ꯂꯝꯗꯝꯁꯤꯒꯤ ꯍꯥꯏꯗꯅ ꯑꯗꯨꯃꯥꯏꯅ ꯑꯩ ꯆꯦꯅꯦꯜꯁꯤꯒꯤ ꯃꯃꯤꯡꯁꯤ ꯑꯗꯨꯃꯥꯏꯅ ꯊꯣꯜꯂꯦ꯫ ꯃꯌꯥꯝ ꯆꯪꯕꯤꯔꯤꯕ ꯍꯧꯖꯤꯛ ꯃꯤ 230 ꯌꯦꯡꯕꯤꯔꯤ, ꯕꯣꯕꯣ ꯈꯨꯃꯟ ꯂꯝꯗꯝꯁꯤꯒꯤ ꯍꯥꯏꯔꯒ ꯑꯝꯇꯪ ꯌꯦꯡꯕꯤꯌꯣ꯫ ꯀꯔꯝ ꯀꯔꯝꯕ ꯀꯟꯇꯦꯟꯠꯁꯤꯡ ꯊꯥꯒꯠꯄꯤꯕꯅꯣ ꯍꯥꯏꯕꯗꯣ ꯑꯃꯨꯛꯇꯪ ꯌꯨꯇ꯭ꯌꯨꯕ ꯆꯦꯅꯦꯜꯗꯨ ꯆꯪꯕꯤꯔꯣ, ꯁꯕꯁꯀ꯭ꯔꯥꯏꯕ ꯇꯧꯕꯤꯔꯝꯃꯣ꯫ ꯑꯗꯣ ꯏꯌꯥꯝꯕꯅ ꯃꯇꯝ ꯃꯇꯝꯒꯤ ꯀꯟꯇꯦꯟꯠ ꯃꯆꯥ ꯃꯆꯥ ꯊꯥꯒꯠꯄꯤꯔꯛꯄ, ꯃꯔꯨꯑꯣꯏꯅ ꯈꯨꯠꯁꯥ ꯍꯩꯕꯒꯤ ꯂꯝꯗ ꯏꯌꯥꯝꯕꯅ ꯈꯨꯠ ꯊꯥꯕꯤꯔꯤꯕ ꯑꯥꯏꯇꯦꯝꯁꯤꯡꯁꯤꯒꯤ ꯃꯇꯥꯡꯗ ꯊꯥꯒꯠꯄꯤꯔꯝꯒꯅꯤ ꯍꯥꯏꯅ ꯈꯜꯂꯦ ꯀꯟꯇꯦꯟꯠꯁꯦ꯫ ꯃꯥꯅꯦ, ꯃꯥꯅꯦ꯫ ꯃꯌꯥꯝꯅ ꯋꯥꯅ ꯍꯣꯠꯅꯖꯔꯤꯕ ꯌꯨꯇ꯭ꯌꯨꯕ ꯆꯦꯅꯦꯜꯗꯨꯃꯁꯨ ꯃꯌꯥꯝꯅ ꯆꯪꯕꯤꯔꯒ ꯀꯔꯤ ꯀꯔꯤ ꯑꯥꯏꯇꯦꯝꯁꯤꯡ ꯊꯥꯒꯠꯄꯤꯕꯅꯣ ꯍꯥꯏꯕꯗꯣ ꯃꯌꯥꯝ ꯑꯝꯇꯪ ꯌꯦꯡꯕꯤꯌꯨꯀꯣ꯫ ꯃꯇꯥꯡꯁꯤꯗꯩꯗ ꯈꯨꯗꯣꯡꯆꯥꯕ ꯑꯝꯇꯪ ꯂꯧꯖꯍꯧꯒꯦ꯫ ꯆꯥꯎꯔ ꯆꯥꯎꯔꯕ ꯌꯨꯇꯨꯕꯔ ꯀꯥꯡꯕꯨꯁꯤꯡꯁꯦ ꯃꯈꯣꯏꯒꯤ ꯈꯛꯇꯃꯛ ꯆꯦꯅꯦꯜꯁꯤ ꯌꯦꯡꯕ ꯑꯣꯏꯅ ꯁꯨꯝ ꯇꯧꯕꯗꯧꯅ ꯁꯨꯝ ꯇꯧꯕꯒꯤ ꯆꯠꯅꯕꯤ ꯑꯃ ꯂꯩꯔꯦ꯫ ꯑꯩꯈꯣꯏꯁꯤ ꯀꯣꯔꯄꯣꯔꯦꯁꯟ ꯂꯩꯕ, ꯍꯥꯏꯗꯤ ꯑꯃꯅ ꯑꯃꯒꯤ ꯃꯇꯦꯡ ꯄꯥꯡꯕꯤꯔꯀꯥꯟꯗ ꯃꯉꯣꯟꯒꯤ ꯑꯋꯥꯠꯄꯁꯦ ꯈꯤꯇꯪꯈꯛ ꯑꯩꯅ ꯂꯥꯏꯛ ꯑꯝꯇꯪ ꯁꯤꯌꯥꯔ ꯑꯝꯇꯪ ꯇꯧꯕꯤꯔꯝꯃꯒꯦ, ꯑꯗꯨꯒ ꯃꯥꯕꯨꯁꯨ ꯑꯃꯨꯛꯁꯨ ꯆꯤꯡꯈꯠꯄꯤꯒꯦ ꯍꯥꯏꯅ ꯑꯩꯈꯣꯏꯁꯦ, ꯑꯩꯒꯤꯗꯤ ꯇꯧꯕꯤꯔꯛꯇꯦ ꯍꯥꯏꯗꯅ ꯋꯥꯔꯧꯖꯕꯒꯤ ꯅꯠꯇꯦ, ꯁꯨꯝꯅꯃꯛꯇꯕꯨ ꯁꯨꯝ ꯌꯦꯡꯉꯨꯕ ꯃꯇꯝꯗ ꯈꯤꯇꯪ ꯀꯃꯟ ꯑꯣꯏꯕ ꯃꯌꯥꯝꯅ ꯈꯔ ꯈꯪꯅꯕꯤꯕꯁꯤꯅ ꯑꯣꯏꯅ ꯁꯨꯝ ꯌꯦꯡꯒꯟꯕ ꯑꯣꯏꯅ ꯇꯧꯕ꯫ ꯑꯁꯤꯒꯨꯝꯕꯒꯤ ꯆꯠꯅꯕꯤꯁꯤꯃ ꯑꯩꯈꯣꯏꯒꯤ ꯃꯅꯤꯄꯨꯔꯁꯤꯗꯗꯤ ꯈꯤꯇꯪꯈꯛ ꯑꯩꯗꯤ ꯊꯝꯍꯟꯖꯅꯤꯡꯗꯦ꯫ ꯑꯃꯒꯤ ꯃꯇꯦꯡ ꯑꯃꯅ ꯄꯥꯡꯕ ꯑꯣꯏꯅ ꯃꯥꯁꯨ ꯑꯗꯨꯝ ꯈꯪꯖꯁꯅꯨ, ꯃꯥꯁꯨ ꯑꯗꯨꯝ ꯐꯪꯖꯁꯅꯨ ꯍꯥꯏꯕꯒꯤ ꯋꯥꯈꯜꯗ ꯑꯗꯨꯃꯥꯏꯅ ꯑꯩ ꯋꯥꯈꯜꯗꯗꯤ ꯑꯗꯨꯃꯥꯏꯅ ꯊꯝꯖꯒꯦ꯫ ꯁꯥꯎꯟ ꯇꯥꯗꯕ꯭ꯔꯣ? ꯃꯣꯏꯅ ꯇꯥꯗ꯭ꯔꯦ ꯍꯥꯏꯁꯦ꯫ ꯃꯌꯥꯝ ꯁꯥꯎꯟ ꯇꯥꯗꯕ꯭ꯔꯥ ꯑꯝꯇꯪ ꯍꯥꯏꯕꯤꯔꯛꯑꯣ꯫ ꯕ꯭ꯔꯣ ꯇꯥꯗ꯭ꯔꯦ ꯍꯥꯏꯔꯛꯏꯁꯦ꯫ ꯈꯝꯕ ꯊꯣꯏꯕꯤꯁꯦ ꯄꯨꯟꯅ ꯃꯌꯥꯝ 700 800 ꯑꯗꯨꯝ ꯄꯤꯒꯅꯤꯀꯣ꯫ ꯃꯌꯥꯝ ꯁꯥꯎꯟ ꯇꯥꯕ꯭ꯔꯥ ꯇꯥꯗꯕ꯭ꯔꯥ ꯑꯝꯇꯪ ꯀ꯭ꯂꯤꯌꯥꯔ ꯇꯧꯕꯤꯔꯛꯑꯣ꯫ ꯕ꯭ꯔꯣ ꯇꯥꯗ꯭ꯔꯦꯅ ꯍꯥꯏꯕꯤꯔꯛꯏꯁꯦ ꯑꯗꯣꯝꯒꯤ ꯐꯣꯟ ꯑꯣꯏꯒꯗꯣꯏꯔꯥ ꯅꯠꯇ꯭ꯔꯒꯅ ꯑꯩꯈꯣꯏꯒꯤ ꯐꯣꯟꯒꯤ ꯄ꯭ꯔꯣꯕ꯭ꯂꯦꯝ ꯑꯣꯏꯒꯗꯣꯏꯔꯥ ꯍꯥꯏꯕꯗꯨꯁꯨ ꯈꯪꯗ꯭ꯔꯦ꯫ ꯃꯈꯥ ꯇꯥꯕ ꯄ꯭ꯔꯣꯒ꯭ꯔꯥꯝ ꯑꯩꯈꯣꯏ ꯊꯝꯖꯔꯛꯀꯦ꯫ ꯁꯥꯎꯟꯒꯤ ꯋꯥꯗꯤ ꯄ꯭ꯔꯣꯕ꯭ꯂꯦꯝ ꯂꯩꯔꯝꯗꯧꯗꯤ ꯃꯥꯟꯗꯦ꯫ ꯑꯗꯣ ꯃꯌꯥꯝꯅ ꯁꯥꯎꯟ ꯇꯥꯗ꯭ꯔꯦ ꯍꯥꯏꯁꯦ ꯑꯝꯇꯪ ꯈꯪꯖꯅꯤꯡꯉꯤꯀꯣ꯫ ꯑꯣꯀꯦ, ꯇꯥꯏ ꯍꯥꯏꯕꯤꯔꯦ꯫ ꯑꯗꯨꯒ ꯑꯦꯔꯣꯄ꯭ꯂꯦꯟ ꯄꯥꯏꯔꯝꯗꯥꯏꯒꯤ ꯑꯦꯔꯣꯄ꯭ꯂꯦꯟ, ꯄꯥꯏꯈꯤꯕ ꯑꯦꯔꯣꯄ꯭ꯂꯦꯟ ꯍꯥꯏꯇꯥꯔꯦ, ꯄꯥꯏꯔꯝꯗꯥꯏ ꯅꯠꯇꯦ꯫ ꯑꯩꯈꯣꯏꯒꯤ ꯋꯥꯔꯗꯒ ꯁꯤꯖꯤꯟꯅꯕ ꯄ꯭ꯂꯦꯟꯗꯣ, ꯌꯥꯝ ꯉꯜꯂꯤꯉꯩꯒꯤ ꯃꯇꯝꯗ꯫ ꯑꯣꯀꯦ꯫ ꯑꯗꯨꯒꯨꯝꯕꯒꯤ ꯃꯑꯣꯡꯒꯤ ꯃꯁꯥ ꯌꯥꯝ ꯂꯨꯝꯕ ꯄ꯭ꯂꯦꯟꯗꯨꯅꯤꯅꯦ꯫ ꯍꯣꯏ, ꯋꯥꯔ ꯍꯦꯗꯀ ꯄꯨꯕ꯫ ꯍꯣꯏ, ꯍꯣꯏ꯫ ꯃꯌꯥꯝ ꯁꯤ ꯄ꯭ꯂꯦꯟꯁꯤꯁꯨ ꯂꯩꯀꯣ, ꯑꯗꯨꯝ ꯇꯦꯕꯜ ꯇꯣꯞꯇ ꯑꯗꯨꯝ ꯈꯤꯜꯂꯒ ꯊꯝꯕꯒꯤꯅꯤ꯫ ꯌꯥꯝꯅ ꯑꯩꯈꯣꯏꯒꯤ ꯐꯖꯅ ꯑꯗꯨꯝ ꯌꯥꯝ ꯄꯣꯁ ꯇꯥꯅ ꯈꯤꯟꯕ ꯌꯥꯔꯦ꯫ ꯁꯤ ꯌꯥꯝ ꯀꯃꯟ ꯑꯣꯏꯕ ꯄꯣꯠ ꯅꯠꯇꯦꯀꯣ, ꯏꯔꯝꯗꯝꯗ ꯁꯥꯕꯅꯤ꯫ ꯎꯅꯦ, ꯎ ꯉꯥꯛꯇ ꯃꯥꯜꯂꯦ ꯌꯥꯝ꯫ ꯁꯤꯗꯩꯗꯨꯅ ꯋꯥ ꯌꯥꯎꯋꯦ꯫ ꯋꯥ ꯌꯥꯎꯕ꯭ꯔꯥ? ꯋꯥ ꯈꯔ ꯌꯥꯎꯋꯦ, ꯎꯁꯨ ꯌꯥꯎꯋꯦ ꯍꯥꯏꯅ ꯇꯥꯛꯄꯤꯔꯦ꯫ ꯑꯅꯤꯁꯤ ꯃꯤꯛꯆꯔ ꯑꯣꯏꯅ ꯇꯧꯕꯀꯣ꯫ ꯃꯤꯛꯁ ꯇꯧꯔꯒ ꯊꯝꯕꯤꯕ꯫ ꯑꯇꯣꯞꯄ ꯑꯥꯏꯇꯦꯝꯁꯤꯡ ꯌꯦꯡꯃꯤꯟꯅꯔꯁꯤ꯫ ꯄꯦꯡꯒ꯭ꯋꯤꯟ ꯌꯥꯎꯔꯤ꯫ ꯄꯦꯡꯒ꯭ꯋꯤꯟ ꯌꯥꯎꯔꯤ꯫ ꯄꯦꯡꯒ꯭ꯋꯤꯟ ꯌꯥꯎꯔꯤ꯫ ꯑꯇꯣꯞꯄ ꯃꯃꯥꯒꯤ ꯑꯣꯏꯕ ꯁꯛꯇꯝ ꯎꯠꯄ ꯌꯥꯎꯔꯤꯀꯣ꯫ ꯑꯩꯈꯣꯏꯒꯤ ꯃꯃꯥ ꯑꯃꯅ, ꯍꯥꯏꯕꯗꯤ, ꯅꯨꯡꯁꯤꯖꯕꯁꯦ, ꯃꯆꯥꯁꯤꯡ ꯑꯣꯏꯕ ꯌꯥꯏ, ꯂꯩꯔꯤꯕ ꯑꯩꯈꯣꯏ ꯁꯤꯒꯤ ꯃꯥꯒꯤ ꯔꯥꯎꯟ ꯁꯤꯗꯩꯗ ꯍꯥꯏꯐꯦꯠ ꯀꯩꯅꯣꯗꯤ ꯇꯥꯗ꯭ꯔꯦꯀꯣ꯫ ꯑꯩꯈꯣꯏ ꯋꯥꯔꯜꯒꯤ ꯑꯣꯏꯕ ꯒ꯭ꯂꯣꯕ ꯑꯃꯒꯤ ꯃꯑꯣꯡꯅꯦꯕ꯫ ꯃꯅꯨꯡꯁꯤꯗꯅ ꯂꯞ ꯁꯥꯏꯟꯒꯤ ꯃꯑꯣꯡ ꯑꯣꯏꯅ ꯑꯃꯨꯛ ꯆꯠꯍꯟꯕꯅꯦꯕ꯫ ꯄ꯭ꯔꯤꯊꯤꯕꯤꯗ ꯂꯩꯔꯤꯕ ꯃꯃꯥ ꯄꯨꯝꯅꯃꯛꯅ ꯅꯨꯡꯁꯤꯗꯕ ꯃꯆꯥ ꯍꯥꯏꯁꯤ ꯀꯅꯥꯁꯨ ꯂꯩꯔꯝꯃꯣꯏꯕ꯫ ꯃꯥꯅꯦ꯫ ꯑꯗꯨꯅ ꯏꯃꯥꯁꯤꯅ ꯅꯨꯡꯁꯤꯕ ꯍꯥꯏꯕꯁꯦ ꯃꯆꯥꯁꯤꯡ ꯄꯨꯝꯅꯃꯛꯄꯨ ꯅꯨꯡꯁꯤ ꯍꯥꯏꯕꯒꯤ ꯊꯤꯝ ꯑꯃꯈꯛ ꯁꯤꯗꯩꯗ ꯑꯗꯨꯝ ꯌꯥꯎꯋꯦ ꯍꯥꯏꯇꯥꯔꯦ꯫ ꯃꯌꯥꯝ, ꯁꯤꯒꯤ ꯑꯥꯔꯠꯁꯤꯒꯤ ꯃꯤꯅꯤꯡ ꯈꯪꯕ ꯃꯤ ꯈꯛꯇꯅꯅꯤꯀꯣ ꯁꯤ ꯂꯩ ꯍꯥꯏꯔꯛꯀꯗꯣꯏꯁꯦ꯫ ꯑꯗꯨꯒ ꯍꯧꯖꯤꯛꯁꯦ ꯑꯩꯈꯣꯏ ꯆꯥꯛ ꯆꯥꯕ ꯇꯥꯏꯃꯤꯡꯁꯨ ꯌꯧꯁꯜꯂꯛꯄꯅꯤꯅ ꯑꯍꯥꯎ ꯑꯊꯨꯝꯒꯤ ꯑꯣꯠꯄꯒꯤ ꯊꯕꯛ ꯆꯠꯊꯕꯤꯕ ꯄꯣꯠꯁꯦ ꯑꯃꯨꯛ ꯌꯦꯡꯁꯦ꯫ ꯈꯥꯕꯩꯒꯤ ꯃꯇꯥꯡ ꯂꯥꯛꯁꯦ꯫ ꯈꯥꯕꯩꯁꯦ ꯀꯌꯥ ꯀꯌꯥꯗ ꯄꯤꯔꯤꯁꯦ? ꯈꯥꯕꯩꯁꯤ ꯀꯩ ꯀꯩ ꯏꯟꯖꯥꯡ ꯊꯣꯡꯕ ꯌꯥꯅꯤ? ꯑꯣꯡꯂꯤ ꯁꯤ 100 100 ꯈꯛꯇꯅꯤ꯫ ꯀꯩ ꯀꯩ ꯏꯟꯖꯥꯡ ꯊꯣꯡ ꯌꯥꯅꯤ? ꯑꯁꯤꯁꯤꯃ ꯑꯩꯈꯣꯏꯒꯤ ꯑꯣꯝꯂꯦꯠ ꯁ꯭ꯄꯨꯟ, ꯀꯩꯅꯣ ꯂꯩꯔꯦ, ꯁ꯭ꯄꯨꯟ ꯂꯩꯔꯦꯀꯣ꯫ ꯑꯗꯣ ꯁꯤꯅ ꯔꯥꯏꯁ ꯁ꯭ꯄꯨꯟ꯫ ꯑꯗꯒꯤ ꯁꯤꯁꯨ ꯑꯗꯨꯝ ꯀꯩꯅꯣ ꯑꯣꯏꯕ ꯌꯥꯏ, ꯔꯥꯏꯁ ꯁ꯭ꯄꯨꯟ ꯑꯣꯏꯕ ꯌꯥꯏ꯫ ꯇꯧꯕꯇꯕꯨ ꯃꯥꯒꯤꯅ ꯑꯩꯈꯣꯏ ꯉꯧꯕ ꯂꯣꯏꯔꯕ ꯃꯇꯨꯡꯗ ꯑꯩꯈꯣꯏ ꯂꯧꯊꯔꯛꯄꯒꯤꯗꯣ, ꯑꯗꯨꯒꯨꯝꯕꯗꯨꯗ ꯑꯗꯨꯝ ꯊꯤꯜꯂꯒ ꯀꯣꯠꯄ ꯈꯣꯠꯄ ꯑꯣꯏꯅꯅꯕꯒꯤ ꯁ꯭ꯄꯨꯟ꯫ ꯑꯗꯨꯒ ꯃꯆꯥꯗ ꯑꯩꯈꯣꯏ ꯁꯤꯒꯨꯝꯕ ꯁ꯭ꯄꯨꯟ ꯃꯆꯥꯁꯤ ꯌꯥꯎꯔꯤ꯫ ꯃꯣꯏꯁꯤ ꯑꯗꯨꯝ 50 50 ꯍꯥꯟꯅ ꯌꯣꯜꯂꯝꯕꯅꯤ, ꯍꯧꯖꯤꯛꯇꯤ ꯂꯨꯄꯥ 30 30ꯒꯨꯝꯕ ꯑꯗꯨꯝ ꯌꯣꯟꯊꯣꯛꯑꯦ꯫ ꯑꯣꯀꯦ꯫ ꯃꯌꯥꯝ ꯁꯤ ꯆꯥꯛ ꯐꯖꯅ ꯍꯨꯛꯆꯟꯕ ꯆꯟꯅꯤ꯫ ꯁꯤꯗꯤ ꯈꯌꯥꯠꯁꯤ ꯂꯥꯎꯅ ꯏꯟꯁꯤꯜꯂꯒꯀꯣ, ꯁꯨꯃꯥꯏꯅ ꯑꯗꯨꯝ ꯏꯟꯁꯤꯜꯂꯛꯀꯗꯣꯏꯅꯤ꯫ ꯌꯦꯡꯉꯨꯅꯦ ꯁꯦ, ꯆꯥꯛ ꯌꯥꯝ ꯆꯜꯂꯣꯏꯗ꯭ꯔꯥ? ꯈꯧꯔꯤ ꯐꯥꯎ ꯏꯟꯁꯤꯜꯂꯦ꯫ ꯑꯗꯒꯤ ꯍꯣꯜꯗꯔꯁꯤꯃꯅ ꯄꯥꯏꯔꯁꯦ꯫ ꯍꯣꯜꯗꯔ ꯍꯥꯏꯕꯗꯤ? ꯁꯤ꯫ ꯑꯣ, ꯃꯈꯥꯒꯤꯗꯣ꯫ ꯑꯣꯀꯦ꯫ ꯁꯤꯁꯨ ꯇꯣꯉꯥꯟꯂꯤꯅꯦꯕ꯫ ꯑꯣꯀꯦ, ꯑꯣꯀꯦ꯫ ꯁꯤꯗ ꯍꯥꯞꯄꯤꯌꯨ꯫ ꯁꯤꯗꯩꯁꯤꯗ ꯍꯥꯞꯆꯟꯕ꯫ ꯑꯩ ꯑꯃꯃꯝ ꯍꯥꯞꯆꯜꯂꯒꯦ꯫ ꯁꯤꯗ ꯑꯃ ꯍꯥꯞꯆꯜꯂꯦ꯫ ꯁꯤꯗ ꯑꯃ ꯍꯥꯞꯆꯜꯂꯦ, ꯑꯁꯥꯡꯕꯁꯦ꯫ ꯑꯇꯦꯟꯕꯁꯤꯅ ꯁꯣꯝꯗ ꯍꯥꯞꯆꯜꯂꯦ꯫ ꯑꯗꯩꯗꯤ ꯌꯦꯔꯨꯝ ꯑꯣꯠꯅꯕꯁꯤꯅ ꯅꯥꯀꯟꯗ ꯍꯥꯞꯆꯟꯕꯩ ꯋꯥꯅꯤꯗ, ꯁꯨꯃꯥꯏꯅ꯫ ꯑꯗꯒꯤ ꯑꯩꯈꯣꯏ ꯊꯥꯡꯒꯨꯝꯕ, ꯆꯥꯛꯈꯨꯝ ꯊꯥꯡ ꯃꯆꯥ ꯂꯩꯗꯅ, ꯁꯣꯔꯤꯒꯨꯝꯕꯀꯣ꯫ ꯍꯣꯏ, ꯍꯣꯏ, ꯍꯣꯏ꯫ ꯑꯗꯨꯝ ꯍꯥꯞꯄꯁꯨ ꯑꯗꯨꯝ ꯃꯣꯏ ꯑꯣꯀꯦ꯫ ꯁꯤ ꯍꯥꯞꯄ ꯌꯥꯏ꯫ ꯍꯣꯜꯗꯔꯁꯤꯒ ꯄꯨꯂꯞ ꯁꯦꯠ ꯑꯣꯏꯅ ꯆꯠꯀꯗꯣꯏꯔꯥ, ꯅꯠꯇ꯭ꯔꯒ ꯍꯣꯜꯗꯔꯁꯦ ꯇꯣꯉꯥꯟꯕ꯭ꯔꯥ? ꯑꯗꯨ ꯍꯣꯜꯗꯔꯁꯦ ꯇꯣꯉꯥꯟꯅ ꯁꯦꯝꯖꯕꯅꯦ꯫ ꯑꯗꯨꯕꯨ ꯄꯨꯂꯞ ꯂꯧꯒꯦ ꯍꯥꯏꯔꯒꯁꯨ ꯃꯥꯒꯤ ꯑꯇꯥꯕꯗꯣ ꯀꯌꯥꯅꯣ ꯌꯦꯡꯗꯦ꯫ ꯑꯗꯣ ꯍꯣꯜꯗꯔ ꯁꯤ ꯈꯛꯇꯪꯒꯤ ꯃꯃꯜꯁꯦ ꯂꯨꯄꯥ 850ꯃꯨꯛ ꯑꯗꯨꯃꯥꯏꯅ ꯂꯩ꯫ ꯑꯣꯀꯦ, ꯍꯣꯜꯗꯔꯁꯤꯁꯨ ꯑꯗꯨꯝ ꯍꯥꯏꯗꯤ ꯂꯤꯡꯉꯤ꯫ ꯍꯣꯏ꯫ ꯑꯩꯈꯣꯏꯒꯤ ꯃꯔꯨꯑꯣꯏꯅ ꯃꯌꯥꯝꯗ ꯊꯝꯖꯅꯤꯡꯕꯁꯦ, ꯄ꯭ꯂꯥꯁꯇꯤꯛꯀꯤ ꯑꯣꯏꯕ ꯑꯥꯏꯇꯦꯝꯗ, ꯌꯣꯠꯀꯤ ꯑꯣꯏꯕ ꯑꯥꯏꯇꯦꯝꯗ, ꯍꯣꯏ, ꯌꯣꯠꯀꯤ ꯑꯣꯏꯕ, ꯁ꯭ꯇꯤꯜꯒꯤ ꯑꯣꯏꯕ ꯑꯥꯏꯇꯦꯝꯗꯤ ꯇꯥꯡꯉꯝꯒꯅꯤ꯫ ꯍꯣꯡꯒꯅꯤ, ꯍꯣꯡꯒꯅꯤ꯫ ꯑꯗ ꯑꯍꯣꯡꯕꯁꯨ ꯑꯗꯨꯝ ꯂꯩ ꯍꯧꯖꯤꯛꯀꯥꯟꯗꯤ, ꯃꯤꯛꯁ ꯇꯧꯕ ꯃꯦꯇꯜ ꯃꯌꯥꯝ ꯑꯃ ꯃꯤꯛꯁ ꯇꯧꯔꯒ ꯍꯣꯡꯅ ꯄꯨꯊꯣꯔꯛꯄ ꯃꯌꯥꯝ ꯂꯩꯔꯦ꯫ ꯑꯗꯨꯒꯗꯤ ꯏꯌꯥꯝꯕꯒꯤꯁꯤꯒꯗꯤ ꯃꯥꯟꯅꯗ꯭ꯔꯦ꯫ ꯀꯔꯤꯒꯤꯅꯣꯗ ꯏꯌꯥꯝꯕꯒꯤꯁꯤꯗꯤ ꯇꯣꯇꯦꯂꯤ ꯑꯦꯟꯚꯥꯏꯔꯟꯃꯦꯟꯇꯒꯤ ꯐꯪꯕ, ꯌꯥꯝꯅ ꯑꯦꯟꯚꯥꯏꯔꯟꯃꯦꯟ ꯐ꯭ꯔꯦꯟꯂꯤ ꯑꯣꯏꯕ ꯄ꯭ꯔꯗꯛ ꯃꯌꯥꯝꯅ ꯁꯦꯝꯖꯕꯅꯤ, ꯑꯦꯟꯚꯥꯏꯔꯟꯃꯦꯟꯇ ꯑꯀꯥꯏꯕ ꯄꯤꯕ ꯑꯝꯇ ꯅꯠꯇꯦ꯫ ꯁꯤ ꯃꯌꯥꯝꯁꯤꯒꯤ ꯃꯊꯛꯇ ꯏꯌꯥꯝꯕꯒꯤ ꯈꯨꯠ ꯁꯥ ꯍꯩꯖꯕꯁꯤꯡꯁꯦ, ꯁꯤꯗꯩꯁꯤꯗ ꯃꯥꯅ ꯁꯤ ꯐꯥꯎꯕꯗ ꯇꯧꯕ ꯌꯥꯏ ꯍꯥꯏꯕꯗꯣ ꯃꯌꯥꯝ ꯎꯠꯂꯒ, ꯃꯌꯥꯝꯗ ꯏꯔꯝꯗꯝꯁꯤꯗ, ꯏꯔꯝꯗꯝꯗꯒꯤ, ꯏꯔꯝꯗꯝꯒꯤ ꯄꯣꯠꯊꯣꯛꯇꯒꯤ ꯁꯥꯕ ꯑꯥꯏꯇꯦꯝꯁꯤꯡꯗꯣ ꯃꯌꯥꯝꯗ ꯌꯥꯝꯅ ꯏꯌꯥꯝꯕꯒꯤ ꯃꯇꯝ ꯆꯪꯈꯤꯕ ꯃꯌꯥꯝꯗꯨꯁꯨ ꯈꯤꯇꯪꯗ ꯑꯣꯏꯔꯁꯨ ꯍꯟꯖꯤꯟꯅꯕ, ꯑꯗꯨ ꯏꯌꯥꯝꯕꯒꯤ ꯍꯤꯡꯅꯕꯒꯤ ꯂꯝꯕꯤꯗꯨꯁꯨ ꯑꯣꯏꯅꯅꯕ ꯍꯥꯏꯗꯅ ꯚꯦꯂꯨ ꯈꯤꯇꯪ ꯍꯥꯞꯆꯤꯟꯖꯔꯒ ꯑꯥꯏꯇꯦꯝꯁꯤꯡꯁꯤ ꯈ꯭ꯋꯥꯏꯗꯒꯤ ꯃꯤꯅꯤꯃꯝ ꯄꯣꯁꯤꯕꯜꯗ ꯌꯣꯟꯕꯤꯕꯅꯤ꯫ ꯃꯌꯥꯝꯅꯁꯨ ꯁꯤꯡꯃꯩ 360 ꯃꯤꯡ ꯄꯜꯂꯒꯗꯤ ꯑꯣꯐꯔ ꯄꯤꯔꯛꯀꯗ꯭ꯔꯥ ꯍꯥꯏꯅ ꯍꯪꯕꯤꯔꯛꯏ꯫ ꯀꯩꯗꯧꯕꯩ ꯄꯤꯔꯛꯑꯣꯏꯗꯣꯏꯅꯣ? ꯄꯤꯒꯅꯤ, ꯄꯤꯔꯛꯀꯅꯤ꯫ ꯄꯤꯒꯅꯤ꯫ ꯁꯤꯃꯗꯤ ꯑꯗꯨꯝ ꯈꯪꯕꯤꯔꯣ, ꯑꯗꯨꯝ ꯄꯤꯔꯛꯇꯧ ꯂꯩꯔꯕꯅꯤ꯫ ꯃꯊꯪꯒꯤ ꯑꯥꯏꯇꯦꯝ ꯑꯃꯨꯛ ꯂꯥꯛꯁꯦ꯫ ꯂꯞ ꯁꯥꯏꯟ ꯃꯌꯥꯝꯁꯦ ꯅꯨꯡꯁꯤꯕꯗ ꯄꯤꯕ ꯌꯥꯔꯦ꯫ ꯅꯨꯡꯁꯤꯕꯗ ꯊꯧꯕ ꯕꯥꯏꯛꯇ ꯄꯤꯕ ꯌꯥꯔꯦꯁꯦ꯫ ꯌꯥꯔꯦ, ꯌꯥꯔꯦ꯫ ꯌꯥꯔꯦ꯫ ꯕꯥꯏꯛ ꯊꯧꯗ꯭ꯔꯁꯨ ꯌꯥꯏꯀꯣ꯫ ꯑꯗꯨꯒ ꯁꯥꯏꯀꯜ ꯊꯧꯔꯁꯨ ꯌꯥꯏ꯫ ꯑꯩꯈꯣꯏ ꯌꯥꯝ ꯅꯨꯡꯁꯤꯕ ꯃꯇꯝ ꯑꯃꯒꯤ, ꯑꯩꯈꯣꯏꯅ ꯃꯇꯝꯗꯣ ꯌꯥꯝ ꯑꯉꯥꯡ ꯑꯣꯏꯔꯤꯉꯩ ꯃꯇꯝꯗꯤ ꯑꯣꯏꯔꯦ꯫ ꯆꯍꯤ 16, 17ꯃꯨꯛꯀꯤ ꯆꯥꯡ ꯑꯗꯨꯃꯥꯏꯅꯗꯤ ꯑꯣꯏꯔꯝꯒꯅꯤ꯫ ꯑꯗꯨꯗꯕꯨ ꯑꯩꯈꯣꯏꯅ ꯎꯍꯧꯕꯅꯤꯀꯣ꯫ ꯎꯠꯅꯤꯡ ꯍꯥꯏꯌꯦ ꯁꯤꯒꯤ ꯃꯃꯤꯡꯁꯦ꯫ ꯎꯠꯅꯤꯡ? ꯑꯧ, ꯊꯨꯝ ꯍꯥꯞꯄꯝꯃꯤ, ꯍꯦꯟꯇꯥꯛ ꯍꯥꯞꯄꯝꯃꯤ ꯁꯤꯒꯤ ꯃꯅꯨꯡꯁꯤꯗ꯫ ꯍꯥꯏꯗꯤ ꯍꯧꯖꯤꯛ ꯃꯇꯝꯒꯤ ꯄ꯭ꯂꯥꯁꯇꯤꯛꯀꯤ ꯗꯕꯥ, ꯄ꯭ꯂꯥꯁꯇꯤꯛꯀꯤ ꯀꯧꯇꯥ ꯃꯌꯥꯝ ꯊꯣꯛꯂꯛꯇ꯭ꯔꯤꯉꯩ ꯃꯃꯥꯡꯗ꯫ ꯑꯧ꯫ ꯑꯗꯨꯅ ꯃꯉꯣꯟꯗ ꯑꯩꯈꯣꯏꯒꯤ ꯍꯦꯛ ꯍꯥꯞꯈꯤꯕ ꯀꯥꯟꯗ ꯀꯥ ꯍꯦꯟꯅ ꯃꯥꯒꯤ ꯀꯩꯅꯣꯁꯤ, ꯂꯤꯛ ꯑꯣꯏꯕ ꯃꯈꯨꯟꯁꯦ ꯀꯌꯥ ꯂꯩꯇꯕꯅꯤꯅ ꯃꯥꯁꯤ ꯀꯛꯆꯦꯡ ꯆꯪꯕ ꯉꯝꯗꯦ, ꯍꯌꯤꯡ ꯆꯪꯕ ꯉꯝꯗꯦ꯫ ꯉꯥꯔꯤꯒꯁꯨ ꯍꯥꯞ ꯌꯥꯕ ꯌꯥꯝ ꯁꯤꯕꯣ꯫ ꯑꯧ꯫ ꯃꯅꯨꯡꯁꯤꯗꯤ ꯈꯤꯇꯪ ꯀꯩꯅꯣ ꯇꯧꯔꯝꯒꯅꯤ꯫ ꯑꯣꯀꯦ꯫ ꯑꯦꯁ, ꯌꯥꯝ ꯑꯦꯌꯔ ꯇꯥꯏꯠꯅꯦ, ꯑꯦꯌꯔ ꯇꯥꯏꯠ ꯀꯟꯇꯦꯅꯔ ꯍꯥꯏꯗꯨꯅꯦ ꯑꯩꯈꯣꯏ ꯏꯄꯥ ꯏꯄꯨꯅ ꯊꯝꯕꯤꯔꯝꯕ꯫ ꯏꯄꯥ ꯏꯄꯨꯁꯤꯡꯅ ꯁꯤꯖꯤꯟꯅꯔꯝꯕꯁꯤ ꯁꯨꯃꯥꯏꯅ ꯑꯩꯈꯣꯏ ꯉꯥ ꯍꯥꯞꯅꯅꯕ꯫ ꯍꯧꯖꯤꯛꯇꯤ ꯃꯨꯠꯈ꯭ꯔꯦꯀꯣ, ꯏꯌꯥꯝꯕ? ꯎꯗ꯭ꯔꯦ꯫ ꯀꯅꯥꯒꯨꯝꯕ ꯈꯔ ꯑꯍꯟꯁꯤꯡ ꯂꯩꯔꯝꯕꯗꯤ ꯌꯥꯎꯔꯝꯕ ꯌꯥꯏ꯫ ꯑꯗꯨꯃꯛꯄꯨ ꯀꯥ ꯍꯦꯟꯅꯗꯤ ꯌꯨꯝꯊꯣꯡ ꯈꯨꯗꯤꯡꯃꯛꯇ ꯁꯤꯖꯤꯟꯅꯕꯗꯤ ꯑꯣꯏꯗ꯭ꯔꯦ꯫ ꯍꯧꯖꯤꯛ ꯃꯇꯝꯗꯤ ꯑꯣꯜꯃꯣꯁ ꯑꯗꯨꯝ ꯃꯥꯡꯈ꯭ꯔꯕꯒꯨꯝꯕꯅꯤ, ꯏꯌꯥꯝꯕꯅ ꯌꯥꯝ ꯆꯦꯛꯁꯤꯟꯅ ꯂꯤꯔꯒ ꯊꯝꯕꯤꯔꯝꯃꯦ꯫ ꯑꯩꯈꯣꯏꯒꯤ ꯁꯤ ꯄꯦꯟꯁꯤꯜ ꯀꯣꯂꯣꯝ ꯍꯥꯞꯅꯅꯕꯒꯤ ꯍꯣꯜꯗꯔꯗꯨꯅꯤ, ꯁ꯭ꯇꯤꯜꯗꯨꯅꯤ꯫ ꯑꯗꯣ ꯃꯣꯏꯁꯦ ꯑꯗꯨꯝ ꯀꯩꯅꯣꯗ 150ꯒꯨꯝꯕ ꯑꯗꯨꯝ ꯐꯪꯗꯣꯏꯅꯦ꯫ ꯑꯣꯀꯦ, 150꯫ ꯌꯥꯝ ꯍꯣꯡꯅ ꯐꯪꯉꯦ ꯁꯤꯗꯤ꯫ ꯑꯗꯨꯝ ꯄ꯭ꯂꯥꯁꯇꯤꯛꯀ ꯑꯗꯨꯝ ꯀꯝꯄꯤꯠ ꯇꯧꯕ ꯌꯥꯔꯦ ꯁꯤꯗꯤ꯫ ꯑꯗꯒꯤ ꯍꯣꯡꯉꯦ꯫ ꯑꯩꯈꯣꯏꯒꯤ ꯃꯅꯤꯄꯨꯔꯤ ꯃꯦꯞ꯫ ꯁꯤꯒꯤ ꯃꯅꯨꯡꯗ ꯑꯩꯈꯣꯏꯒꯤ ꯄꯣꯂꯣꯒꯤ ꯂꯣꯒꯣ ꯑꯃꯈꯛ ꯌꯥꯎꯔꯤꯀꯣ꯫ ꯃꯨꯟꯅ ꯑꯃꯨꯛꯇꯪ ꯌꯦꯡꯕꯤꯌꯨ꯫ ꯆꯨꯝꯃꯦ, ꯌꯥꯎꯋꯦ꯫ ꯐꯨꯔꯤꯠ ꯀꯩꯅꯣꯗ꯫ ꯌꯦꯜꯂꯣ ꯃꯄꯥ ꯇꯥꯍꯟꯕꯤꯌꯣ, ꯏꯌꯥꯝꯕ, ꯐꯨꯔꯤꯠꯀꯤ ꯃꯄꯥꯗꯨꯗ꯫ ꯌꯦꯁ, ꯑꯗꯨꯗꯤ ꯎꯔꯦ꯫ ꯍꯥꯏꯔꯤꯕ ꯔꯤꯡ ꯔꯥꯎꯟꯁꯤꯅ ꯑꯩꯈꯣꯏꯒꯤ ꯋꯥꯔꯜꯁꯤꯗ ꯄꯣꯂꯣ ꯍꯥꯏꯕ ꯃꯁꯥꯟꯅ ꯑꯩꯈꯣꯏꯒꯤ ꯁꯒꯣꯜ ꯀꯥꯡꯖꯩꯁꯦ ꯃꯅꯤꯄꯨꯔ ꯍꯥꯏꯅ ꯑꯩꯈꯣꯏ ꯁꯤꯗ ꯃꯦꯞ ꯑꯃꯈꯛ ꯌꯥꯎꯔꯤꯁꯦ꯫ ꯍꯥꯏꯔꯤꯕ ꯃꯅꯤꯄꯨꯔ ꯑꯁꯤꯒꯤ ꯃꯅꯨꯡ, ꯑꯩꯈꯣꯏ ꯏꯟꯗꯤꯌꯥꯒꯤ ꯃꯅꯨꯡꯗ ꯃꯅꯤꯄꯨꯔ ꯍꯥꯏꯕ ꯁ꯭ꯇꯦꯠꯁꯦ, ꯁꯤꯒꯤ ꯍꯥꯏꯔꯤꯕ ꯁ꯭ꯇꯦꯠꯁꯤꯗꯒꯤ ꯄꯣꯂꯣ ꯍꯥꯏꯕꯁꯤ ꯍꯧꯗꯣꯛꯈꯤꯕꯅꯤ ꯍꯥꯏꯕꯒꯤ ꯊꯤꯝꯗꯨꯅꯤꯀꯣ ꯁꯤꯗꯩꯗ꯫ ꯔꯤꯡꯁꯤꯅ ꯋꯥꯔꯜꯒꯤ ꯑꯣꯏꯕ ꯂꯣꯒꯣ ꯃꯦꯞꯇꯨꯅꯤ꯫ ꯑꯗꯨꯒ ꯁꯤꯅ ꯃꯅꯨꯡꯗ ꯃꯅꯤꯄꯨꯔ ꯃꯅꯤꯄꯨꯔ ꯂꯩꯅꯤ꯫ ꯑꯗꯨꯒ ꯃꯅꯨꯡꯁꯤꯗꯩꯗ ꯑꯩꯈꯣꯏꯒꯤ ꯄꯣꯂꯣ ꯃꯁꯥꯟꯅ ꯑꯁꯤꯒꯤ ꯀꯩꯅꯣꯁꯤꯃ ꯂꯥꯛꯏ꯫ ꯑꯗꯣ ꯁꯤꯗꯩꯁꯤꯗ ꯃꯈꯥꯗ ꯄ꯭ꯔꯖꯦꯟꯇꯦꯠ ꯕꯥꯏꯒ ꯍꯥꯏꯔꯒ ꯑꯗꯨꯝ ꯒꯤꯐ ꯇꯧꯕ ꯌꯥꯔꯦ꯫ ꯁ꯭ꯇꯦꯖꯀꯤ ꯄ꯭ꯔꯣꯒ꯭ꯔꯥꯝ ꯂꯥꯛꯄ ꯃꯇꯝꯗ ꯆꯤꯐ ꯒꯦꯁꯇ, ꯒꯦꯁ ꯑꯣꯐ ꯑꯣꯅꯔꯗ ꯀꯣ, ꯄ꯭ꯔꯁꯤꯗꯦꯟꯗ ꯄꯤꯕꯒꯤ ꯒꯤꯐ ꯑꯥꯏꯇꯦꯝ ꯃꯌꯥꯝ ꯁꯦꯝꯅꯩꯗꯅ, ꯑꯗꯨꯃꯥꯏꯅ ꯁꯤꯒꯤ ꯑꯥꯏꯇꯦꯝꯁꯨ ꯄꯤꯕ ꯌꯥꯔꯦ꯫ ꯀꯔꯤꯒꯨꯝꯕ ꯄꯤꯒꯦ ꯍꯥꯏꯇꯥꯔꯗꯤ ꯏꯌꯥꯝꯕ, ꯃꯃꯜꯁꯦ ꯀꯌꯥꯅꯦꯕ ꯁꯤꯒꯤꯁꯦ? ꯑꯁꯤꯁꯦ 1800, 1900 ꯑꯗꯨꯃꯥꯏꯅ ꯂꯥꯛꯀꯅꯤ꯫ ꯑꯣ, 1800, 1900꯫ ꯌꯥꯝ ꯇꯥꯡꯕ ꯅꯠꯇꯦ꯫ ꯃꯌꯥꯝ ꯈꯨꯠ ꯆꯪꯉꯤꯁꯤꯒ ꯍꯥꯏꯔꯨꯔꯒꯗꯤ ꯌꯥꯝ ꯇꯥꯡꯕ ꯅꯠꯇꯦꯀꯣ꯫ ꯑꯗꯨꯝ ꯃꯌꯥꯝꯁꯤ ꯑꯗꯨꯝ ꯂꯩꯅꯤꯡꯕ ꯏꯆꯤꯜ ꯏꯅꯥꯎꯁꯤꯡ ꯌꯥꯎꯔꯒꯗꯤ ꯀꯟꯇꯦꯛ ꯅꯝꯕꯔ ꯑꯩꯈꯣꯏ ꯁꯤ ꯂꯥꯏꯚ ꯊꯥꯖꯔꯤꯕ ꯂꯥꯏꯚ ꯑꯁꯤꯒꯤ ꯀꯦꯞꯁꯟꯗ ꯃꯌꯥꯝ ꯍꯥꯞꯆꯕꯅꯤ꯫ ꯀꯟꯇꯦꯛ ꯅꯝꯕꯔ ꯁꯦꯚ ꯇꯧꯁꯟꯕꯤꯔꯣ꯫ ꯊꯤꯅꯨꯡꯒꯩꯒꯤ ꯃꯥꯏꯀꯩꯒꯤ ꯑꯦꯅꯤ ꯑꯦꯟꯀ꯭ꯋꯥꯔꯤ ꯂꯥꯛꯄ ꯃꯇꯝꯗ ꯏꯌꯥꯝꯕꯁꯤꯅ A two Z ꯂꯣꯏ ꯁꯞꯄꯣꯔꯠ ꯄꯤꯕ ꯉꯝꯅꯤ꯫ ꯁꯦ, ꯐꯣꯔ ꯑꯦꯛꯖꯥꯝꯄꯜ, ꯊꯤꯅꯨꯡꯒꯩ ꯃꯥꯏꯀꯩꯗꯤ ꯆꯦ ꯆꯥꯡ ꯈꯨꯜꯂꯒꯁꯨ ꯏꯌꯥꯝꯕꯗ ꯐꯣꯟ ꯇꯧꯕ ꯃꯇꯝꯗ ꯂꯣꯏ ꯈꯪꯒꯅꯤ꯫ ꯊꯤꯅꯨꯡꯒꯩ ꯃꯥꯏꯀꯩꯒꯤ ꯑꯩꯈꯣꯏ ꯁꯤ ꯃꯩꯇ꯭ꯔꯤꯁꯤꯒꯤꯗꯤ ꯑꯍꯥꯟꯕ ꯇꯤꯝ ꯃꯦꯝꯕꯔꯅꯤ꯫ ꯑꯩꯈꯣꯏꯅꯁꯨ ꯃꯌꯥꯝꯗ ꯏꯟꯇ꯭ꯔꯣ ꯇꯧꯈꯤꯕ꯫ ꯉꯁꯤꯁꯦ ꯆꯍꯤ 2ꯒꯤ ꯃꯇꯨꯡꯗ ꯑꯃꯨꯛ ꯍꯟꯅ ꯊꯦꯡꯅꯕ ꯐꯪꯗꯅ ꯉꯁꯤꯁꯦ ꯌꯥꯝ ꯅꯨꯡꯉꯥꯏꯕ ꯃꯤꯀꯨꯞ ꯑꯃ ꯍꯥꯏꯕꯗꯨ ꯑꯣꯏꯕꯗꯒꯤ ꯏꯌꯥꯝꯕ ꯃꯇꯝ ꯆꯪꯉꯁꯨ ꯆꯪꯉ, ꯊꯦꯡꯉꯁꯨ ꯊꯦꯡꯅ ꯃꯇꯝ ꯉꯥꯏꯍꯥꯛ ꯃꯥꯡꯃꯤꯟꯅꯔꯁꯤ꯫ ꯏꯌꯥꯝꯕꯅ, ꯏꯌꯥꯝꯕ ꯏꯌꯥꯝꯕꯒꯤ ꯒꯥꯔꯤꯗ ꯀꯩ ꯀꯩ ꯌꯥꯎꯔꯛꯏꯒꯦ ꯍꯥꯏꯅ ꯍꯪꯖꯔ ꯃꯇꯨꯡꯗ, ꯁꯤꯒꯤ ꯑꯥꯏꯇꯦꯝꯈꯩꯁꯦ ꯂꯣꯏ ꯌꯥꯎ ꯂꯩꯔꯝꯕꯅꯦ꯫ ꯑꯁꯦꯡꯕꯩꯗꯤ ꯏꯌꯥꯝꯕꯁꯤꯅ ꯑꯩꯈꯣꯏ ꯁꯤꯡꯃꯩ 360ꯒꯤ ꯁꯤꯒꯤ ꯂꯣꯒꯣꯁꯦ ꯈꯛꯇꯪꯒꯤ ꯑꯣꯏꯅ ꯑꯩꯗꯤ ꯈꯜꯂꯒ ꯁꯤ ꯈꯛ ꯑꯣꯏꯅ ꯄꯦꯛ ꯇꯧꯔꯒ, ꯆꯦꯔꯪꯅ ꯄꯦꯛ ꯇꯧꯔꯒ ꯄꯨ ꯂꯥꯛꯄꯅꯦꯕ꯫ ꯑꯩꯈꯣꯏꯅ ꯄꯨꯔꯥ ꯑꯟꯕꯣꯛꯁ ꯇꯧꯔꯦ, ꯊꯨꯒꯥꯏꯖꯔꯦ, ꯌꯦꯡꯍꯜꯂꯕ ꯃꯇꯨꯡꯗ, "ꯑꯦ, ꯁꯤꯗꯤ ꯏꯌꯥꯝꯕ ꯚꯤꯗꯤꯑꯣ ꯐꯖꯅ ꯅꯝꯕꯤꯔꯒꯦ" ꯍꯥꯏꯅ ꯑꯩꯅ ꯔꯤꯀ꯭ꯋꯦꯁ ꯇꯧꯖꯕꯗꯒꯤ ꯏꯌꯥꯝꯕꯅ ꯌꯥꯕꯤꯔꯛꯄꯗꯒꯤ ꯉꯁꯤ ꯑꯗꯒꯤ ꯑꯃꯨꯛ ꯎꯠꯆꯔꯛꯄꯅꯤ꯫ ꯑꯩꯈꯣꯏ ꯁꯤꯗꯩꯗ ꯑꯩꯈꯣꯏ ꯇꯔꯦꯡ ꯑꯃꯗꯤ ꯃꯁꯥ ꯄꯨꯟꯅ ꯑꯅꯤꯃꯛꯁꯤꯃ ꯌꯥꯎꯕ ꯌꯥꯝꯅ ꯑꯄꯤꯛꯄ ꯑꯩꯈꯣꯏ ꯇꯦꯕꯜꯒꯨꯝꯕꯗ ꯊꯝꯕ ꯌꯥꯕ ꯁꯤꯒꯨꯝꯕ ꯑꯩꯈꯣꯏꯒꯤ ꯃꯅꯤꯄꯨꯔꯒꯤ ꯍꯤꯁꯇ꯭ꯔꯤꯒ ꯃꯔꯤ ꯂꯩꯅꯕ ꯏꯄꯥ ꯏꯄꯨꯁꯤꯡꯅ ꯍꯥꯟꯅ ꯏꯃꯥ ꯏꯕꯦꯟꯁꯤꯡꯅ ꯁꯤꯖꯤꯟꯅꯔꯝꯕ ꯍꯥꯏꯇꯥꯔꯦꯀꯣ꯫ ꯇꯔꯦꯡꯁꯤꯗ ꯎꯪꯅꯕ ꯌꯥꯎꯔꯦ꯫ ꯎꯪꯕ ꯌꯥꯕ꯭ꯔꯥ, ꯏꯌꯥꯝꯕ? ꯍꯧꯖꯤꯛꯇꯤ ꯐꯤꯛꯁ ꯇꯧꯔꯦꯀꯣ? ꯎꯪꯕꯁꯦ ꯀꯩꯅꯣ ꯑꯣꯏꯈ꯭ꯔꯦ꯫ ꯑꯩꯅ ꯁꯤꯒꯤ ꯃꯥꯒꯤ ꯀꯩꯅꯣꯁꯦ ꯊꯥꯕ ꯀꯥꯟꯗꯅꯦ ꯈꯤꯇꯪ ꯆꯣꯡꯁꯤꯟꯈꯤꯗꯅ ꯅꯞꯁꯤꯟꯈꯤꯕ ꯍꯥꯏꯇꯥꯔꯦ꯫ ꯍꯣꯏ꯫ ꯏꯌꯥꯝꯕ, ꯀꯪꯂꯥ ꯒꯦꯠꯇꯤ ꯌꯥꯎꯗ꯭ꯔꯥ? ꯀꯪꯂꯥ ꯒꯦꯠꯀꯗꯤ ꯁꯥꯕ ꯉꯝꯕꯤꯕ꯭ꯔꯥ? ꯀꯪꯂꯥ ꯒꯦꯠꯇꯤ ꯀꯅꯥꯒꯨꯝꯕꯅ ꯁꯥꯔꯒ ꯍꯥꯟꯅꯁꯨ ꯂꯩꯈꯤꯕꯅꯤꯅ, ꯑꯣꯔꯗꯔ ꯇꯧꯔꯒꯕꯨꯗꯤ ꯁꯥꯕ ꯈꯣꯠꯄꯗꯤ ꯉꯝꯒꯅꯤ꯫ ꯉꯝꯅꯤ, ꯀꯩꯗꯧ ꯉꯝꯃꯣꯏ? ꯑꯗꯨꯒ ꯍꯧꯖꯤꯛꯐꯥꯎꯀꯤ ꯑꯣꯏꯅꯗꯤ ꯑꯩ ꯀꯪꯂꯥꯁꯤꯗꯤ ꯀꯥ ꯍꯦꯟꯅ ꯀꯩꯅꯣ ꯑꯣꯏꯅ ꯄꯥꯏ꯫ ꯃꯌꯥꯝꯅ ꯄꯥꯝꯕꯤꯔꯒꯗꯤ ꯑꯗꯨꯁꯨ ꯁꯥꯅꯕ ꯍꯣꯠꯅꯕꯤꯔꯛꯀꯦ ꯍꯥꯏꯕꯤꯕꯅꯤ꯫ ꯍꯣꯏ, ꯍꯣꯏ꯫ ꯉꯝꯕꯒꯤꯗꯤ ꯂꯣꯏ ꯉꯝꯅꯤ, ꯃꯌꯥꯝꯒꯤ ꯑꯄꯥꯝꯕ ꯑꯦꯅꯤ ꯑꯣꯔꯗꯔ ꯇꯧꯕꯤꯔꯛꯑꯣ, ꯂꯣꯏꯅ ꯁꯥꯒꯦ ꯍꯥꯏꯅ ꯂꯩꯔꯤꯕꯅꯤꯀꯣ꯫ ꯍꯥꯏꯕꯨ ꯍꯥꯏꯕꯤꯔꯛꯇꯦ ꯍꯥꯏꯔꯤꯕꯅꯤ, ꯁꯥꯖꯒꯦ ꯂꯩꯔꯤꯕꯅꯤ ꯏꯌꯥꯝꯕꯗꯤ꯫ ꯑꯗꯒꯤ ꯑꯩꯈꯣꯏꯒꯤ ꯏꯄꯥ ꯏꯄꯨꯁꯤꯡꯅ ꯍꯥꯟꯅ ꯃꯃꯥꯡꯉꯩꯗ ꯂꯧ ꯈꯣꯏꯕꯗ ꯁꯤꯖꯤꯟꯅꯔꯝꯕ ꯂꯥꯡꯒꯣꯜꯗꯨꯅꯤꯀꯣ ꯁꯦ꯫ ꯄꯤꯛꯅ ꯑꯩꯅ ꯁꯦꯝꯖꯔ ꯀꯥꯟꯗ ꯍꯧꯖꯤꯛꯀꯤ ꯃꯤꯔꯣꯟ ꯑꯉꯥꯡꯁꯤꯡꯁꯤꯅ ꯂꯥꯡꯒꯣꯜ ꯍꯥꯏꯕꯁꯤ ꯈꯪꯗꯕꯒꯨꯝꯅ ꯇꯧꯔꯦ꯫ ꯃꯥꯅꯦ꯫ ꯀꯩꯅꯣꯗ ꯐꯣꯔꯁꯟꯒꯤ ꯂꯥꯡꯒꯣꯜꯒꯨꯝꯕ ꯎꯕꯗꯣ, ꯑꯗꯨ ꯑꯣꯏꯅ ꯑꯗꯨꯝ ꯎ ꯂꯩꯔꯦ꯫ ꯍꯣꯏ꯫ ꯑꯗꯨꯅ ꯁꯤꯒꯨꯝꯕꯁꯤꯁꯨ ꯃꯣꯏꯗ ꯌꯨꯝꯗ ꯊꯝꯕ, ꯑꯗꯩ ꯌꯦꯡꯍꯟꯕ, ꯎꯍꯟꯕꯗ ꯊꯣꯏꯗꯣꯛꯅ ꯀꯥꯟꯅꯒꯅꯤ, ꯃꯣꯏꯗ ꯄꯨꯛꯅꯤꯡ ꯂꯧꯁꯤꯡ ꯑꯣꯏꯒꯅꯤ ꯍꯥꯏꯅ ꯈꯜꯂꯒ ꯁꯨꯃꯥꯏꯅ ꯄꯤꯛꯇꯛ ꯄꯤꯛꯇꯛꯅ ꯂꯣꯏ ꯁꯦꯝꯃꯦ꯫ ꯑꯩꯁꯦ ꯄꯣꯠꯁꯦ ꯌꯥꯝ ꯀꯥ ꯍꯦꯟꯅ ꯆꯥꯎꯒꯟꯗꯦ꯫ ꯁꯤꯒꯨꯝꯕꯩꯁꯦ ꯗꯦꯀꯣꯔꯦꯁꯟ ꯑꯣꯏ ꯀꯔꯤ ꯑꯣꯏ ꯑꯗꯨꯝ ꯇꯧꯅꯅꯕ ꯁꯦꯝꯕꯅꯤꯅ꯫ ꯃꯌꯥꯝ ꯌꯨꯝꯁꯦ ꯑꯃꯨꯛ ꯍꯪꯕꯤꯔꯛꯄ ꯃꯥꯜꯂꯦ꯫ ꯌꯨꯝꯁꯦ ꯏꯌꯥꯝꯕ ꯉꯁꯥꯏ ꯍꯥꯏꯕꯤꯈꯤꯗꯣ 1708꯫ ꯑꯧ, ꯑꯗꯨꯃꯥꯏꯅ꯫ 1708 ꯂꯩꯕꯅꯤ ꯌꯨꯝꯁꯦꯀꯣ꯫ ꯑꯗꯨꯒ ꯁꯤꯡꯃꯩ 360 ꯂꯣꯒꯣ ꯁꯤꯒꯨꯝꯕ ꯑꯗꯣꯝꯅ ꯀ꯭ꯂꯕꯀꯤ ꯇꯥꯏꯞꯇ ꯁꯦꯝꯅꯤꯡꯕ ꯑꯣꯏꯇꯥꯔꯒꯁꯨ ꯑꯗꯨꯝ ꯂꯨꯄꯥ 1708 ꯁꯨꯃꯥꯏꯅꯗꯤ ꯂꯩꯕꯅꯤ꯫ ꯇꯧꯕꯇꯕꯨ ꯁꯤꯡꯃꯩ 360 ꯃꯤꯡ ꯄꯟꯕꯤꯔꯒ ꯏꯌꯥꯝꯕꯁꯤꯗ ꯀꯣꯜ ꯇꯧꯔꯒ ꯑꯣꯔꯗꯔ ꯇꯧꯕꯤꯔꯣ꯫ ꯀ꯭ꯂꯕꯀꯤ ꯑꯣꯏꯇꯥꯔꯗꯤ ꯀꯩꯗꯧꯕꯩ ꯄꯥꯡꯉꯣꯏ? ꯏꯌꯥꯝꯕꯅꯁꯨ ꯃꯌꯥꯝꯒꯤ ꯊꯕꯛꯅꯤꯅ ꯑꯗꯨꯝ ꯈꯔ ꯍꯦꯟꯅ ꯇꯥꯅꯕ ꯑꯗꯨꯝ ꯍꯣꯠꯅꯕꯤꯔꯛꯀꯅꯤ ꯍꯥꯏꯅ ꯈꯜꯂꯤ꯫ ꯇꯥꯒꯅꯤ꯫ ꯃꯊꯪ ꯎꯠꯄꯤꯔꯁꯦ꯫ ꯑꯗꯒꯤ ꯑꯩꯈꯣꯏꯒꯤ ꯑꯥꯏꯐꯣꯟꯗ ꯌꯥꯝ ꯑꯩꯈꯣꯏ ꯄꯥꯝꯖꯕ ꯉꯥꯎꯖꯕ ꯀꯥꯡꯕꯨꯁꯤꯡꯗꯨꯒꯤ ꯂꯣꯒꯣ ꯑꯃ ꯁꯤꯗꯩ ꯂꯩꯔꯦꯀꯣ꯫ ꯑꯥꯏꯐꯣꯟ ꯂꯣꯒꯣ ꯁꯣꯝ ꯅꯥꯀꯟꯗ ꯆꯤꯛꯏꯀꯣ ꯁꯦ꯫ ꯁꯤꯁꯨ ꯑꯗꯨꯝ ꯑꯥꯏꯐꯣꯟꯗ ꯉꯥꯎꯖꯕꯁꯤꯡꯒꯤꯅꯤꯀꯣ꯫ ꯁꯨꯝ ꯇꯦꯕꯜ ꯇꯣꯞꯇ ꯊꯝꯕꯒꯤꯅꯤꯗ꯫ ꯃꯥꯅꯤꯗ, ꯁꯨꯝ ꯀꯩꯅꯣꯒꯤ ꯅꯠꯇꯦ꯫ ꯁꯤꯐꯥꯎ ꯁꯥꯕ ꯌꯥꯏ ꯍꯥꯏꯕꯗꯣ ꯎꯠꯄꯩ ꯋꯥꯅꯤꯗ, ꯏꯌꯥꯝꯕꯅ ꯁꯨꯝ꯫ ꯃꯇꯝ ꯑꯔꯦꯝꯕ ꯃꯇꯝꯗ ꯑꯁꯤ ꯊꯑꯣꯏꯅ ꯑꯩ ꯅꯣꯡꯉꯥꯟꯕꯗꯒꯤ ꯅꯨꯃꯤꯠ ꯇꯥꯐꯥꯎ ꯁꯥꯕꯁꯨ ꯅꯠꯇꯦ꯫ ꯄꯥꯝꯖꯔꯨꯕꯗꯣ ꯑꯗꯨꯅ ꯁꯨꯝ꯫ ꯊꯕꯛ ꯑꯃ ꯆꯠꯂꯨꯕ ꯍꯜꯂꯛꯄꯒꯤ ꯃꯇꯝ ꯑꯔꯦꯝꯕꯗ ꯂꯩꯕ ꯃꯇꯝꯗꯨꯗ ꯍꯣꯏ꯫ ꯋꯥ ꯏꯔꯝꯗꯝꯁꯤꯗ ꯍꯧꯕꯅꯤ, ꯃꯔꯥꯡ ꯀꯥꯏꯅꯁꯨ ꯐꯪꯕ ꯄꯣꯠꯅꯤ꯫ ꯃꯥꯅ ꯀꯔꯤ ꯀꯔꯤ ꯁꯥꯕ ꯌꯥꯒꯗꯒꯦ ꯍꯥꯏꯗꯅ ꯑꯩ ꯁꯨꯝ ꯋꯥꯈꯜ ꯁꯨꯝ ꯇꯧꯖꯕ ꯍꯥꯏꯇꯥꯔꯦꯀꯣ꯫ ꯍꯥꯟꯅ ꯃꯃꯥꯡꯗ ꯂꯥꯛꯄ ꯃꯇꯝꯗ ꯑꯩ ꯀꯩꯅꯣ ꯇꯧꯋꯤ, ꯑꯒꯔꯕꯇꯤ ꯃꯦꯆꯤꯟ ꯇꯧꯈꯤꯕꯗꯣ, ꯃꯗꯨꯝꯗꯨꯗꯒꯤꯁꯨ ꯑꯗꯨꯝ ꯑꯩ ꯋꯥꯁꯤꯅ ꯀꯔꯤ ꯀꯔꯤꯅꯣ ꯈꯔꯗꯤ ꯑꯗꯨꯝ ꯇꯧꯕ ꯌꯥꯅꯤꯗ ꯍꯥꯏꯕꯒꯤ ꯋꯥꯈꯜꯁꯦ ꯂꯩꯔꯛꯄꯗꯒꯤ, ꯑꯗꯨꯒꯨꯝꯕ ꯊꯕꯛ ꯏꯪꯈꯥꯡ ꯆꯠꯂꯨꯔꯒ ꯍꯜꯂꯛꯄꯗ ꯌꯨꯝꯗ ꯐꯝꯃ ꯀꯥꯟꯗ ꯃꯣꯕꯥꯏꯜ ꯌꯦꯡꯉꯀꯥꯟꯗ ꯃꯇꯝ ꯃꯥꯡꯍꯟꯕ, ꯒꯦꯝ ꯁꯥꯟꯅꯔꯀꯥꯟꯗ ꯃꯥꯡꯍꯟꯒꯗꯧꯕꯗꯨꯒꯤ ꯃꯍꯨꯠꯇ ꯁꯤꯗꯩꯗ ꯑꯣꯏꯅ ꯃꯇꯝꯁꯤ ꯈꯔ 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 ꯊꯥꯗꯔꯀꯥꯟꯗ ꯃꯌꯥꯝꯗꯁꯨ ꯑꯗꯨꯝ ꯐꯪꯍꯟꯕ ꯌꯥꯕ ꯍꯥꯏꯗꯅ ꯑꯗꯨꯃꯥꯏꯅ ꯁꯨꯝ ꯇꯦꯛ ꯇꯦꯛ ꯑꯗꯨꯝ ꯁꯦꯝꯖꯕꯅꯤ꯫ ꯌꯥꯝ ꯅꯨꯡꯉꯥꯏ, ꯌꯥꯝ ꯐꯖꯩ ꯏꯌꯥꯝꯕ꯫ ꯃꯊꯪ ꯁꯨꯝ ꯎꯠꯂꯁꯤ꯫ ꯁꯤꯗꯁꯨ ꯉꯁꯥꯏꯒꯤ ꯃꯃꯥ ꯃꯆꯥꯒꯤ ꯔꯤꯂꯦꯁꯟ ꯎꯠꯄꯀꯣ, ꯁꯤꯗꯁꯨ ꯑꯃ ꯂꯩꯔꯤ꯫ ꯌꯥꯝ ꯐꯖꯩ ꯁꯤꯁꯨ꯫ ꯑꯗꯨꯒ ꯁꯣꯝ ꯅꯥꯀꯟꯗ ꯑꯩꯅ ꯌꯥꯝ ꯄꯥꯝꯕ ꯑꯃ ꯂꯩꯔꯦ, ꯏꯌꯥꯝꯕ ꯃꯌꯥꯝꯗ ꯑꯝꯇ ꯎꯠꯄꯤꯌꯨ꯫ ꯁꯠꯇꯣꯛ ꯁꯠꯆꯤꯟ ꯌꯥꯏꯒ ꯍꯥꯏꯕꯗꯣ꯫ ꯑꯩꯈꯣꯏꯒꯤ ꯃꯅꯤꯄꯨꯔꯒꯤ ꯍꯥꯟꯅꯒꯤ ꯗꯤꯁꯇ꯭ꯔꯤꯛ ꯇꯔꯦꯠ ꯂꯩꯔꯤꯉꯩꯒꯤ ꯀꯩꯅꯣꯗꯨꯅꯤ, ꯃꯅꯤꯄꯨꯔ ꯃꯦꯞꯅꯤ꯫ ꯃꯥꯒꯤ ꯃꯥꯒꯤ ꯗꯤꯁꯇ꯭ꯔꯤꯛꯁꯤꯡꯁꯦ ꯂꯣꯏꯅꯃꯛ ꯁꯠꯄ ꯌꯥꯕ ꯉꯥꯛꯇꯅꯤ꯫ ꯁꯠꯄ ꯌꯥꯕ꯫ ꯁꯠꯇꯣꯛ ꯁꯠꯇꯣꯛ ꯁꯨꯝ ꯃꯊꯪ ꯃꯊꯪ ꯁꯨꯝ ꯍꯥꯞꯆꯤꯟꯕ ꯌꯥꯕ ꯍꯥꯏꯇꯥꯔꯦ꯫ ꯑꯁ, ꯃꯁꯤ ꯍꯧꯖꯤꯛ ꯁꯠꯂꯒꯨꯝꯁꯤ꯫ ꯁꯠꯂꯒꯨꯝꯁꯤ, ꯁꯠꯂꯒꯨꯝꯁꯤꯗꯤ ꯀꯩꯅꯣꯁꯨ ꯁꯠꯄꯗꯤ ꯌꯥꯕꯅꯤ ꯀꯩꯅꯣ, ꯆꯤꯡꯈꯠꯂꯒ ꯑꯃꯨꯛ ꯇꯛ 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 ꯃꯄꯥꯗꯨꯗ ꯀꯨꯞꯅ ꯆꯠꯄꯅꯤꯅ ꯆꯤꯜꯂ ꯆꯤꯜꯂ ꯂꯩꯌꯦꯕ꯫ ꯑꯗꯨꯅ ꯍꯣꯏ, ꯍꯣꯏ꯫ ꯈꯨꯠꯂꯥꯏ ꯊꯥꯔꯒ ꯇꯞꯅ ꯄꯛ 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 ꯐꯛꯀꯠꯇꯗꯤ ꯌꯥꯔꯣꯏꯗ꯫ ꯈꯨꯠꯁꯥꯡ ꯃꯅꯤꯡꯒꯨꯝꯕ ꯑꯄꯥꯕ ꯑꯃ ꯇꯧꯔꯒ ꯈꯨꯠꯂꯥꯏ ꯊꯥꯗꯔꯒ ꯁꯠꯄꯗꯤ ꯌꯥꯗꯣꯏꯅꯦꯕ꯫ ꯑꯗꯒꯤ ꯑꯩꯈꯣꯏꯒꯤ ꯁꯤꯁꯨ ꯁꯖꯤꯒꯤꯅꯤ, ꯁꯉꯥꯏꯒꯤꯁꯤ ꯄꯣꯠꯁꯦ ꯑꯌꯥꯝꯕ ꯂꯣꯏꯁꯤꯟꯈꯤꯕꯅꯦ꯫ ꯁꯉꯥꯏꯁꯤ ꯈꯔꯁꯨ ꯃꯌꯥꯝꯅ ꯄꯥꯝꯅꯗꯅ ꯑꯗꯨꯝ ꯂꯧꯅꯩ꯫ ꯁꯨꯃꯥꯏꯅ ꯃꯆꯥ ꯑꯣꯏꯅꯀꯣ꯫ ꯏꯌꯥꯝꯕ, ꯁꯟ ꯒꯥꯔꯤꯒꯗꯤ ꯁꯥꯕꯤꯕ꯭ꯔꯥ ꯍꯥꯏꯅꯦ꯫ ꯁꯟ ꯒꯥꯔꯤꯁꯦ ꯄꯥꯝꯃꯤꯅꯦ꯫ ꯁꯟ ꯒꯥꯔꯤ ꯁꯥꯏ, ꯑꯩ ꯁꯤꯗꯩꯗ ꯄꯣꯔꯛꯄꯗꯤ ꯌꯥꯎꯗ꯭ꯔꯦ꯫ ꯑꯌꯥ꯫ ꯑꯗꯣ ꯁꯟ ꯒꯥꯔꯤꯒꯤ ꯀꯩꯅꯣ ꯚꯤꯗꯤꯑꯣꯗꯤ ꯌꯥꯎꯕ꯭ꯔꯕ ꯏꯌꯥꯝꯕ ꯌꯨꯇꯨꯕ ꯆꯦꯅꯦꯜ? ꯀꯩꯅꯣꯗꯨꯗ ꯑꯗꯨꯝ ꯌꯥꯎꯈꯤꯕꯅꯦ꯫ ꯀꯃꯥꯏꯅ ꯌꯥꯎꯏ ꯁꯟ ꯒꯥꯔꯤꯒꯤ? ꯁꯟ ꯒꯥꯔꯤ ꯍꯥꯏꯅ ꯑꯗꯨꯝ ꯊꯥꯔꯒꯅꯦ꯫ ꯁꯟ ꯒꯥꯔꯤ ꯌꯨꯇꯨꯕ ꯆꯦꯅꯦꯜ ꯃꯃꯤꯡꯗꯣ ꯍꯥꯏꯕꯤꯔꯣ꯫ ꯕꯣꯕꯣꯛ ꯈꯨꯃꯟ ꯂꯝꯗꯝꯁꯤꯒꯤ꯫ ꯕꯣꯕꯣꯛ ꯈꯨꯃꯟ ꯂꯝꯗꯝꯁꯤꯒꯤ ꯍꯥꯏꯔꯤꯕ ꯌꯨꯇꯨꯕ ꯆꯦꯅꯦꯜꯁꯤ ꯆꯪꯕꯤꯔꯣ꯫ ꯑꯗꯨꯒ ꯁꯟ ꯒꯥꯔꯤ ꯁꯥꯈꯤꯕ, ꯐꯤꯠ ꯇꯧꯕ, ꯀꯩꯗꯧꯕ ꯍꯥꯏꯕꯗꯤ ꯂꯣꯏ ꯌꯥꯎꯔꯦ꯫ ꯂꯣꯏꯅ ꯑꯗꯨꯗꯩꯗ ꯄꯨꯂꯞ ꯌꯥꯎꯔꯕꯅꯦ꯫ ꯌꯣꯟꯊꯣꯛꯈ꯭ꯔꯕ ꯑꯗꯨꯕꯣ? ꯌꯨꯝꯗ ꯂꯩꯍꯧꯕ ꯑꯃ, ꯀꯌꯥꯒꯗꯤ ꯌꯣꯟꯅꯤ ꯑꯗꯨ? ꯑꯃꯅ ꯄꯨꯈ꯭ꯔꯦ, ꯑꯃ ꯂꯨꯄꯥ 1,200ꯗ ꯄꯨꯈꯤ꯫ ꯑꯣ, ꯃꯌꯥꯝ ꯁꯟꯒꯥꯔꯤꯗ ꯉꯥꯎꯖꯕꯁꯤꯡ, ꯄꯤꯛꯏꯉꯩ ꯃꯇꯝꯗ ꯁꯟꯒꯥꯔꯤ ꯇꯣꯡꯉꯒ ꯁꯥꯟꯅꯖꯔꯛꯄꯁꯤꯡ, ꯀꯣ, ꯆꯔꯨꯒꯤ ꯎꯀꯨ ꯃꯊꯛꯇ ꯆꯣꯡꯉ ꯆꯣꯡꯉ ꯁꯥꯟꯅꯕꯤꯔꯛꯄ ꯏꯆꯤꯜ ꯏꯅꯥꯎꯁꯤꯡꯒꯤ ꯋꯥꯈꯜꯂꯣꯟꯗ ꯁꯟꯒꯥꯔꯤ ꯑꯃꯇꯪ ꯑꯩ ꯇꯦꯕꯜ ꯃꯊꯛꯁꯦ ꯊꯝꯅꯤꯡꯕ ꯂꯩꯔꯝꯒꯅꯤ꯫ ꯑꯗ ꯏꯌꯥꯝꯕꯒꯤ ꯌꯨꯝꯗ ꯍꯧꯖꯤꯛ ꯁꯥꯗꯨꯅ ꯂꯩꯔꯤꯕ ꯌꯥꯝ ꯂꯤꯃꯤꯇꯦꯠ ꯑꯣꯏꯕ, ꯌꯥꯝ ꯌꯨꯅꯤꯛ ꯑꯣꯏꯕ ꯁꯟꯒꯥꯔꯤꯁꯦ ꯑꯩꯈꯣꯏꯅ ꯉꯁꯤꯃꯛꯇꯤ ꯌꯥꯎꯔꯛꯇ꯭ꯔꯦ ꯍꯥꯏꯅ ꯇꯥꯛꯄꯤꯔꯦ꯫ ꯄꯥꯝꯕꯤꯔꯒꯗꯤ ꯑꯗꯣꯝꯅ ꯏꯌꯥꯝꯕꯒꯤ ꯌꯨꯇ꯭ꯌꯨꯕ ꯆꯦꯅꯦꯜꯒꯤꯗꯨꯗ ꯆꯪꯕꯤꯔꯣ, ꯌꯦꯡꯕꯤꯔꯣ꯫ ꯄꯥꯝꯕꯤꯔꯒꯗꯤ ꯑꯩꯈꯣꯏꯅ ꯍꯧꯖꯤꯛ ꯍꯧꯖꯤꯛꯃꯛ ꯄꯤꯖꯔꯤꯕ ꯃꯣꯕꯥꯏꯜ ꯅꯝꯕꯔꯁꯤꯗ ꯀꯟꯇꯦꯛ ꯇꯧꯕꯤꯔꯣ꯫ ꯊꯨꯅ ꯌꯥꯡꯅ ꯑꯣꯔꯗꯔ ꯇꯧꯕꯤꯔꯣ꯫ ꯖꯤꯄꯦ ꯍꯥꯟꯅ ꯀꯥꯞꯁꯟꯕꯤ ꯇꯥꯔꯦ, ꯑꯗꯣꯝꯒꯤꯗꯃꯛꯇ ꯃꯤꯡ ꯏꯔ ꯊꯝꯈ꯭ꯔꯅꯤ꯫ ꯃꯥꯅꯤ, ꯃꯥꯅꯤ꯫ ꯊꯨꯅ ꯀꯟꯐꯥꯔꯝ ꯇꯧꯕꯤꯌꯨ꯫ ꯑꯗꯒꯤ ꯂꯤꯃꯤꯇꯦꯠ ꯄꯤꯁꯅꯤꯅ꯫ ꯑꯩꯈꯣꯏꯒꯤ ꯀꯞꯁꯦ ꯑꯅꯤꯁꯨꯕꯗꯀꯣ꯫ ꯃꯌꯥꯝ ꯁꯤꯌꯔ ꯇꯧꯕꯤꯔꯝꯃꯣ, ꯌꯦꯡꯕꯤꯔꯤ ꯃꯌꯥꯝꯅ꯫ ꯑꯅꯤꯁꯦ ꯑꯗꯨꯝ ꯑꯩꯈꯣꯏ ꯌꯨꯁ ꯑꯣꯏꯕ, ꯌꯨꯁ ꯇꯧꯕ ꯌꯥꯔꯕ ꯀꯞꯅꯤꯀꯣ꯫ ꯁꯤ ꯆꯥ ꯊꯛꯄ ꯌꯥꯅꯤꯌꯦ꯫ ꯑꯣ, ꯌꯥꯔꯦ꯫ ꯀꯨꯗꯨ ꯀꯨꯗꯨ꯫ ꯏꯁꯤꯡ ꯃꯥꯏꯁꯤꯡ ꯆꯥ ꯅꯨꯡꯒꯤꯗꯃꯛꯇ꯫ ꯆꯥ ꯊꯛꯄ ꯌꯥꯔꯦ, ꯀꯨꯗꯨ ꯀꯨꯗꯨ꯫ ꯑꯗꯣ ꯃꯤꯖꯥꯎ ꯑꯃꯅ ꯊꯛꯄꯩꯗꯤ ꯈꯤꯇꯪꯗꯤ ꯂꯤꯛꯀꯅꯤꯀꯣ, ꯑꯉꯥꯡ ꯃꯆꯥꯅ ꯊꯛꯄꯩꯗꯤ꯫ ꯑꯗꯨꯗꯤ ꯆꯥꯒꯨꯝꯕ ꯊꯛꯄꯒꯤ, ꯆꯉꯥꯡꯒꯨꯝꯕ ꯊꯛꯄꯒꯤ ꯆꯞ ꯆꯥꯅꯤ꯫ ꯑꯥꯗ ꯂꯩꯁꯦ, ꯁꯤ ꯃꯤꯖꯥꯎꯒꯤꯗꯤ ꯑꯥꯗ ꯁꯤ ꯑꯣ, ꯃꯤꯖꯥꯎꯒꯤꯁꯨ ꯂꯩ, ꯂꯩꯇꯕꯗꯤ ꯅꯠꯇꯦ꯫ ꯑꯗꯣ ꯁꯤꯅ ꯁꯨꯝ ꯊꯛꯑꯣ ꯍꯥꯏ ꯇꯥꯔꯒꯗꯤ ꯃꯌꯥꯝ ꯃꯆꯥ, ꯃꯤ ꯃꯆꯥꯒꯤ ꯑꯣꯏꯗꯣꯏꯕ꯫ ꯑꯗꯒꯤ ꯁꯨꯃꯥꯏꯅ ꯊꯨꯝ ꯆꯐꯨꯒꯤ ꯄ꯭ꯔꯥꯏꯁ ꯑꯝꯇ ꯍꯪꯕꯤꯌꯨ꯫ ꯊꯨꯝ ꯆꯐꯨꯗꯣ ꯑꯝꯇ ꯄꯟꯕꯤꯔꯝꯃꯣ ꯉꯁꯥꯏꯒꯤ꯫ ꯁꯤꯔꯣ? 150꯫ 150 ꯈꯛꯇꯅꯦ꯫ ꯌꯥꯝ ꯍꯣꯡꯉꯤꯗ꯫ ꯌꯥꯝ ꯍꯣꯡꯉꯦ꯫ ꯊꯨꯝ ꯆꯐꯨꯁꯦ ꯃꯌꯥꯝ ꯀꯣ, ꯁꯤꯁꯦ ꯒꯝꯒ ꯅꯞꯁꯜꯂꯒꯅꯦ, ꯃꯊꯛꯇ ꯍꯨꯠꯇꯠꯂꯒ ꯀꯩꯅꯣ ꯑꯣꯏꯅꯤ꯫ ꯎꯇꯣꯡꯒꯤ ꯑꯣꯏꯕ ꯀꯩꯅꯣꯗꯣ, ꯁꯦꯝꯐꯨ ꯑꯣꯏ ꯌꯥꯅꯤ꯫ ꯁꯦꯝꯐꯨꯁꯨ ꯍꯥꯟꯅ ꯁꯥꯈꯤꯕꯅꯤ, ꯌꯥꯎꯔꯛꯇ꯭ꯔꯦ ꯉꯁꯤꯗꯤ꯫ ꯁꯦꯝꯐꯨꯁꯨ ꯁꯥꯏ ꯍꯥꯏ꯫ ꯑꯗꯒꯤ ꯄꯣꯂꯥꯡ, ꯑꯩꯈꯣꯏꯒꯤ ꯄꯣꯂꯥꯡ ꯃꯈꯥꯗ ꯂꯩꯁꯦ꯫ ꯑꯦꯄꯜꯒꯨꯝꯕꯀꯣ, ꯑꯗꯨꯝ ꯍꯥꯞꯄ ꯌꯥꯔꯦ, ꯑꯪꯒꯨꯔ ꯍꯥꯞꯄ ꯌꯥꯔꯦ꯫ ꯑꯩꯈꯣꯏꯒꯤ ꯇꯦꯕꯜꯗ ꯌꯥꯝ ꯅꯨꯡꯕꯨ ꯅꯨꯡꯁꯤ ꯏꯌꯥꯝꯕ, ꯑꯩꯈꯣꯏꯒꯤ ꯃꯃꯥꯡꯉꯩꯗ ꯑꯩꯈꯣꯏ ꯁꯤꯒꯨꯝꯕ ꯄꯣꯂꯥꯡ ꯉꯥꯛꯇꯅꯤꯅꯦ ꯆꯠꯅꯔꯝꯃꯤꯁꯦ꯫ ꯍꯧꯖꯤꯛꯀꯥꯟꯗꯤ ꯄ꯭ꯂꯥꯁꯇꯤꯛꯅ, ꯌꯦꯟꯗꯥꯏ ꯀꯥꯏꯅ ꯁ꯭ꯇꯤꯜꯅ, ꯍꯣꯏ, ꯁ꯭ꯇꯤꯜꯅ ꯃꯍꯨꯠ ꯂꯣꯏ ꯁꯤꯟꯈ꯭ꯔꯦꯕꯀꯣ꯫ ꯍꯧꯖꯤꯛꯀꯥꯟꯗꯤ ꯁꯤꯒꯁꯦ ꯑꯗꯨꯝ ꯂꯣꯏ ꯃꯥꯡꯈ꯭ꯔꯕꯅꯤꯅꯦ꯫ ꯆꯦꯡ ꯆꯥꯝꯅꯕ ꯆꯦꯟꯖꯥꯡꯂꯨꯛꯀꯁꯦ ꯏꯚꯟ ꯑꯗꯨꯐꯥꯎꯗ ꯍꯧꯖꯤꯛ ꯃꯃꯤ ꯁꯥꯝꯈ꯭ꯔꯦ, ꯑꯗꯨꯝ ꯎꯗ꯭ꯔꯦ ꯍꯥꯏ꯫ ꯑꯩꯈꯣꯏ ꯑꯗꯨꯋꯥꯏꯗꯗꯤ, ꯑꯩꯈꯣꯏ ꯁ꯭ꯋꯥꯏꯗꯗꯤ ꯁꯤꯕꯨ ꯁꯤꯖꯤꯟꯅꯗ꯭ꯔꯦ꯫ ꯏꯌꯥꯝꯕ ꯍꯣꯏꯗ ꯁꯤꯖꯤꯟꯅꯕꯤꯔꯤꯕ ꯆꯦꯟꯖꯥꯡꯂꯨꯛꯀꯗꯣ? ꯑꯗꯨ ꯍꯧꯖꯤꯛ ꯑꯩꯈꯣꯏꯁꯨ ꯁꯤꯖꯤꯟꯅꯗꯦ, ꯇꯧꯕꯇꯕꯨ ꯑꯩꯈꯣꯏ ꯁꯤꯖꯤꯟꯅꯅꯕ ꯀꯟꯅ ꯍꯣꯠꯅꯔꯤ, ꯀꯟꯅ ꯍꯣꯠꯅꯔꯤ꯫ ꯁꯨꯝ ꯃꯥꯡꯈ꯭ꯔꯕꯅꯤ ꯌꯦꯡꯉꯨ, ꯅꯨꯡꯁꯤꯗ꯭ꯔꯥ ꯌꯦꯡꯉꯨ, ꯃꯇꯝ ꯑꯃꯒꯤ ꯄꯣꯂꯥꯡꯗꯨꯅꯤ ꯃꯌꯥꯝꯅꯀꯣ꯫ ꯍꯪꯒꯥꯝ ꯄꯣꯂꯥꯡ ꯀꯥꯏꯗꯣ ꯑꯁꯨꯃꯥꯏꯅꯗꯤ ꯇꯧꯗꯦ ꯍꯥꯏꯕꯀꯣ꯫ ꯍꯣꯏ, ꯍꯣꯏ꯫ ꯆꯨꯝꯃꯤꯀꯣ? ꯍꯣꯏ꯫ ꯍꯧꯖꯤꯛꯅ ꯍꯪꯒꯥꯝ ꯄꯣꯂꯥꯡ ꯅꯠꯇꯦ, ꯄ꯭ꯂꯥꯁꯇꯤꯛꯀꯤ ꯀꯩꯅꯣ ꯑꯣꯏꯅ ꯄ꯭ꯂꯥꯁꯇꯤꯛ ꯉꯥꯛꯇ ꯉꯥꯏꯈ꯭ꯔꯦ꯫ ꯁꯤꯟꯈ꯭ꯔꯦꯕ꯫ ꯈꯔ ꯀꯨꯏꯅ ꯆꯠꯀꯗꯕ ꯍꯥꯏ ꯁ꯭ꯇꯤꯜꯅ ꯑꯣꯟꯈ꯭ꯔꯦ꯫ ꯍꯣꯏ꯫ ꯑꯩꯈꯣꯏꯅ ꯁꯤ ꯍꯌꯦꯡ ꯌꯨꯁ ꯇꯧꯕ ꯂꯣꯏꯔꯀꯥꯟꯗ ꯃꯜꯂꯛꯑꯦ, ꯅꯨꯡꯉꯥꯏꯇꯦ ꯍꯥꯏꯔꯒ ꯍꯨꯟꯗꯣꯛꯈꯤꯕꯗꯁꯨ ꯃꯁꯤ ꯇꯨꯝꯕ ꯉꯝꯃꯕ, ꯏꯀꯣ ꯐ꯭ꯔꯦꯟꯂꯤ ꯑꯣꯏꯔꯕ ꯄꯣꯠ ꯑꯃ ꯑꯗꯨꯝ ꯑꯣꯏꯖꯔꯦꯗꯅ꯫ ꯍꯣꯏ, ꯍꯣꯏ, ꯍꯣꯏ꯫ ꯍꯧꯖꯤꯛꯇꯤ ꯑꯌꯥꯝꯕꯅ ꯄ꯭ꯂꯥꯁꯇꯤꯛꯅ ꯂꯣꯏ ꯁꯤꯟꯖꯤꯟꯈꯤꯕꯗꯒꯤ ꯑꯩꯈꯣꯏꯒꯤ ꯏꯔꯝꯁꯤꯗ ꯊꯣꯛꯆꯔꯤꯕ ꯄꯣꯠꯊꯣꯛ ꯏꯄꯥ ꯏꯄꯨꯁꯤꯡꯁꯤꯅ ꯁꯥꯔꯒ ꯍꯧꯖꯤꯛꯁꯨ ꯑꯍꯜ ꯃꯌꯥꯝ ꯑꯃ ꯁꯥꯕ ꯂꯩꯔꯤ꯫ ꯑꯩ ꯑꯃꯨꯛꯇꯪ ꯆꯠꯂꯒ ꯃꯣꯏꯗ ꯚꯤꯗꯤꯑꯣ ꯃꯇꯦꯛ ꯃꯇꯦꯛ ꯑꯩ ꯅꯝꯕꯤꯔꯒ ꯊꯥꯒꯠꯁꯤꯔꯥ ꯍꯥꯏꯅ ꯈꯟꯕꯁꯨ ꯂꯩꯌꯦ꯫ ꯍꯥꯏꯕꯗꯤ ꯀꯩꯅꯣꯗ, ꯑꯩꯈꯣꯏꯒꯤ ꯍꯥꯟꯅꯒꯤ ꯍꯧꯔꯝꯃꯤꯕ ꯑꯍꯜ ꯂꯃꯟꯁꯤꯡ, ꯏꯃꯥ ꯏꯕꯦꯟꯁꯤꯡꯁꯤꯅ ꯀꯔꯤ ꯁꯤꯖꯤꯟꯅꯔꯝꯒꯦ? ꯄ꯭ꯂꯥꯁꯇꯤꯛ ꯀꯩꯁꯨ ꯂꯩꯄꯣꯟꯇꯦꯕ ꯃꯇꯝꯗꯨꯗ꯫ ꯁꯨꯃꯥꯏꯅ ꯋꯥꯅ ꯁꯥꯕ ꯄꯣꯠ ꯉꯥꯛꯇꯅꯦꯕ꯫ ꯍꯣꯏ, ꯍꯣꯏ꯫ ꯑꯗꯣ ꯉꯁꯤ ꯃꯥꯡꯕ ꯉꯝꯗ꯭ꯔꯤꯁꯤ ꯀꯔꯤ ꯀꯔꯤꯅꯣ ꯍꯥꯏꯔꯒꯗꯤ ꯌꯥꯡꯀꯣꯛꯀꯨꯝꯕ ꯈꯔ ꯃꯥꯡꯕ ꯉꯝꯗ꯭ꯔꯤ꯫ ꯊꯨꯝꯃꯣꯛ ꯐꯥꯎ ꯐꯅꯌꯥꯝ ꯃꯥꯡꯁꯤꯜꯂꯛꯑꯦ꯫ ꯃꯥꯡꯉꯦ꯫ ꯊꯨꯝꯃꯣꯛ ꯁꯤꯖꯤꯟꯅꯗ꯭ꯔꯦ ꯍꯥꯏꯕ ꯌꯥꯔꯦꯗ, ꯏꯌꯥꯝꯕ꯫ ꯑꯗꯨꯝ ꯇꯁꯦꯡꯅ ꯑꯗꯨꯝ ꯈꯤꯇꯪ, ꯀꯩ ꯍꯥꯏꯅꯤ, ꯏꯝꯐꯥꯜꯗꯩ ꯈꯤꯇꯪ ꯍꯥꯏꯗꯣꯛꯈꯤꯕ ꯃꯐꯝꯗꯩ ꯈꯔ ꯈꯔ ꯁꯤꯖꯤꯟꯅꯔꯝꯒꯗ꯭ꯔꯥ? ꯏꯝꯐꯥꯜꯗꯗꯤ ꯊꯨꯝꯃꯣꯛꯀꯁꯦ ꯁꯤꯖꯤꯟꯅꯕ ꯑꯗꯨꯝ ꯎꯗ꯭ꯔꯦ꯫ ꯍꯧꯖꯤꯛꯁꯦ ꯑꯌꯥꯝꯕꯅ ꯄ꯭ꯂꯥꯁꯇꯤꯛꯅ ꯂꯣꯏ ꯃꯍꯨꯠ ꯁꯤꯟꯈ꯭ꯔꯦꯕ꯫ ꯍꯣꯏ꯫ ꯁ꯭ꯇꯤꯜꯒ ꯄ꯭ꯂꯥꯁꯇꯤꯛꯀꯅ ꯂꯣꯏ ꯃꯍꯨꯠ ꯁꯤꯟꯈ꯭ꯔꯦ꯫ ꯃꯥꯅꯦ, ꯃꯥꯅꯦ꯫ ꯑꯩꯈꯣꯏꯒꯤ ꯑꯗꯨꯗ ꯄ꯭ꯂꯥꯁꯇꯤꯛꯀꯤ ꯀꯩꯅꯣꯁꯤ ꯀꯌꯥ ꯁꯤꯖꯤꯟꯅꯗꯦ꯫ ꯂꯧꯒꯤ ꯑꯣꯏꯔꯦ, ꯑꯃꯒꯤ ꯑꯣꯏꯔꯦ, ꯎꯁꯣꯞ ꯑꯃ ꯊꯣꯛꯂꯛꯄ ꯀꯥꯟꯗ ꯑꯗꯨꯝ ꯑꯩꯈꯣꯏ ꯍꯥꯏꯔꯤꯕ ꯊꯨꯝꯃꯣꯛꯁꯤꯡꯁꯤ ꯄꯨꯊꯣꯛꯑꯀꯥꯟꯗ ꯑꯗꯨꯝ ꯌꯣꯛꯈꯠꯃꯤꯟꯅꯕ ꯑꯃ ꯆꯪꯒꯗꯣꯏꯅꯦꯕ꯫ ꯑꯗꯨꯅ ꯏꯔꯝꯗꯝꯒꯤ ꯄꯣꯠꯊꯣꯛꯁꯦ ꯌꯥꯝ ꯀꯥꯎꯅꯔꯦ ꯍꯧꯖꯤꯛꯇꯤ ꯍꯥꯏꯅꯁꯨ ꯃꯌꯥꯝꯅ ꯀꯃꯦꯟ ꯏꯔꯦ꯫ ꯑꯆꯨꯝꯕꯃꯛꯅꯦ, ꯄꯨꯝꯅꯃꯛ ꯀꯥꯎꯈ꯭ꯔꯦꯀꯣ꯫ ꯌꯥꯡꯀꯣꯛꯀꯗꯤ ꯁꯥꯕꯤꯕ꯭ꯔꯥ ꯍꯥꯏꯅ ꯍꯪꯉꯛꯑꯦ꯫ ꯌꯥꯡꯀꯣꯛ ꯃꯆꯥ ꯑꯆꯧꯕ꯫ ꯌꯥꯡꯀꯣꯛꯃꯛꯇꯤ ꯑꯩ ꯍꯧꯖꯤꯛꯃꯛꯇꯤ ꯁꯥꯗ꯭ꯔꯤ꯫ ꯌꯥꯡꯀꯣꯛ ꯁꯥꯕꯁꯤ ꯃꯆꯥ ꯑꯣꯏꯔꯒꯁꯨ ꯃꯥꯗꯤ ꯈꯨꯠꯁꯨ ꯈꯔ ꯆꯪꯉꯦ, ꯃꯌꯦꯛ ꯌꯥꯝ ꯆꯪꯉꯦ꯫ ꯑꯗꯨꯅ ꯃꯗꯨꯃꯗꯤ ꯑꯩ ꯄꯥꯏꯕ ꯉꯝꯖꯗꯦ꯫ ꯉꯝꯖꯗꯦ꯫ ꯃꯌꯥꯝ ꯈꯝꯕ ꯊꯣꯏꯕꯤꯒꯤꯁꯦ ꯑꯃꯨꯛꯀ ꯍꯪꯕꯤꯔꯛꯏ꯫ ꯈꯝꯕ ꯊꯣꯏꯕꯤꯒꯤꯁꯦ ꯃꯌꯥꯝ ꯂꯨꯄꯥ 700, 800꯫ 800ꯁꯦ ꯑꯩꯅ 700, 800 ꯍꯥꯏꯔꯤꯁꯤ ꯑꯩ ꯌꯨꯝꯗ ꯂꯥꯛꯑꯒꯗꯤ ꯑꯩ ꯇꯁꯦꯡꯅ ꯍꯥꯏꯖꯔꯒꯦ꯫ ꯑꯩꯒꯤ ꯌꯨꯝꯗ ꯍꯦꯛ ꯂꯥꯛꯄ ꯁꯤꯡꯖꯃꯩ 360ꯒꯤ ꯇꯁꯦꯡꯅ ꯍꯥꯏꯕꯤꯔꯣ, ꯀꯣꯜ ꯇꯧꯔꯀꯥꯟꯗ ꯍꯥꯏꯕꯤꯔꯣ꯫ ꯑꯗꯨꯗꯗꯤ ꯍꯥꯏꯔꯤꯕ ꯀꯩꯅꯣꯗꯨꯃ ꯑꯩ ꯇꯥꯔꯛꯀꯗꯣꯏꯅꯤ꯫ ꯇꯥꯔꯛꯀꯗꯣꯏꯅꯤ, ꯅꯪ ꯍꯧꯖꯤꯛꯀꯤ ꯑꯣꯏꯅ 800꯫ ꯍꯣꯏ, 800, 700, 800꯫ ꯑꯗꯨꯃꯥꯏꯅ ꯊꯝꯖꯔꯒꯦ꯫ ꯇꯥꯔꯛꯀꯗꯣꯏꯅꯤ, ꯁꯤꯗꯪ ꯈꯪꯕꯤꯔꯣ꯫ ꯇꯥꯔꯛꯀꯗꯣꯏꯅꯤ, ꯁꯤꯗꯪ ꯈꯪꯕꯤꯔꯣ꯫ ꯌꯥꯝ ꯅꯨꯡꯉꯥꯏ, ꯏꯌꯥꯝꯕꯅꯁꯨ ꯉꯁꯤ ꯂꯩꯔꯤꯕ, ꯁꯤꯃ ꯑꯝꯇꯪ ꯎꯠꯍꯧꯁꯤꯗꯅ, ꯏꯌꯥꯝꯕ꯫ ꯆꯀꯥ ꯑꯣꯟꯕ ꯌꯥꯕ꯭ꯔꯣ? ꯏꯟꯕ ꯌꯥꯕꯅꯤ꯫ ꯊꯧꯕ ꯌꯥꯔꯦ꯫ ꯑꯗꯣ ꯏꯌꯥꯝꯕ ꯌꯥꯝ ꯄꯥꯝꯕ ꯑꯃ ꯃꯥꯒꯤ ꯂꯩ꯫ ꯑꯦꯛꯁꯄꯤꯔꯤꯌꯦꯟꯁꯁꯨ ꯌꯥꯎꯔꯤꯅꯤꯀꯣ꯫ ꯏꯌꯥꯝꯕ, ꯌꯥꯝ ꯄꯥꯝꯕ ꯑꯃ ꯂꯩ, ꯊꯥꯏꯅꯒꯤꯅꯦ꯫ ꯑꯩꯈꯣꯏꯒꯤ, ꯏꯌꯥꯝꯕ, ꯁꯤꯒꯤ ꯄ꯭ꯔꯣꯇꯣꯇꯥꯏꯞꯁꯤꯕꯨꯗꯤ ꯑꯣꯏꯕꯅꯦ꯫ ꯑꯩꯈꯣꯏꯒꯤ ꯀꯩꯅꯣ, ꯁꯦꯝ ꯍꯥꯄꯛꯄꯒꯤ ꯕꯒꯥꯁꯇꯣ꯫ ꯑꯗꯨꯅ ꯁꯦꯝꯕ ꯊꯥꯏꯅꯒꯤ ꯖꯤꯞ ꯑꯔꯤꯕ ꯑꯃ ꯂꯩꯗꯥꯏꯅꯦ? ꯑꯗꯨꯗꯣ ꯍꯧꯖꯤꯛ ꯃꯥꯡꯈ꯭ꯔꯦꯀꯣ? ꯃꯥꯡꯈ꯭ꯔꯦ, ꯃꯥꯡꯈ꯭ꯔꯦ꯫ ꯑꯗꯨ ꯑꯝꯇ ꯁꯥꯔ, ꯁꯦꯝ ꯍꯥꯄꯛꯄ ꯕꯣꯛꯁꯇꯨꯅ ꯑꯗꯨꯝ ꯁꯦꯝꯕꯗꯣ ꯑꯃꯈꯛꯇꯪ ꯁꯦꯝꯕꯤꯌꯨꯗꯅ꯫ ꯌꯥꯏ, ꯌꯥꯏ꯫ ꯁꯦꯝ ꯇꯤꯄꯤꯀꯦꯜ ꯑꯣꯏꯕ ꯆꯞ ꯆꯥꯕꯗꯣ꯫ ꯌꯥꯏ, ꯌꯥꯏ꯫ ꯑꯩꯅ ꯄꯤꯛꯇ꯭ꯔꯨ ꯄꯤꯛꯏꯉꯩ ꯁꯥꯟꯅꯖꯔꯛꯄꯅꯦꯕ꯫ ꯑꯗꯨꯒꯤ ꯄꯣꯠꯁꯦ ꯍꯦꯛ ꯊꯥꯒꯠꯄꯗ ꯏꯌꯥꯝꯕ ꯂꯩꯒꯦ ꯍꯥꯏꯕ ꯃꯤ ꯌꯥꯝ ꯂꯩꯅꯤ ꯍꯥꯏꯕ꯫ ꯌꯥꯏ, ꯌꯥꯏ, ꯑꯩ ꯀꯩꯅꯣꯅꯦꯕ, ꯁꯦꯝꯖꯔꯛꯀꯦ꯫ ꯌꯨꯄꯤ ꯏꯆꯝ ꯆꯝꯕ ꯇꯛ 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 ꯌꯩꯁꯜꯂꯛꯄꯒ ꯃꯥꯅꯦ, ꯃꯥꯅꯦ, ꯁꯥꯕ ꯌꯥꯝ ꯄꯣꯠꯅꯤꯗꯅ꯫ ꯆꯝꯅ, ꯌꯥꯝ ꯆꯝꯕ ꯄꯣꯠꯅꯦꯕ꯫ ꯁꯤꯗ ꯆꯪꯉꯤꯕ ꯈꯨꯠ ꯁꯨꯃꯥꯏꯅꯒ ꯆꯪꯕ ꯅꯠꯇꯦ ꯃꯇꯝꯗꯨꯒꯤ ꯑꯣꯏꯅ꯫ ꯑꯩꯈꯣꯏꯁꯨ ꯑꯗꯣ ꯑꯃꯈꯛꯇꯪ ꯁꯥꯕꯤꯌꯣ ꯏꯌꯥꯝꯕ꯫ ꯌꯥꯏ, ꯌꯥꯏ, ꯑꯩꯗꯤ ꯑꯗꯨ ꯄꯤꯛꯏꯉꯩ ꯑꯩꯈꯣꯏꯗꯤ ꯇꯁꯦꯡꯅ ꯍꯧꯖꯤꯛꯀꯤ ꯃꯇꯝꯒꯤ ꯁꯥꯟꯅꯄꯣꯠꯁꯤꯡꯁꯤ ꯁꯥꯟꯅꯔꯛꯇꯦ꯫ ꯑꯗꯨꯒꯤ ꯁꯦꯝ ꯍꯥꯄꯛꯄ ꯎꯄꯨ ꯕꯣꯛꯁꯇꯨꯅ ꯁꯥꯔꯛꯄ ꯊꯧꯔꯤ ꯒ꯭ꯔꯣ ꯆꯤꯡꯉ ꯄꯪꯍꯥꯗ ꯍꯔꯥꯎꯔꯛꯑꯦꯕ ꯑꯩꯈꯣꯏ ꯄꯤꯛꯏꯉꯩ ꯃꯇꯝꯗ꯫ ꯑꯗꯒꯤ ꯀꯥꯡꯈꯣꯡ ꯑꯃ ꯄꯥꯜꯂꯒ ꯃꯊꯛꯇ ꯐꯦꯜ ꯑꯃ ꯌꯥꯎꯔꯀꯥꯟꯗ ꯏꯟꯕꯗ ꯃꯊꯟꯇ ꯎꯪꯖꯕ ꯑꯉꯥꯡ ꯑꯣꯏꯔꯤꯉꯩꯗ ꯌꯥꯝ ꯊꯣꯛꯑꯝꯕꯅꯦ꯫ ꯍꯣꯏ, ꯍꯣꯏ, ꯍꯣꯏ꯫ ꯍꯧꯖꯤꯛ ꯑꯗꯣ ꯑꯩꯗꯤ ꯑꯗꯨꯗꯤ ꯀꯌꯥꯕꯨ ꯁꯥꯟꯅꯔꯛꯇꯦ, ꯍꯧꯖꯤꯛꯀꯤ ꯖꯤꯞ ꯃꯥꯟꯕ꯫ ꯖꯤꯞ꯫ ꯌꯥꯝ ꯅꯨꯡꯉꯥꯏ ꯏꯌꯥꯝꯕꯅꯁꯨ ꯉꯁꯤ ꯃꯌꯥꯝꯁꯤꯗ ꯂꯩꯔꯤꯕ ꯑꯥꯏꯇꯦꯝꯁꯤꯡꯁꯤꯅꯤꯀꯣ꯫ ꯃꯌꯥꯝꯗꯤ ꯂꯩꯔꯦ꯫ ꯁꯤ ꯑꯅꯤꯁꯤꯝꯇꯪ꯫ ꯃꯌꯥꯝꯗꯤ ꯂꯩꯔꯦ꯫ ꯁꯤꯗ ꯌꯦꯡꯕꯤꯌꯨ꯫ ꯁꯤꯁꯨ ꯈꯨꯠꯅ ꯆꯪꯅ ꯁꯥꯕ ꯄꯣꯠꯅꯤ꯫ ꯑꯗꯣ ꯌꯦꯡꯕꯤꯔꯤꯕ ꯃꯌꯥꯝ, ꯁꯤꯁꯤ ꯑꯩꯈꯣꯏ ꯋꯥ ꯉꯥꯛꯇꯅꯤꯀꯣ, ꯋꯥꯗ ꯍꯛꯄꯅꯤꯀꯣ꯫ ꯈꯨꯠꯅ ꯈꯨꯠꯅ ꯅꯞꯄ ꯅꯠꯇꯦ, ꯑꯩꯈꯣꯏ ꯋꯥꯗ ꯗꯥꯏꯔꯦꯛ ꯃꯇꯨꯝ ꯇꯥꯕ, ꯁꯤꯗ ꯆꯥꯎꯔꯤꯕ ꯆꯥꯡꯁꯤꯗ ꯆꯥꯎꯔꯝꯕ ꯑꯩꯈꯣꯏꯒꯤ ꯋꯥ ꯃꯇꯨꯝ ꯇꯥꯕ ꯑꯃꯗꯒꯤ ꯍꯛꯑꯒ ꯍꯛꯑꯒ ꯁꯦꯝꯃꯛꯄꯅꯤ ꯁꯤꯁꯤꯃ꯫ ꯁꯨꯃꯥꯏꯅ ꯀꯣ꯫ ꯑꯗꯒꯤ ꯁꯤꯁꯨ ꯋꯥꯅꯤ꯫ ꯌꯥꯝ ꯐꯖꯔꯦ꯫ ꯑꯗꯣ ꯃꯌꯥꯝ ꯈꯨꯠꯁꯥ꯫ ꯀꯤꯆꯦꯟ꯫ ꯈꯨꯠꯁꯥ, ꯆꯨꯝꯃꯦ, ꯀꯤꯆꯦꯟ ꯑꯝꯇ ꯎꯠꯄꯤꯔꯛꯑꯣ꯫ ꯀꯤꯆꯦꯟ ꯁꯤ ꯃꯈꯜ ꯑꯍꯨꯝ, ꯍꯥꯏꯗꯤ ꯗꯤꯖꯥꯏꯟꯗꯤ ꯃꯥꯟꯅꯔꯦꯀꯣ꯫ ꯑꯗꯨꯒ ꯁꯤꯗꯒꯤ ꯍꯥꯟꯅ ꯑꯗꯨꯝ ꯍꯥꯏꯔꯛꯑꯒꯦꯀꯣ꯫ ꯁꯤ ꯀꯤꯆꯦꯟꯁꯤꯒꯤ, ꯃꯥꯁꯦ ꯑꯍꯨꯝ ꯊꯣꯛꯅ ꯃꯉꯣꯟꯗ ꯀꯩꯅꯣꯁꯤ ꯊꯥꯗꯕ ꯍꯥꯏꯇꯥꯔꯦꯀꯣ꯫ ꯑꯍꯥꯟꯕ ꯃꯄꯥꯟ ꯊꯪꯕꯁꯤꯗꯩꯗ ꯎ ꯑꯣꯏꯔꯦ, ꯑꯅꯤꯁꯨꯕ ꯈꯔ ꯃꯨꯅ ꯎꯔꯤꯁꯤ ꯁꯤꯁꯤꯃ ꯑꯗꯨꯝ ꯋꯥꯅꯤꯀꯣ꯫ ꯑꯁꯤꯒꯤ ꯃꯅꯨꯡꯗ ꯑꯃꯨꯛ ꯂꯩꯔꯤꯁꯤ ꯎꯅꯤ꯫ ꯈꯨꯠ ꯌꯥꯝ ꯆꯪꯅ ꯁꯦꯝꯃꯤꯅꯦ ꯇꯧꯔꯤꯁꯦ꯫ ꯄꯤꯛꯈ꯭ꯔꯕ ꯃꯆꯥꯁꯦ ꯃꯇꯝ ꯑꯔꯣꯏꯕꯤꯗ ꯊꯥꯗꯔꯤꯁꯦ ꯑꯌꯥꯝꯕꯅ꯫ ꯀꯅꯥꯒꯨꯝꯕ ꯈꯔꯅꯗꯤ ꯁꯤ ꯃꯃꯜ ꯂꯩꯇꯅ ꯂꯧꯗꯣꯔꯤꯕꯅꯦꯕ, ꯁꯤꯕꯨꯅ ꯍꯥꯏꯗꯣꯔꯤꯕꯅꯦꯕ꯫ ꯁꯤ ꯂꯩꯁꯦ꯫ ꯌꯥꯝ ꯐꯖꯔꯦ꯫ ꯑꯗꯒꯤ ꯁꯤꯒꯤ ꯗꯤꯖꯥꯏꯟ ꯑꯃꯒ ꯂꯩꯒꯅꯤ꯫ ꯁꯤꯅ ꯑꯃꯨꯛ ꯀꯩꯅꯣꯁꯤꯗꯒꯤ ꯇꯣꯡꯊꯣꯛꯅ ꯎ ꯂꯩꯒꯅꯤꯀꯣ꯫ ꯄ꯭ꯂꯦꯟ ꯑꯣꯏꯗꯦꯕ꯫ ꯍꯣꯏ꯫ ꯑꯣ, ꯈꯔ 3Dꯒꯤ, 3D ꯃꯑꯣꯡꯗ ꯃꯊꯛꯇ ꯇꯣꯡꯈꯠꯂꯛꯏꯁꯦ꯫ ꯇꯣꯡꯈꯠꯂꯛꯏꯅꯦꯕ꯫ ꯁꯣꯝꯒꯤ ꯅꯥꯀꯟꯁꯤꯗ ꯎꯒꯤ ꯃꯁꯥꯒꯤ ꯃꯆꯨꯁꯤꯗ ꯁꯨꯝ ꯁꯤꯗꯩꯗ ꯎꯕ ꯐꯪꯒꯅꯤ, ꯑꯗꯨꯒ ꯁꯣꯝ ꯅꯥꯀꯟꯁꯤꯗꯅ ꯑꯃꯨꯛ ꯑꯩꯈꯣꯏꯒꯤ ꯋꯥꯒꯤ ꯁꯔꯨꯛꯅ ꯑꯃꯨꯛ ꯑꯣꯏꯔꯦ, ꯑꯃꯨꯕꯒꯤ ꯁꯤ ꯑꯣꯏꯁꯦ꯫ ꯑꯅꯤꯁꯤ ꯃꯥꯟꯅꯗꯕ ꯍꯥꯏꯇꯥꯔꯦ, ꯑꯣꯀꯦ꯫ ꯗꯤꯖꯥꯏꯟꯁꯦ꯫ ꯌꯥꯝ ꯆꯪꯅ, ꯈꯨꯠ ꯌꯥꯝ ꯆꯪꯅ ꯁꯦꯝꯃꯦ, ꯌꯥꯝ ꯐꯖꯩ꯫ ꯑꯗꯨ ꯏꯁꯥꯒꯤ ꯃꯤꯡ ꯊꯥꯔꯒ ꯁꯦꯝꯕ ꯌꯥꯏ꯫ ꯑꯣ꯫ ꯑꯦꯅꯤ ꯃꯤꯡ ꯊꯥꯕꯤꯌꯨ ꯍꯥꯏꯔꯒꯁꯨꯀꯣ꯫ ꯃꯌꯥꯝꯁꯤ ꯇꯁꯦꯡꯅ ꯑꯩꯈꯣꯏꯅ ꯉꯁꯤ ꯎꯠꯆꯔꯤꯕ ꯈꯔꯁꯦ ꯏꯌꯥꯝꯕꯅ ꯁꯨꯝ ꯌꯨꯝꯗ ꯇꯦꯛ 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 ꯂꯩꯕ ꯃꯇꯝꯗ, ꯃꯌꯥꯝꯒꯤꯁꯨ ꯁꯔꯚꯤꯁꯅꯤ, ꯑꯗꯨ ꯏꯔꯝꯗꯝꯒꯤ ꯄꯣꯠꯊꯣꯛꯅꯁꯨ ꯁꯦꯝꯕ, ꯈꯨꯠꯁꯥ, ꯏꯌꯥꯝꯕꯁꯨ ꯈꯨꯠꯁꯥ ꯂꯦꯡꯕ ꯈꯣꯠꯄꯁꯦ ꯌꯥꯝ ꯄꯥꯝꯖꯕꯒꯤ ꯃꯌꯥꯝꯒꯤ ꯊꯕꯛ ꯇꯧꯔꯒ ꯁꯨꯃꯥꯏꯅ ꯈꯔ ꯈꯔꯗ ꯑꯣꯏꯁꯨ ꯁꯦꯜꯁꯦ ꯂꯥꯛꯂꯒ ꯌꯨꯝꯗꯁꯨ ꯄꯨꯕꯗꯁꯨ ꯃꯇꯦꯡ ꯈꯔꯗ ꯑꯣꯏꯁꯨ ꯑꯣꯏꯕꯒꯤꯗꯃꯛ ꯃꯌꯥꯝ ꯁꯦꯝꯕ ꯁꯥꯔꯒ ꯃꯌꯥꯝꯒꯤꯗꯃꯛꯇ ꯁꯔꯚꯤꯁꯅꯤ ꯍꯥꯏꯅ ꯀꯟꯅ ꯍꯣꯠꯅꯖꯔꯤꯕꯅꯤꯀꯣ꯫ ꯁꯤꯗꯩꯁꯤꯗ ꯑꯩꯈꯣꯏꯒꯤ ꯀꯦꯟꯗꯜꯒꯤ ꯁ꯭ꯇꯦꯟ ꯑꯃꯁꯨ ꯌꯥꯎꯋꯦ꯫ ꯁꯤꯁꯨ ꯀꯦꯟꯗꯜ ꯁ꯭ꯇꯦꯟꯁꯤꯁꯨ ꯑꯗꯨꯝ ꯀꯌꯥ ꯄꯤ ꯏꯌꯥꯝꯕꯁꯦ? ꯑꯗꯨꯝ ꯂꯨꯄꯥ 100ꯃꯨꯛꯇ ꯑꯗꯨꯝ ꯌꯣꯜꯂꯦ꯫ ꯂꯨꯄꯥ 100 ꯌꯥꯝ ꯆꯝꯕ ꯄꯣꯠꯅꯤꯀꯣ꯫ ꯑꯗꯣ ꯀꯦꯟꯗꯜ ꯁ꯭ꯇꯦꯟꯁꯤ ꯃꯁꯥ ꯅꯥꯟꯅ ꯌꯨꯝꯗ ꯊꯥꯟꯕꯤꯒꯦ ꯍꯥꯏꯔꯒꯁꯨ ꯌꯥꯝꯅ ꯏꯀꯣ ꯐ꯭ꯔꯦꯟꯂꯤ ꯑꯣꯏꯕ ꯃꯑꯣꯡꯗ ꯁꯥꯕꯤꯕꯅꯤ꯫ ꯁꯤꯒꯨꯝꯕ ꯑꯥꯏꯇꯦꯝ ꯃꯌꯥꯝꯁꯤꯅ ꯌꯣꯝꯃꯒꯅꯤ ꯏꯌꯥꯝꯕꯅ ꯀꯟꯅ ꯑꯩꯈꯣꯏ ꯍꯣꯠꯅꯖꯔꯤꯕꯁꯦ꯫ ꯏꯌꯥꯝꯕꯁꯤꯅ ꯍꯣꯠꯅꯖꯔꯤꯕ ꯃꯌꯥꯝꯁꯤꯒꯤ ꯃꯔꯛꯇ ꯁꯤꯡꯖꯃꯩ 360ꯒꯤ ꯂꯣꯒꯣ ꯑꯝꯇꯁꯨ ꯍꯛꯑꯒ ꯈꯨꯗꯣꯜ ꯇꯝꯒꯦ ꯍꯥꯏꯅ ꯈꯜꯂꯛꯄ ꯃꯤꯀꯨꯞꯇꯨꯗ, ꯉꯁꯤꯁꯦ ꯈꯨꯗꯣꯜꯁꯦ ꯄꯤꯒꯦ ꯍꯥꯏꯕꯒꯤ ꯃꯤꯀꯨꯞꯅꯤꯀꯣ꯫ ꯉꯁꯤ ꯑꯩꯈꯣꯏꯗ ꯂꯥꯛꯄꯤꯕꯗꯒꯤ, ꯇꯥꯟꯖꯥ ꯆꯥꯕꯗꯒꯤ ꯉꯁꯤ ꯃꯌꯥꯝꯗ ꯑꯩꯈꯣꯏ ꯁꯤꯡꯖꯃꯩ 360ꯒꯤ ꯂꯣꯒꯣ ꯄꯤꯕ ꯅꯨꯃꯤꯠꯁꯤꯗ ꯃꯌꯥꯝꯗꯁꯨ ꯏꯌꯥꯝꯕꯒꯤ ꯌꯥꯝ ꯃꯇꯝ ꯆꯪꯅ ꯁꯦꯝꯖꯕ ꯑꯥꯏꯇꯦꯝꯁꯤꯡꯁꯤ ꯃꯌꯥꯝꯗ ꯈꯤꯇꯪꯗ ꯑꯣꯏꯔꯁꯨ ꯎꯍꯟꯖꯔꯒ ꯏꯌꯥꯝꯕꯕꯨꯁꯨ ꯄ꯭ꯔꯣꯃꯣꯠ ꯇꯧꯕ, ꯑꯗꯨꯒ ꯑꯣꯏꯅꯥꯝ ꯕꯣꯕꯣ ꯀꯧꯕ ꯃꯤꯑꯣꯏ ꯑꯃ ꯑꯩꯈꯣꯏ ꯊꯤꯅꯨꯡꯒꯩꯗ ꯂꯩꯗꯨꯅ ꯁꯤꯡꯖꯃꯩ 360ꯒꯤ ꯇꯤꯝ ꯃꯦꯝꯕꯔ ꯑꯃ ꯑꯣꯏꯅ ꯃꯌꯥꯝꯒꯤ ꯁꯦꯕꯥ ꯇꯧꯃꯤꯟꯅꯔꯤ, ꯃꯌꯥꯝꯒꯤ ꯊꯧꯒꯜ ꯐꯪꯃꯤꯟꯅꯔꯤ ꯍꯥꯏꯕꯒꯤ ꯃꯦꯁꯦꯖ ꯑꯃ ꯄꯤꯅꯅꯕꯒꯤꯗꯃꯛ, ꯂꯣꯏꯅꯅ ꯑꯗꯣꯝꯒꯤ ꯋꯥꯈꯜꯂꯣꯟꯗ ꯑꯦꯅꯤ ꯀꯔꯤ ꯑꯥꯏꯗꯤꯌꯥ ꯂꯥꯛꯄꯒꯦ ꯍꯥꯏꯕꯗꯨ, ꯑꯥꯏꯗꯤꯌꯥꯗꯨ ꯊꯕꯛꯇ ꯑꯣꯟꯊꯣꯛꯅꯅꯕꯒꯤꯗꯃꯛꯇ ꯃꯤꯑꯣꯏ ꯃꯇꯤꯛ ꯆꯥꯕ ꯃꯤꯑꯣꯏ ꯑꯃ ꯂꯩ ꯍꯥꯏꯕꯁꯦ ꯃꯌꯥꯝ ꯃꯥꯡꯗ ꯁꯛ ꯇꯥꯛꯆꯗꯨꯅ ꯃꯌꯥꯝꯒ ꯄꯨꯟꯅ ꯊꯕꯛ ꯇꯧꯃꯤꯟꯅꯕ, ꯏꯌꯥꯝꯕꯁꯨ ꯍꯤꯡꯕ, ꯑꯗꯣꯝꯒꯤ ꯑꯄꯥꯝꯕꯁꯨ ꯊꯨꯡꯕ ꯍꯥꯏꯕꯒꯤ ꯋꯥꯈꯜꯂꯣꯟꯗ ꯃꯌꯥꯝꯗ ꯉꯁꯤꯒꯤ ꯈꯨꯠꯁꯥ ꯍꯩꯕꯒꯤ ꯂꯝꯗ ꯑꯩꯈꯣꯏ ꯈꯣꯡ ꯊꯥꯗꯨꯅ ꯑꯩꯈꯣꯏ ꯍꯧꯔꯛꯂꯤꯕ ꯅꯍꯥꯁꯤꯡꯗ ꯈꯨꯠꯁꯥ ꯍꯩꯕꯅ ꯃꯔꯝ ꯑꯣꯏꯔꯒ ꯁꯤ ꯐꯥꯎꯕꯗ ꯁꯦꯝꯕ ꯌꯥꯏ ꯍꯥꯏꯅ ꯃꯦꯁꯦꯖ ꯑꯆꯧꯕ ꯑꯃ ꯄꯤꯕꯤꯔꯤꯕ ꯏꯌꯥꯝꯕ ꯕꯣꯕꯣꯅ ꯉꯥꯏꯍꯥꯛ ꯃꯌꯥꯝꯒꯤꯗꯃꯛꯇ ꯃꯇꯝ ꯀꯥꯏꯊꯣꯛꯄꯤꯔꯒ ꯂꯥꯏꯚ ꯑꯁꯤ ꯊꯥꯅꯕ ꯍꯣꯠꯅꯕ ꯃꯇꯝꯗ ꯑꯌꯥꯕ ꯄꯤꯕꯤꯗꯨꯅ ꯉꯁꯤ ꯂꯥꯏꯚ ꯑꯁꯤ ꯊꯥꯖꯔꯛꯄꯅꯤ꯫ ꯃꯌꯥꯝꯅ ꯁꯤꯗ ꯎꯠꯂꯤꯕ ꯑꯥꯏꯇꯦꯝꯁꯤꯡꯁꯤ ꯑꯦꯅꯤ ꯑꯄꯥꯝꯕ ꯂꯩꯕꯤꯕ ꯃꯇꯝꯗ ꯁꯤꯡꯖꯃꯩ 360ꯅ ꯉꯁꯤ ꯍꯥꯞꯆꯔꯤꯕ, ꯀꯦꯞꯁꯟꯗ ꯍꯥꯞꯆꯔꯤꯕ ꯃꯣꯕꯥꯏꯜ ꯅꯝꯕꯔ ꯑꯁꯤꯗ ꯀꯟꯇꯦꯛ ꯇꯧꯕꯤꯔꯛꯂꯒ ꯑꯗꯣꯝꯅ ꯑꯄꯥꯝꯕ ꯄ꯭ꯔꯗꯛ ꯑꯗꯣ ꯁ꯭ꯀ꯭ꯔꯤꯟꯁꯣꯠ ꯂꯧꯕꯤꯔꯒ, ꯏꯌꯥꯝꯕꯒꯤ ꯅꯝꯕꯔꯗꯨ ꯋꯥꯆꯦꯞꯁꯨ ꯍꯥꯡꯕꯅꯤ, ꯋꯥꯆꯦꯞꯁꯨ ꯁ꯭ꯀ꯭ꯔꯤꯟꯁꯣꯠ ꯂꯧꯕꯤꯔꯒ ꯊꯨꯅ ꯌꯥꯡꯅ ꯑꯣꯔꯗꯔ ꯀꯟꯐꯥꯔꯝ ꯇꯧꯕꯤꯔꯒ ꯊꯨꯅ ꯌꯥꯡꯅ ꯂꯧꯁꯤꯟꯅꯕ ꯍꯣꯠꯅꯕꯤꯌꯨ ꯍꯥꯏꯕ ꯋꯥꯐꯝꯁꯦ ꯃꯌꯥꯝꯒꯤ ꯃꯐꯝꯗ ꯊꯝꯖꯒꯦ꯫ ꯏꯌꯥꯝꯕ, ꯂꯣꯏꯁꯤꯜꯂꯛꯄꯗ ꯑꯔꯣꯏꯕ ꯉꯁꯤꯒꯤ ꯄ꯭ꯔꯣꯒ꯭ꯔꯥꯝ ꯑꯁꯤꯒꯤ ꯃꯔꯤ ꯂꯩꯅꯕꯗ ꯍꯥꯏꯇꯥꯔꯦ, ꯑꯔꯣꯏꯕ ꯃꯦꯁꯦꯖ ꯑꯝꯇꯪ ꯊꯝꯕꯤꯌꯨ, ꯑꯗꯨꯒ ꯌꯨꯇ꯭ꯌꯨꯕ ꯆꯦꯅꯦꯜꯗꯨꯒ ꯑꯃꯨꯛꯀ ꯄꯟꯕꯤꯔꯝꯃꯨ꯫ ꯍꯣꯏ, ꯌꯦꯡꯕꯤꯔꯤꯕ ꯃꯌꯥꯝ, ꯑꯩ ꯑꯣꯏꯅꯥꯝ ꯕꯣꯕꯣ ꯃꯩꯇꯩ, ꯊꯤꯅꯨꯡꯒꯩ ꯃꯈꯥ ꯂꯩꯀꯥꯏ ꯋꯥꯔꯗ ꯅꯝꯕꯔ 8ꯇꯒꯤꯅꯤ꯫ ꯑꯗꯨꯒ ꯑꯩꯅ ꯃꯌꯥꯝꯗ ꯄꯤꯅꯤꯡꯕ ꯃꯦꯁꯦꯖꯁꯤ, ꯑꯩꯈꯣꯏ ꯐ꯭ꯔꯤꯗ ꯃꯇꯝꯁꯦ ꯄꯨꯡꯃꯥꯡꯗ ꯃꯥꯡꯉꯒ ꯂꯩꯕ꯫ ꯍꯧꯖꯤꯛ ꯅꯥꯀꯜ ꯑꯃꯔꯣꯝꯗꯅ ꯌꯦꯡꯉꯣ, ꯅꯥꯀꯜ ꯑꯅꯤꯒꯤ ꯌꯥꯝꯅ ꯆꯥꯎꯕ ꯏꯔꯥꯡ ꯑꯃ ꯍꯧꯖꯤꯛ ꯊꯦꯡꯅꯗꯨꯅ ꯂꯩ꯫ ꯑꯁꯤꯒꯤ ꯃꯔꯛꯇ ꯏꯔꯥꯡꯗꯨꯗ ꯌꯥꯎꯕꯁꯨ ꯅꯠꯇꯕ, ꯍꯥꯏꯕꯗꯤ ꯏꯔꯥꯡ ꯍꯧꯕꯗ ꯅꯠꯇꯕ, ꯇꯧꯔꯤꯕꯁꯤꯗ ꯁꯖꯦꯁꯟ ꯈꯔꯗ ꯑꯣꯏꯔꯁꯨ ꯄꯤꯗꯅ ꯈꯣꯠꯇꯅ, ꯑꯗꯒꯤ ꯏꯁꯤꯡꯃꯛꯇꯪ ꯌꯦꯟꯕ ꯑꯣꯏꯔꯁꯨ, ꯑꯋꯥ ꯑꯅꯥ ꯇꯥꯕꯗ ꯀꯩꯒꯨꯝꯕ ꯑꯝꯇ ꯄꯤꯕꯗ ꯑꯣꯏꯔꯁꯨ, ꯃꯗꯨꯗꯁꯨ ꯌꯥꯎꯕ ꯅꯠꯇꯕ, ꯃꯇꯝꯁꯦ ꯑꯔꯦꯝꯕꯗ ꯉꯥꯎꯁꯤꯟꯅꯔꯒ ꯃꯥꯡꯍꯟꯗꯅ ꯂꯩꯕ ꯃꯌꯥꯝꯁꯦ, ꯃꯁꯤ ꯇꯧꯕꯤꯒꯅꯨ꯫ ꯑꯩꯒꯤ ꯁꯥꯏꯠꯇꯒꯤ ꯑꯩ ꯊꯝꯖꯒꯦ꯫ ꯃꯔꯝꯗꯤ ꯀꯩꯅꯣꯗ, ꯑꯩꯅ ꯁꯨꯕ ꯌꯥꯕ, ꯑꯩꯅ ꯇꯧꯕ ꯌꯥꯕ ꯊꯕꯛ ꯈꯔꯗꯤ ꯏꯁꯥꯅ ꯊꯤꯕꯤꯔꯒ, ꯑꯩꯈꯣꯏꯁꯤ ꯌꯨꯝꯁꯤꯗꯩꯗ ꯑꯩꯒꯤ ꯑꯋꯥꯠꯄ ꯍꯥꯏꯕꯗꯨ ꯈꯤꯇꯪꯈꯛ ꯃꯦꯟꯁꯤꯟꯕꯗ ꯃꯇꯦꯡ ꯄꯥꯡꯕ ꯍꯥꯏꯕꯗꯨ ꯉꯝꯒꯗ꯭ꯔꯥ ꯍꯥꯏꯅ ꯑꯗꯨꯃꯥꯏꯅ ꯈꯜꯂꯤ꯫ ꯃꯇꯝ ꯑꯔꯦꯝꯕꯗ ꯃꯥꯡꯍꯟꯒꯗꯕ, ꯑꯩꯅ ꯐꯣꯟ ꯑꯃ ꯄꯥꯏꯔꯒ ꯒꯦꯝ ꯁꯥꯟꯅꯕ, ꯒꯦꯝ ꯁꯥꯟꯅꯕꯗꯣ ꯄꯩꯁꯥ ꯐꯪꯒꯗꯕ ꯒꯦꯝꯗ ꯁꯥꯟꯅꯕꯤꯔꯣ, ꯀꯥꯏꯗ꯭ꯔꯦ꯫ ꯅꯠꯇꯕꯗ ꯑꯔꯦꯝꯕꯗ ꯃꯇꯝꯁꯤ ꯄꯪꯃꯥꯡꯗ ꯃꯥꯡꯉ ꯂꯩꯗꯧꯕꯒꯤ ꯃꯍꯨꯠꯇꯅꯦ, ꯊꯥꯡ ꯑꯃ ꯄꯥꯏꯕꯤꯔꯣ꯫ ꯑꯩꯅ ꯉꯁꯤ ꯁꯦꯝꯖꯔꯤꯕꯁꯦ ꯊꯥꯡ, ꯈꯨꯖꯤꯟ ꯊꯥꯡ, ꯑꯗꯒꯤ ꯍꯣꯔꯥꯏ, ꯑꯁꯤꯒꯨꯝꯕ ꯈꯔꯁꯤꯅ ꯇꯞꯅ ꯇꯞꯅ ꯍꯧꯔꯛꯄꯗꯒꯤ ꯍꯧꯖꯤꯛ ꯑꯩꯉꯣꯟꯗ ꯃꯦꯆꯤꯟ ꯑꯃꯅꯤ ꯂꯩꯖꯕ ꯉꯝꯃꯦ꯫ ꯑꯁꯨꯃꯥꯏꯅ ꯍꯥꯏꯔꯤꯕ ꯑꯩ ꯏꯁꯥ ꯏꯁꯥꯅ ꯄꯥꯝꯖꯔꯤꯕꯗꯣ ꯑꯁꯤ ꯁꯥꯗ꯭ꯔꯁꯨ ꯌꯥꯏ, ꯀꯅꯥꯒꯨꯝꯕ ꯏꯁꯥꯅ ꯄꯥꯝꯖꯕ ꯁꯤꯟꯐꯝ ꯑꯃꯗꯤ ꯁꯣꯏ ꯂꯩꯔꯝꯒꯅꯦꯕ꯫ ꯍꯥꯏꯔꯤꯕ ꯁꯤꯟꯐꯝꯗꯨꯗ ꯊꯋꯥꯏ ꯍꯛꯆꯥꯡ ꯌꯥꯎꯅ ꯋꯥꯈꯜꯁꯦ ꯊꯥꯗꯔꯒ ꯑꯩ ꯑꯃꯨꯛꯇꯪ ꯁꯤꯗꯤ ꯑꯣꯏꯗꯕ ꯌꯥꯗꯦ ꯍꯥꯏꯕ ꯑꯃꯈꯛ ꯑꯩꯈꯣꯏ ꯊꯝꯕꯤꯌꯨ ꯍꯥꯏꯗꯅ, ꯑꯩ ꯃꯇꯝꯁꯦ ꯃꯥꯡꯍꯟꯕꯤꯗꯅ ꯊꯝꯕꯤꯌꯨ ꯍꯥꯏꯗꯅ ꯑꯩ ꯃꯤꯌꯥꯝꯗ ꯊꯝꯖꯒꯦ꯫ ꯑꯗꯨꯒ ꯑꯔꯣꯏꯕꯗ ꯑꯃꯨꯛꯀ ꯑꯩꯈꯣꯏꯒꯤ ꯉꯁꯤꯒꯤ ꯁꯤꯡꯖꯃꯩ 360ꯅ ꯂꯥꯏꯚ ꯑꯣꯏꯅ ꯎꯠꯄꯤꯔꯤꯕ ꯑꯁꯤꯒꯤ ꯌꯦꯡꯕꯤꯔꯤꯕ ꯄꯨꯝꯅꯃꯛꯁꯨ ꯃꯇꯝ ꯆꯥꯅ ꯃꯐꯝ ꯃꯇꯝ ꯌꯦꯡꯉꯒ ꯑꯩꯈꯣꯏ ꯄꯣꯠ ꯆꯩ ꯑꯣꯔꯗꯔ ꯇꯧꯕꯤꯕ ꯀꯩꯁꯨ ꯀꯥꯏꯗꯦ꯫ ꯇꯧꯕꯇꯕꯨ ꯑꯩꯒꯤ ꯁꯥꯏꯠꯇꯒꯤꯗꯤ ꯑꯣꯔꯗꯔ ꯇꯧꯕꯤꯒꯦ ꯍꯥꯏꯔꯒꯗꯤ ꯈꯔ ꯊꯨꯅ ꯇꯧꯕꯤꯔꯛꯑꯣ, ꯈꯔ ꯊꯨꯅ ꯁꯥꯔꯀꯥꯟꯗ ꯑꯩ ꯊꯝꯖꯒꯦ꯫ ꯍꯌꯦꯡꯒꯤꯗꯃꯛꯇ ꯉꯁꯤꯗ ꯑꯣꯔꯗꯔ ꯇꯧꯔꯀꯥꯟꯗ ꯍꯌꯦꯡ ꯄꯤꯕꯤꯌꯨ ꯍꯥꯏꯕꯒꯨꯝꯕꯁꯤꯗꯤ ꯋꯥꯔꯧꯕꯤꯅꯣ꯫ ꯃꯇꯝ ꯆꯪꯕ ꯄꯣꯠꯅꯤꯅ꯫ ꯃꯇꯝ ꯆꯪꯕ ꯍꯥꯏꯕꯗꯨꯃ ꯂꯩꯕꯅꯤꯅ꯫ ꯑꯁꯤ ꯍꯥꯏꯔꯒ ꯑꯩ ꯂꯣꯏꯁꯤꯟꯖꯒꯦ꯫